ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯍꯟꯗꯛ ꯍꯛꯆꯥꯡ ꯈꯔ ꯉꯝꯗꯕꯗꯒꯤ ꯃꯇꯝ ꯀꯨꯏꯅ ꯋꯥꯔꯤ ꯂꯦꯞꯂꯨꯔꯕꯒꯤ ꯇꯨꯡꯗ ꯍꯧꯖꯤꯛ ꯑꯃꯨꯛ ꯃꯌꯥꯝꯒꯤ ꯃꯐꯝꯗ ꯑꯅꯧꯕ ꯋꯥꯔꯤ ꯑꯃꯃꯨꯛ ꯈꯨꯗꯣꯜ ꯇꯝꯖꯒꯦ ꯍꯥꯏꯗꯨꯅ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯑꯁꯨꯛꯄ ꯂꯝꯕꯤ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯑꯁꯨꯛꯄ ꯂꯝꯕꯤ꯫ ꯃꯇꯝꯗꯣ ꯅꯨꯃꯤꯗꯥꯡꯒꯤ ꯄꯨꯡ 10ꯃꯨꯛ ꯇꯥꯔꯕꯅꯤ꯫ ꯊꯣꯏꯅꯨꯗꯨ ꯂꯥꯇꯦꯟ ꯑꯃ ꯄꯥꯏꯗꯨꯅ ꯍꯣꯕꯦ ꯍꯣꯕꯦ ꯃꯍꯥꯛ ꯄꯔꯞ ꯄꯔꯞ ꯂꯥꯛꯂꯤ꯫ ꯏꯁꯨꯛ ꯁꯨꯛꯄ ꯂꯝꯕꯤ ꯑꯗꯨꯗ ꯃꯍꯥꯛ ꯑꯁꯨꯝ ꯂꯥꯛꯄꯅ ꯍꯧꯖꯤꯛꯇꯤ ꯊꯣꯡꯒꯥꯜ ꯑꯃ ꯌꯧꯁꯤꯜꯂꯛꯂꯤ꯫ ꯃꯁꯥ ꯑꯗꯣ ꯍꯨꯃꯥꯡ ꯑꯅꯞꯄꯤꯁꯨ ꯀꯥꯡꯂꯤ꯫ ꯁꯣꯔ ꯅꯨꯡꯁꯥ ꯐꯨꯏꯅ ꯍꯣꯟꯗꯨꯅ ꯄꯔꯞ ꯄꯔꯞ ꯊꯣꯡꯒꯥꯜ ꯑꯗꯨꯗ ꯆꯪꯁꯤꯜꯂꯛꯂꯤ꯫ ꯑꯁꯨꯝꯅ ꯊꯣꯡꯒꯥꯜ ꯑꯗꯨꯗ ꯆꯪꯁꯤꯜꯂꯛꯂꯕꯒꯤ ꯇꯨꯡꯗ ꯁꯨꯃꯥꯡ ꯑꯃꯗ ꯂꯦꯞꯂꯒ, "ꯑꯣꯖꯥ ꯃꯥꯏꯕ, ꯑꯣꯖꯥ ꯃꯥꯏꯕ ꯀꯨꯂꯕꯨ ꯂꯩꯕꯤꯗꯕ꯭ꯔꯣ?" ꯍꯥꯏꯗꯨꯅ ꯀꯧꯔꯤ꯫ ꯁꯨꯃꯥꯡꯗ ꯍꯟꯅ ꯍꯟꯅ ꯀꯨꯜꯂꯕꯨ ꯀꯧꯕꯗꯨ ꯇꯥꯔꯕꯗ ꯀꯥꯕꯛ ꯀꯥꯕꯛ ꯇꯨꯝꯊꯕ ꯍꯧꯔꯝꯂꯕ ꯑꯃꯥꯏꯕ ꯀꯨꯜꯂ ꯃꯍꯥꯛ ꯃꯤꯀꯞ ꯈꯪꯊꯣꯛ ꯊꯣꯛꯏ꯫ ꯑꯗꯨꯗꯨꯒ, "ꯑꯥꯏ, ꯀꯅꯥꯅꯣꯅꯦ ꯄꯨꯡ ꯊꯦꯡꯂꯕ ꯀꯥꯟꯁꯤꯗꯕꯨ? ꯍꯧꯖꯤꯛꯇ ꯂꯥꯏꯒꯤ ꯊꯧꯔꯝ ꯂꯣꯏꯔꯒ ꯇꯨꯝꯊꯕꯗꯕꯨ ꯉꯥꯏꯔꯤ꯫" ꯑꯁꯨꯝꯅ ꯈꯜꯂꯒ ꯀꯨꯜꯂ ꯐꯃꯨꯡꯗꯒꯤ ꯍꯧꯒꯠꯂꯛꯂꯤ꯫ ꯑꯗꯨꯒ ꯃꯄꯥꯟ ꯂꯥꯡꯗ ꯊꯣꯔꯛꯇꯨꯅ ꯌꯦꯡꯂꯨꯕꯗ ꯂꯥꯇꯦꯟ ꯄꯥꯏꯗꯨꯅ ꯅꯨꯄꯤ ꯑꯃ ꯂꯦꯞꯇꯨꯅ ꯂꯩꯔꯝꯃꯤ꯫ ꯃꯇꯝ ꯑꯗꯨꯗ ꯀꯨꯜꯂꯅ, "ꯍꯥꯏ, ꯏꯕꯦꯝꯃ, ꯀꯅꯥꯅꯣꯅꯦ ꯅꯪꯕꯣ? ꯀꯔꯤ ꯍꯥꯏꯒꯦ ꯂꯥꯛꯄꯅꯣ?" ꯑꯗꯨꯝꯅ ꯍꯪꯂꯨꯕ ꯑꯗꯨꯗ ꯊꯣꯏꯅꯨꯅ, "ꯃꯍꯥꯛꯀꯤ ꯌꯨꯝꯗ ꯑꯃꯨꯛꯇ ꯆꯠꯂꯨꯁꯤ꯫ ꯃꯍꯥꯛꯀꯤ ꯃꯄꯨꯔꯣꯏꯕ ꯁꯅꯥꯇꯣꯟ ꯑꯅꯥ ꯂꯥꯏꯑꯣꯡ ꯈꯪꯗꯅ ꯅꯥꯗꯨꯅ ꯂꯩꯍꯧꯔꯤ꯫ ꯐꯔꯛꯀꯗ꯭ꯔꯥ ꯐꯔꯛꯀꯗ꯭ꯔꯥ ꯍꯥꯏꯗꯨꯅ ꯉꯁꯤ ꯅꯣꯡꯃ ꯅꯤꯅꯤꯁꯦ ꯑꯇꯣꯞꯄ ꯃꯅꯥ ꯃꯁꯤꯡ ꯈꯔꯒꯤ ꯍꯤꯗꯥꯛ ꯁꯦꯝꯗꯨꯅ ꯊꯛꯇꯨꯅ ꯂꯩꯕꯅꯤ꯫ ꯑꯗꯨꯕꯨ ꯏꯀꯥꯟ ꯀꯥꯟꯅꯗꯦ꯫ ꯑꯣꯖꯥ ꯃꯥꯏꯕ ꯑꯃꯨꯛꯇ ꯌꯦꯡꯕꯤꯌꯨ" ꯍꯥꯏꯔꯤ꯫ ꯋꯥꯐꯝ ꯑꯗꯨ ꯇꯥꯕꯗ ꯑꯃꯥꯏꯕ ꯀꯨꯜꯂꯅ, "ꯍꯣ ꯍꯣ ꯍꯣ, ꯌꯦꯡꯊꯣꯛꯁꯨ ꯉꯥꯏꯗꯅ, ꯑꯗꯨꯗꯤ ꯉꯥꯏꯍꯥꯛ ꯂꯩꯔꯝꯃꯨ꯫" ꯑꯁꯨꯝꯅ ꯍꯥꯏꯔꯝꯂꯒ ꯑꯃꯥꯏꯕ ꯀꯨꯜꯂ ꯏꯃꯨꯡꯂꯣꯝꯗ ꯄꯔꯞ ꯄꯔꯞ ꯆꯪꯈ꯭ꯔꯦ꯫ ꯃꯗꯨꯒꯤ ꯃꯇꯨꯡ ꯃꯍꯥꯛ ꯊꯣꯏꯅꯨꯒ ꯄꯨꯟꯅ ꯃꯥꯒꯤ ꯃꯌꯨꯝꯗ ꯂꯥꯛꯃꯤꯟꯅꯔꯤ꯫ ꯑꯁꯨꯝ ꯂꯥꯛꯄꯅ ꯊꯣꯏꯅꯨꯒꯤ ꯃꯌꯨꯝ ꯌꯧꯔꯛꯂꯦ꯫ ꯊꯣꯏꯅꯨꯒꯤ ꯃꯌꯨꯝ ꯌꯧꯔꯕꯗ ꯑꯃꯥꯏꯕ ꯀꯨꯜꯂꯅ ꯌꯨꯝ ꯑꯗꯨꯒꯤ ꯑꯀꯣꯏꯕꯗ ꯀꯣꯏꯂꯩ ꯂꯩꯗꯨꯅ ꯌꯦꯡꯉꯤ꯫ ꯑꯗꯨꯒ, "ꯊꯋꯥꯏ ꯑꯁꯤꯗꯤ ꯃꯄꯥꯟ ꯊꯣꯛꯀꯗꯧꯔꯦꯗꯅ꯫ ꯑꯗꯨꯕꯨ ꯂꯥꯏꯕꯛ ꯌꯦꯡꯂꯨꯕ ꯍꯥꯏꯕꯗꯨꯅꯤ꯫" ꯑꯁꯨꯝꯅ ꯈꯜꯂꯒ ꯀꯨꯜꯂ ꯏꯃꯨꯡꯂꯣꯝꯗ ꯊꯣꯏꯅꯨꯒ ꯄꯨꯟꯅ ꯄꯔꯞ ꯄꯔꯞ ꯆꯪꯃꯤꯟꯅꯔꯛꯏ꯫ ꯃꯇꯝ ꯑꯗꯨꯗ ꯁꯣꯝꯗꯅ ꯁꯅꯥꯇꯣꯟ ꯐꯃꯨꯡ ꯃꯊꯛ ꯑꯗꯨꯗ ꯍꯦꯗꯣ ꯅꯥꯍꯦ ꯆꯟꯗꯨꯅ ꯃꯁꯥ ꯑꯗꯣ ꯐꯔ ꯐꯔ ꯍꯥꯏꯗꯨꯅ ꯂꯩꯔꯤ꯫ ꯃꯁꯤꯗꯒꯤꯗꯤ ꯑꯃꯥꯏꯕ ꯀꯨꯜꯂ ꯆꯪꯁꯤꯜꯂꯛꯂꯒ ꯐꯃꯥꯡ ꯑꯗꯨꯗ ꯃꯣꯔꯥ ꯑꯃ ꯊꯣꯏꯅꯨꯅ ꯊꯥꯔꯤ꯫ ꯊꯥꯔꯤꯕ ꯃꯣꯔꯥ ꯑꯗꯨꯗ ꯀꯨꯜꯂ ꯅꯤꯡꯊꯤꯅ ꯐꯝꯊꯔꯤ꯫ ꯑꯗꯨꯒ ꯃꯈꯨꯠꯇ ꯃꯨꯔꯨꯝ ꯃꯨꯔꯨꯝ ꯂꯩꯋꯥ ꯈꯔ ꯁꯣꯟꯗꯨꯅ ꯃꯈꯨꯠꯇꯣ ꯁꯨꯔꯨ ꯁꯨꯔꯨ ꯅꯣꯏꯔꯤ꯫ ꯑꯗꯨꯝꯅ ꯅꯣꯏꯕ ꯂꯣꯏꯔꯒ ꯃꯁꯥꯗ ꯅꯥꯟꯊꯖꯔꯤ꯫ ꯑꯗꯨꯒ ꯊꯣꯏꯅꯨꯒꯤ ꯃꯄꯨꯔꯣꯏꯕ ꯁꯅꯥꯇꯣꯟꯗ ꯑꯣꯟꯁꯤꯟꯗꯨꯅ, "ꯏꯕꯨꯡꯉꯣ, ꯅꯪꯒꯤꯁꯤꯕꯨ ꯀꯔꯤ ꯀꯝꯗꯧꯕꯅꯦ ꯍꯥꯏꯕ? ꯅꯪꯒꯤ ꯂꯥꯏꯑꯣꯡꯁꯤꯕꯨ ꯅꯪꯕꯨ ꯍꯥꯏꯕ ꯉꯝꯕ꯭ꯔꯣ?" ꯑꯁꯨꯝꯅ ꯍꯪꯂꯨꯕ ꯑꯗꯨꯗ ꯁꯅꯥꯇꯣꯟꯅ, "ꯑꯣꯖꯥ ꯃꯥꯏꯕ, ꯑꯩ ꯑꯁꯦ ꯇꯧꯐꯝꯁꯨ ꯈꯪꯗꯦ, ꯋꯥꯕꯅꯁꯨ ꯂꯣꯏꯔꯦ꯫ ꯏꯁꯥꯗ ꯁꯤꯃ ꯅꯨꯡꯉꯥꯏꯇꯦ ꯍꯥꯏꯕ ꯂꯩꯇꯦ꯫ ꯏꯁꯥꯁꯤꯗ ꯆꯤꯛꯄ ꯅꯥꯕ ꯑꯃꯗꯤ ꯀꯔꯤꯒꯨꯝꯕꯤ ꯑꯃꯠꯇ ꯂꯩꯇꯦ꯫ ꯀꯣꯛꯁꯨ ꯉꯥꯎꯗꯦ, ꯀꯔꯤꯝ ꯇꯧꯗꯦ꯫ ꯑꯗꯨꯕꯨ ꯆꯥꯕ ꯊꯛꯄꯁꯨ ꯏꯌꯥ ꯌꯥꯗꯦ꯫ ꯇꯧꯕꯇꯕꯨ ꯑꯩꯒꯤ ꯅꯨꯄꯤꯅ ꯆꯥꯗ꯭ꯔꯕꯗꯤ ꯁꯣꯟꯒꯅꯤ ꯍꯥꯏꯗꯨꯅ ꯆꯝꯐꯨꯠꯀꯨꯝꯕꯗꯤ ꯑꯗꯨꯃꯛ ꯌꯥꯝꯅ ꯌꯥꯝꯅ ꯆꯥꯔꯤ ꯄꯣꯠꯅꯤ꯫ ꯑꯩꯅ ꯀꯜꯂꯤꯉꯩꯗ ꯐꯥꯎꯕ ꯑꯁꯨꯛ ꯌꯥꯝꯕ ꯆꯤꯟꯖꯥꯛ ꯑꯩꯅ ꯑꯃꯨꯛ ꯐꯥꯎꯕ ꯆꯥꯈꯤꯗ꯭ꯔꯤꯕꯅꯤ꯫ ꯑꯗꯨꯕꯨ ꯈꯔ ꯀꯟꯈꯠꯂꯕꯗꯤ ꯈꯜꯂꯗꯨꯅ ꯑꯩꯁꯦ ꯑꯔꯣꯏꯕꯤ ꯊꯥꯗꯨꯅ ꯆꯥꯔꯤꯕꯅꯤ꯫ ꯑꯗꯨꯕꯨ ꯆꯥꯔꯤ ꯊꯛꯂꯤꯕꯁꯤꯡ ꯑꯁꯦ ꯑꯩꯉꯣꯟꯗ ꯏꯀꯥꯟ ꯀꯥꯟꯅꯗꯕꯗꯧꯅ ꯇꯧꯏ ꯑꯣꯖꯥ꯫" ꯑꯗꯨꯝꯅ ꯍꯥꯏꯔꯛꯄ ꯑꯗꯨꯗ ꯑꯃꯥꯏꯕ ꯀꯨꯜꯂꯅ, "ꯁꯤꯗ ꯍꯤꯗꯥꯛ ꯑꯌꯥꯟꯕꯤ ꯀꯥꯞꯂꯤꯕꯁꯤꯅ ꯀꯅꯥꯅ ꯀꯥꯞꯂꯝꯕ, ꯀꯌꯥꯝ ꯀꯨꯏꯔꯕꯅꯣ?" ꯋꯥꯍꯪ ꯑꯗꯨ ꯇꯥꯕꯗ ꯁꯅꯥꯇꯣꯟꯅ, "ꯈꯔ ꯀꯨꯏꯔꯦ, ꯉꯍꯥꯟ ꯀꯥꯞꯄꯅꯤ꯫ ꯈꯔ ꯏꯁꯥꯁꯤ ꯁꯣꯟꯊꯕ ꯑꯁꯤꯗ ꯈꯔ ꯀꯟꯈꯠꯂꯕꯗꯤ ꯍꯥꯏꯗꯨꯅ ꯀꯥꯞꯂꯝꯂꯤꯕꯅꯤ" ꯍꯥꯏꯗꯨꯅ ꯈꯨꯝꯃꯤ꯫ ꯃꯇꯝ ꯑꯗꯨꯗ ꯀꯨꯜꯂꯅ, "ꯐꯔꯦ, ꯐꯔꯦ, ꯑꯗꯨꯗꯤ ꯂꯩꯇꯥꯏꯅꯁꯤ꯫ ꯅꯪꯒꯤ ꯅꯁꯥꯗ ꯇꯤꯟꯃꯨ ꯐꯠꯇꯕ, ꯂꯥꯏꯃꯨ ꯐꯠꯇꯕ ꯈꯔꯅ ꯌꯦꯠꯇꯨꯅ ꯂꯩꯔꯦ꯫ ꯑꯩ ꯑꯃꯨꯛꯇꯪ ꯇꯥꯏꯅꯗꯨꯅ ꯌꯦꯡꯒꯦꯀꯣ꯫" ꯑꯁꯨꯝꯅ ꯍꯥꯏꯔꯝꯂꯒ ꯀꯨꯜꯂꯅ ꯊꯣꯏꯅꯨꯗ ꯑꯣꯟꯁꯤꯟꯗꯨꯅ, "ꯏꯕꯦꯝꯃ, ꯅꯈꯣꯏꯕꯨ ꯌꯦꯔꯨꯝꯒꯨꯝꯕ ꯂꯩꯒꯗ꯭ꯔꯥ?" ꯑꯗꯨꯝꯅ ꯍꯪꯂꯛꯄꯗꯨꯗ ꯊꯣꯏꯅꯨꯅ, "ꯃꯩꯇꯩ ꯌꯦꯟꯒꯤ ꯌꯦꯔꯨꯝ ꯅꯠꯇ꯭ꯔꯒꯁꯨ ꯌꯨꯝꯗ ꯀꯣꯛꯄ ꯌꯦꯔꯨꯝꯗꯤ ꯂꯩꯇꯦ, ꯗꯨꯀꯥꯟꯗ ꯀꯣꯛꯄ ꯌꯦꯔꯨꯝ, ꯍꯥꯏꯕꯗꯤ ꯗꯨꯀꯥꯟꯒꯤ ꯌꯦꯔꯨꯝꯗꯤ ꯂꯩ" ꯍꯥꯏꯗꯨꯅ ꯈꯨꯝꯃꯤ꯫ ꯋꯥꯐꯝ ꯑꯗꯨ ꯇꯥꯕꯗ ꯀꯨꯜꯂꯅ ꯌꯦꯔꯨꯝꯕꯨ ꯑꯣꯏꯔꯗꯤ ꯌꯥꯔꯦ ꯍꯥꯏꯕꯗꯒꯤ ꯊꯣꯏꯅꯨꯅ ꯄꯔꯞ ꯄꯔꯞ ꯆꯥꯛꯁꯪꯗ ꯆꯪꯈꯤꯗꯨꯅ ꯌꯦꯔꯨꯝ ꯑꯃ ꯄꯨꯊꯣꯔꯛꯇꯨꯅ ꯑꯃꯥꯏꯕ ꯀꯨꯜꯂꯗ ꯄꯤꯔꯤ꯫ ꯃꯇꯝ ꯑꯗꯨꯗ ꯀꯨꯜꯂꯅ ꯌꯦꯔꯨꯝ ꯑꯗꯨꯗ ꯌꯥꯝꯅ ꯃꯨꯟꯅ ꯌꯦꯔꯨꯝ ꯑꯗꯨꯒꯤ ꯃꯅꯤꯡ ꯑꯃꯗꯤ ꯃꯃꯥꯡ ꯑꯗꯣ ꯄꯥꯏꯔꯗꯨꯅ ꯈꯨꯗꯣꯝꯕꯤ ꯑꯃꯗꯤ ꯈꯨꯕꯤꯅ ꯄꯥꯏꯔꯒ ꯌꯥꯝꯅ ꯃꯨꯟꯅ ꯃꯩꯉꯥꯟ ꯑꯃꯗ ꯌꯦꯡꯉꯤ꯫ ꯑꯁꯨꯝꯅ ꯌꯦꯡꯂꯕꯒꯤ ꯇꯨꯡꯗ ꯀꯨꯜꯂꯅ, "ꯌꯥꯔꯦ, ꯌꯥꯔꯦ, ꯃꯁꯤꯒꯤ ꯌꯦꯔꯨꯝꯁꯤ꯫" ꯑꯁꯨꯝꯅ ꯍꯥꯏꯔꯒ ꯃꯍꯥꯛ ꯐꯨꯛ ꯍꯧꯒꯠꯂꯛꯂꯤ, ꯑꯗꯨꯒ ꯁꯅꯥꯇꯣꯟꯒꯤ ꯃꯅꯥꯛꯇ ꯄꯔꯞ ꯄꯔꯞ ꯆꯪꯁꯤꯜꯂꯤ꯫ ꯑꯁꯨꯝꯅ ꯆꯪꯁꯤꯜꯂꯕꯒꯤ ꯇꯨꯡꯗ ꯑꯃꯥꯏꯕ ꯀꯨꯜꯂꯅ ꯁꯅꯥꯇꯣꯟꯒꯤ ꯃꯔꯥꯏꯕꯛꯇ ꯌꯦꯔꯨꯝ ꯑꯗꯣ ꯅꯈꯨꯠꯅ ꯅꯝꯗꯨꯅ ꯊꯝꯃꯤ꯫ ꯑꯁꯨꯝꯅ ꯊꯝꯃꯒ ꯃꯨꯔꯨꯝ ꯃꯨꯔꯨꯝ ꯂꯥꯏꯋꯥ ꯈꯔ ꯃꯤꯠ ꯎꯏꯁꯤꯟꯗꯨꯅ ꯁꯣꯜꯂꯤ꯫ ꯑꯁꯨꯝꯅ ꯁꯣꯜꯂꯕꯒꯤ ꯇꯨꯡꯗ ꯌꯦꯔꯨꯝ ꯑꯗꯣ ꯇꯞꯅ ꯇꯞꯅ ꯂꯥꯏꯕꯛꯇꯒꯤ ꯅꯥꯇꯣꯟ, ꯅꯥꯇꯣꯟꯗꯒꯤ ꯆꯤꯟꯕꯥꯟ, ꯆꯤꯟꯕꯥꯟꯗꯒꯤ ꯈꯗꯥꯡ, ꯊꯕꯥꯛ, ꯈꯣꯏꯗꯧ ꯃꯊꯪ ꯃꯊꯪ ꯅꯥꯟꯊꯈꯤꯗꯨꯅ ꯍꯧꯖꯤꯛꯇꯤ ꯈꯣꯡꯗꯣꯟ ꯌꯧꯈ꯭ꯔꯦ꯫ ꯃꯇꯝ ꯑꯗꯨꯗ ꯀꯨꯜꯂꯅ, "ꯐꯔꯦ, ꯐꯔꯦ, ꯃꯁꯤ ꯑꯣꯏꯔꯕꯗꯤ꯫" ꯑꯁꯨꯝꯅ ꯈꯜꯂꯒ ꯀꯨꯜꯂꯅ ꯃꯩꯉꯥꯟ ꯑꯗꯨꯗ ꯑꯃꯨꯛꯀꯁꯨ ꯌꯦꯡꯉꯛꯏ꯫ ꯑꯗꯨꯝꯅ ꯌꯦꯡꯂꯛꯄ ꯑꯗꯨꯗ ꯀꯨꯜꯂꯅ ꯌꯦꯔꯨꯝ ꯑꯗꯨꯒꯤ ꯃꯅꯨꯡꯗ ꯀꯔꯤꯒꯨꯝꯕ ꯑꯃ ꯌꯥꯎꯔꯕꯒꯨꯝ ꯃꯃꯤꯠ ꯑꯗꯣ ꯁꯨꯡꯗꯣꯛꯇꯨꯅ, "ꯑꯣ, ꯁꯤꯗ ꯂꯩꯔꯦꯗꯅ ꯄꯣꯠꯁꯤꯗꯤ꯫" ꯑꯁꯨꯝꯅ ꯍꯥꯏꯔꯒ ꯊꯣꯏꯅꯨꯗ ꯑꯣꯟꯁꯤꯟꯗꯨꯅ, "ꯏꯕꯦꯝꯃ, ꯆꯠꯂꯨ, ꯆꯠꯂꯨ, ꯏꯁꯤꯡ ꯄꯤꯛ ꯊꯟꯅ ꯌꯥꯎꯔꯕ ꯏꯁꯤꯡ ꯄꯥꯇ꯭ꯔ ꯑꯃꯒ ꯊꯥꯡ ꯁꯣꯔꯤ ꯑꯃꯒ ꯄꯨꯊꯣꯔꯛꯎ, ꯑꯗꯨꯒ ꯄꯨꯈꯝ ꯑꯃꯒꯁꯨ ꯌꯥꯎꯔꯛꯎ꯫" ꯑꯗꯨꯝꯅ ꯍꯥꯏꯔꯛꯄ ꯑꯗꯨꯗ ꯊꯣꯏꯅꯨ ꯆꯥꯛꯁꯪꯗ ꯄꯔꯞ ꯄꯔꯞ ꯆꯦꯟꯁꯤꯟꯈ꯭ꯔꯤꯗꯨꯅ ꯄꯨꯈꯝ ꯑꯃꯗꯤ ꯄꯤꯛ ꯊꯟꯅ ꯏꯁꯤꯡ ꯌꯥꯎꯔꯕ ꯈꯨꯖꯥꯏ ꯑꯗꯨꯒ ꯁꯣꯔꯤ ꯑꯍꯨꯝ ꯑꯁꯦ ꯄꯨꯗꯨꯅ ꯊꯣꯔꯛꯂꯤ꯫ ꯑꯗꯨꯒ ꯑꯃꯥꯏꯕ ꯀꯨꯜꯂꯗ ꯄꯤꯔꯤ꯫ ꯃꯇꯝ ꯑꯗꯨꯗ ꯑꯃꯥꯏꯕ ꯀꯨꯜꯂꯅ, "ꯀꯗꯥꯏ, ꯀꯗꯥꯏ ꯏꯁꯤꯡꯗꯣ?" ꯑꯁꯨꯝꯅ ꯍꯥꯏꯔꯒ ꯏꯁꯤꯡ ꯑꯗꯣ ꯂꯧꯔꯕ ꯃꯇꯨꯡꯗ ꯄꯨꯈꯝ ꯑꯗꯨꯗ ꯏꯁꯤꯡ ꯑꯗꯣ ꯍꯩꯗꯣꯛꯏ꯫ ꯑꯁꯨꯝꯅ ꯏꯁꯤꯡ ꯑꯗꯣ ꯄꯨꯈꯝ ꯃꯊꯛ ꯑꯗꯨꯗ ꯅꯤꯛ ꯅꯤꯛ ꯂꯥꯎꯅ ꯍꯩꯗꯣꯛꯂꯕꯒꯤ ꯇꯨꯡꯗ ꯑꯃꯥꯏꯕ ꯀꯨꯜꯂꯅ ꯄꯥꯏꯔꯤꯕ ꯌꯦꯔꯨꯝ ꯑꯗꯣ ꯊꯥꯡ ꯑꯗꯨꯅ ꯇꯪꯈꯥꯏ ꯇꯥꯅ ꯈꯥꯏꯗꯠꯇꯨꯅ ꯏꯁꯤꯡ ꯑꯗꯨꯗ ꯊꯥꯗꯩ꯫ ꯃꯇꯝ ꯑꯗꯨꯗ ꯌꯦꯔꯨꯝꯒꯤ ꯃꯃꯨꯠ ꯑꯗꯣ ꯃꯃꯤꯠ ꯑꯅꯤ ꯄꯥꯜꯂꯤ꯫ ꯃꯅꯥꯇꯣꯟ ꯃꯌꯥ ꯑꯗꯨꯅ ꯏꯆꯧ ꯆꯧꯕ ꯃꯈꯩ ꯍꯣꯔꯥꯏ ꯃꯌꯥꯗꯧꯅ ꯄꯥꯜꯂꯒ ꯍꯤꯒꯠꯂꯛꯄꯒꯨꯝ ꯀꯣꯡꯒꯣꯟ ꯀꯥꯔꯤ꯫ ꯃꯗꯨ ꯎꯕꯗ ꯀꯨꯜꯂꯅ, "ꯃꯥꯒꯤ ꯑꯅꯥꯕꯁꯤ ꯀꯟꯕ ꯉꯝꯒꯗꯕꯗꯤ ꯃꯥꯟꯗ꯭ꯔꯦꯁꯦ꯫ ꯑꯗꯨꯕꯨ ꯑꯩ ꯂꯩꯇꯥꯏꯅꯗꯨꯅ ꯑꯃꯨꯛꯇꯗꯤ ꯌꯦꯡꯒꯦ꯫" ꯑꯁꯨꯝꯅ ꯀꯨꯜꯂꯅ ꯈꯜꯂꯒ ꯁꯅꯥꯇꯣꯟꯒꯤ ꯂꯣꯏꯅꯕꯤ ꯊꯣꯏꯅꯨꯗ ꯑꯣꯟꯁꯤꯟꯗꯨꯅ, "ꯏꯕꯦꯝꯃ, ꯆꯦꯡ ꯈꯔꯒ ꯑꯃꯨꯛꯇ ꯄꯣꯔꯛꯎ, ꯑꯗꯨꯒ ꯅꯨꯃꯤꯗꯥꯡꯗꯤ ꯅꯨꯡꯉꯥꯏꯔꯔꯣꯏꯅ ꯇꯧꯔꯤꯁꯤ꯫ ꯇꯥꯏꯔꯦꯟ ꯑꯃꯗꯤ ꯂꯥꯡꯊ꯭ꯔꯩ ꯃꯇꯣꯟꯁꯨ ꯆꯪꯒꯗꯕꯅꯤ꯫ ꯑꯗꯨꯒ ꯇꯥꯏꯔꯦꯟ ꯃꯅꯥ ꯑꯗꯨꯁꯨ ꯃꯅꯥ ꯑꯍꯨꯝ ꯂꯣꯡꯕ ꯑꯣꯏꯒꯗꯕꯅꯤꯅꯦ꯫ ꯑꯗꯨꯕꯨ ꯅꯪꯕꯨ ꯐꯪꯒꯗ꯭ꯔꯣ?" ꯑꯗꯨꯝꯅ ꯍꯪꯂꯨꯕ ꯑꯗꯨꯗ ꯊꯣꯏꯅꯨꯅ, "ꯆꯦꯡꯗꯤ ꯐꯪꯒꯅꯤ, ꯑꯗꯨꯗꯨꯒ ꯇꯥꯏꯔꯦꯟ ꯃꯅꯥꯗꯤ ꯐꯪꯉꯣꯏ, ꯑꯣꯖꯥ ꯃꯥꯏꯕ꯫" "ꯑꯣ, ꯐꯔꯦ, ꯐꯔꯦ, ꯍꯌꯦꯡ ꯑꯌꯨꯛ ꯈꯣꯏꯔꯝꯕ ꯍꯥꯏꯗꯨꯅꯤ꯫ ꯍꯧꯖꯤꯛꯀꯤꯗꯤ ꯑꯩ ꯈꯔ ꯅꯝꯊꯕꯤꯔꯝꯒꯦꯀꯣ꯫" ꯑꯁꯨꯝꯅ ꯍꯥꯏꯔꯒ ꯑꯃꯥꯏꯕ ꯀꯨꯜꯂꯅ ꯆꯦꯡ ꯑꯗꯨ ꯄꯨꯔꯛꯅꯕ ꯍꯥꯏꯕꯗꯒꯤ ꯊꯣꯏꯅꯨ ꯄꯔꯞ ꯄꯔꯞ ꯆꯥꯛꯁꯪ ꯆꯪꯈꯤꯗꯨꯅ ꯆꯦꯡ ꯈꯔ ꯄꯨꯔꯛꯇꯨꯅ ꯑꯃꯥꯏꯕ ꯀꯨꯜꯂꯗ ꯄꯤꯔꯤ꯫ ꯃꯇꯝ ꯑꯗꯨꯗ ꯑꯃꯥꯏꯕ ꯀꯨꯜꯂꯅ ꯆꯦꯡ ꯃꯔꯨꯁꯤꯡ ꯑꯗꯣ 18 ꯈꯟꯗꯣꯛꯂꯤ꯫ ꯃꯆꯪ ꯑꯣꯏꯕ ꯆꯦꯡ ꯇꯦꯛꯇꯕ 18 ꯈꯟꯗꯣꯛꯂꯕꯒꯤ ꯇꯨꯡꯗ ꯈꯨꯕꯥꯛ ꯃꯌꯥꯏ ꯑꯗꯨꯗ ꯊꯝꯂꯒ ꯃꯨꯔꯨꯝ ꯃꯨꯔꯨꯝ ꯂꯥꯏꯋꯥ ꯈꯔ ꯁꯣꯜꯂꯤ꯫ ꯃꯇꯝ ꯑꯗꯨꯗ ꯆꯦꯡ ꯃꯔꯨꯁꯤꯡ ꯑꯗꯣ ꯃꯔꯦꯡ ꯃꯔꯦꯡ ꯆꯠꯄꯒꯨꯝ ꯇꯧꯏ꯫ ꯃꯇꯝ ꯑꯗꯨ ꯎꯕꯗ ꯊꯣꯏꯅꯨꯅ, "ꯑꯁ, ꯑꯩꯈꯣꯏꯒꯤ ꯑꯣꯖꯥ ꯑꯃꯥꯏꯕ ꯀꯨꯜꯂꯁꯦ ꯍꯩꯗꯤ ꯋꯥꯈꯥꯛ ꯍꯩꯕ ꯖꯥꯠꯅꯤꯍꯦ꯫ ꯃꯥꯅ ꯂꯥꯏꯌꯦꯡꯕꯗꯕꯨ ꯀꯔꯤꯒꯤ ꯑꯩꯒꯤ ꯏꯄꯨꯔꯣꯏꯕ ꯐꯔꯣꯏꯗꯣꯔꯤꯅꯣ?" ꯑꯗꯨꯝꯅ ꯃꯊꯃꯣꯏꯗ ꯈꯟꯖꯔꯤ꯫ ꯁꯣꯝꯗꯅ ꯑꯃꯥꯏꯕ ꯀꯨꯜꯂꯅ, "ꯐꯔꯦ, ꯐꯔꯦ, ꯃꯁꯤ ꯑꯣꯏꯔꯕꯗꯤ꯫ ꯁꯦ, ꯁꯦ, ꯏꯕꯨꯡꯉꯣ, ꯅꯌꯥꯗꯣ ꯀꯥꯊꯣꯛꯎ, ꯑꯗꯨꯒ ꯆꯦꯡ ꯃꯔꯨꯁꯤꯡ ꯑꯁꯦ ꯊꯥꯗꯔꯛꯀꯦ꯫ ꯁꯥꯏꯗꯕꯤꯗ ꯇꯞꯅ ꯇꯞꯅ ꯑꯗꯨꯝ ꯌꯣꯠꯄ ꯉꯝꯕ꯭ꯔꯥ ꯌꯦꯡꯉꯨꯀꯣ꯫ ꯁꯥꯏꯔꯁꯨ ꯀꯥꯏꯗꯦ, ꯑꯗꯨꯕꯨ ꯌꯥꯔꯤꯕ ꯃꯈꯩꯗꯤ ꯁꯥꯏꯗꯕꯅ ꯍꯦꯟꯅ ꯐꯩꯀꯣ꯫" ꯑꯁꯨꯝꯅ ꯀꯨꯜꯂꯅ ꯍꯥꯏꯔꯒ ꯁꯅꯥꯇꯣꯟꯒꯤ ꯃꯈꯅꯥꯎꯅꯨꯡꯗ ꯆꯦꯡ ꯃꯔꯨ 17, 18 ꯑꯗꯣ ꯊꯥꯗꯈ꯭ꯔꯤ꯫ ꯃꯇꯧ ꯑꯁꯨꯝꯅ ꯁꯅꯥꯇꯣꯟꯅ ꯆꯦꯡ ꯃꯔꯨ 17, 18 ꯑꯗꯣ ꯌꯣꯠꯁꯤꯟꯈ꯭ꯔꯕ ꯃꯇꯨꯡꯗ ꯁꯅꯥꯇꯣꯟ ꯃꯁꯥ ꯑꯗꯣ ꯀꯔꯤꯅꯣꯝ ꯏꯇꯧ ꯇꯧꯏ꯫ ꯇꯌꯥꯡ ꯇꯁꯣꯏꯕ, ꯋꯥꯈꯜ ꯇꯔꯪ ꯃꯂꯪ ꯆꯠꯄꯗꯧꯅ ꯇꯧꯈꯠꯂꯛꯏ꯫ ꯃꯇꯝ ꯑꯗꯨꯗ ꯁꯅꯥꯇꯣꯟꯅ ꯑꯃꯥꯏꯕ ꯀꯨꯜꯂꯗ ꯑꯣꯟꯁꯤꯟꯗꯨꯅ ꯇꯞꯅ, "ꯑꯣꯖꯥ ꯑꯃꯥꯏꯕ, ꯑꯩꯒꯤ ꯏꯁꯥ ꯑꯁꯤꯕꯨ ꯀꯔꯤꯅꯣꯝ ꯏꯇꯧ ꯇꯧꯏꯗ꯫ ꯏꯇꯥꯎ ꯇꯥꯎꯕꯒꯨꯝ ꯇꯔꯪ ꯃꯔꯪ ꯑꯃꯗ ꯆꯠꯂꯤ꯫ ꯑꯩꯅ ꯂꯩꯔꯤꯕ ꯏꯁꯥꯒꯤ ꯌꯨꯝ ꯑꯁꯤꯕꯨ ꯃꯤꯒꯤ ꯃꯌꯨꯝꯗ ꯂꯩꯕꯗꯧꯅ ꯏꯁꯥꯗ ꯐꯥꯎꯏ꯫ ꯃꯁꯤꯕꯨ ꯀꯝꯗꯧꯔꯤꯕꯖꯥꯠꯅꯣ?" "ꯏꯕꯨꯡꯉꯣ, ꯀꯔꯤꯝꯇ ꯈꯜꯂꯨꯅꯨ, ꯀꯔꯤꯝꯇ ꯈꯜꯂꯨꯅꯨ꯫ ꯅꯪꯒꯤ ꯑꯣꯖꯥꯅ ꯑꯃ ꯑꯩꯅ ꯐꯅꯅꯕ ꯂꯥꯏꯌꯦꯡꯉꯛꯀꯅꯤꯀꯣ꯫ ꯍꯣꯏ, ꯍꯣꯏ, ꯆꯦꯡ ꯃꯔꯨ ꯈꯔ ꯆꯥꯈꯤꯕꯗꯨꯒꯤ ꯅꯁꯥꯗꯨ ꯇꯌꯥꯡ ꯇꯁꯣꯏꯒꯅꯤ꯫ ꯁꯦ, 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 ꯑꯩꯅ ꯂꯥꯏꯋꯥ ꯃꯟꯇ꯭ꯔ ꯁꯣꯜꯂꯕ ꯏꯁꯤꯡ ꯑꯁꯤꯁꯨ ꯈꯔ ꯊꯛꯆꯤꯜꯂꯣ꯫" ꯑꯁꯨꯝꯅ ꯍꯥꯏꯗꯨꯅ ꯀꯨꯜꯂꯅ ꯁꯅꯥꯇꯣꯟꯗ ꯃꯍꯥꯛꯀꯤ ꯃꯅꯥꯛꯇ ꯂꯩꯔꯤꯕ ꯈꯨꯖꯥꯏ ꯑꯗꯣ ꯂꯧꯈꯠꯂꯒ ꯂꯥꯏꯋꯥ ꯃꯟꯇ꯭ꯔ ꯈꯔ ꯁꯣꯜꯂꯒ ꯁꯅꯥꯇꯣꯟꯗ ꯄꯤꯊꯛꯏ꯫ ꯑꯗꯨꯝꯅ ꯄꯤꯊꯛꯂꯕꯒꯤ ꯇꯨꯡꯗ ꯍꯧꯖꯤꯛꯇꯤ ꯁꯅꯥꯇꯣꯟꯗꯣ ꯉꯁꯥꯏ ꯃꯁꯥꯗꯣ ꯇꯌꯥꯡ ꯇꯁꯣꯏꯕ ꯑꯐꯛ ꯑꯐꯥꯏ ꯆꯟꯕꯗꯣ ꯈꯔ ꯐꯔꯦ ꯍꯥꯏꯗꯨꯅ ꯃꯍꯥꯛ ꯇꯨꯃꯤꯟꯅ ꯑꯃꯨꯛ ꯍꯤꯞꯊꯩ꯫ ꯃꯇꯝ ꯑꯗꯨꯗ ꯀꯨꯂꯅ, "ꯁꯨꯝꯗꯧꯔꯣ, ꯅꯪꯁꯦ ꯌꯥꯔꯤꯕ ꯃꯈꯩ ꯇꯨꯝꯂꯤꯉꯩꯗꯤ ꯐꯩꯀꯣ, ꯑꯗꯨꯅ ꯅꯪ ꯌꯥꯔꯤꯕ ꯃꯈꯩ ꯇꯨꯝꯃꯨ꯫ ꯑꯗꯨꯗꯤ ꯍꯧꯖꯤꯛꯀꯤꯗꯤ ꯂꯣꯏꯔꯦ ꯊꯕꯛꯁꯦ꯫ ꯍꯌꯦꯡ ꯑꯌꯨꯛ ꯂꯥꯏ ꯈꯣꯏꯔꯝꯕꯒꯤ ꯄꯣꯠꯂꯝ ꯆꯩꯔꯝ ꯈꯔ ꯆꯪ ꯂꯩꯔꯤꯅꯤ, ꯑꯗꯨꯒ ꯂꯣꯏꯅꯅ ꯑꯃꯨꯛ ꯈꯣꯏꯔꯝꯁꯤ꯫ ꯏꯕꯦꯝꯃ꯫" "ꯑꯣꯖꯥ ꯃꯥꯏꯕ꯫" "ꯑꯩꯁꯨ ꯆꯠꯅꯅꯕ ꯇꯧꯔꯒꯦ꯫ ꯏꯕꯨꯡꯉꯣ, ꯀꯩꯁꯨ ꯇꯧꯔꯔꯣꯏ, ꯀꯩꯁꯨ ꯇꯧꯔꯔꯣꯏ꯫ ꯅꯨꯃꯤꯗꯥꯡꯁꯦ ꯊꯦꯡꯉꯦ, ꯄꯨꯡꯁꯤꯅ ꯁꯦ 11 ꯍꯦꯜꯂꯦ꯫ ꯑꯗꯨꯅ ꯑꯩꯁꯨ ꯆꯠꯅꯕ ꯇꯧꯔꯒꯦ꯫ ꯍꯌꯦꯡ ꯑꯌꯨꯛ ꯉꯟꯇꯥ ꯂꯥꯛꯂꯒꯅꯦ, ꯅꯪꯒꯤꯁꯤ ꯅꯤꯡꯊꯤꯅ ꯂꯩꯈꯥꯏ ꯇꯧꯗꯨꯅ ꯂꯩꯇꯥꯏꯅꯔꯁꯤꯀꯣ꯫ ꯏꯕꯦꯝꯃ, ꯑꯩꯁꯨ ꯆꯠꯅꯕ ꯇꯧꯔꯒꯦ꯫" ꯑꯁꯨꯝꯅ ꯊꯣꯏꯅꯨꯗ ꯑꯃꯥꯏꯕ ꯀꯨꯂꯅ ꯆꯠꯅꯕ ꯇꯧꯔꯒꯦ ꯍꯥꯏꯗꯨꯅ ꯄꯨꯛ ꯍꯧꯒꯠꯂꯒ ꯊꯣꯛꯈꯤꯕꯗꯨꯗ ꯊꯣꯏꯅꯨꯅ "ꯑꯋꯥꯃꯟ ꯈꯔ ꯄꯥꯏꯕꯤꯈꯣ" ꯍꯥꯏꯗꯨꯅ ꯑꯋꯥꯃꯟ ꯈꯔ ꯄꯤꯈꯤ꯫ ꯃꯇꯝ ꯑꯗꯨꯗ ꯑꯃꯥꯏꯕ ꯀꯨꯂꯅ, "ꯑꯗꯨ ꯏꯕꯦꯝꯃ, ꯂꯥꯎ, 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 ꯁꯤꯗ ꯋꯥ ꯑꯝꯇꯪ ꯍꯥꯏꯔꯝꯒꯦ꯫" ꯑꯁꯨꯝꯅ ꯍꯥꯏꯔꯒ ꯊꯣꯏꯅꯨꯕꯨ ꯀꯨꯂꯅ ꯃꯄꯥꯟ ꯂꯥꯡꯗ ꯀꯧꯊꯣꯛꯈꯤ꯫ ꯃꯇꯝ ꯑꯗꯨꯗ ꯁꯅꯥꯇꯣꯟꯅ ꯀꯔꯤ ꯋꯥꯕꯨ ꯍꯥꯏꯔꯝꯒꯗꯧꯔꯤꯕꯖꯥꯠꯅꯣ? ꯑꯩꯉꯣꯟꯗ ꯍꯥꯏꯕ ꯌꯥꯗꯕ ꯋꯥꯐꯝ ꯑꯁꯦ ꯑꯔꯥꯏꯕꯗꯤ ꯑꯣꯏꯔꯝꯃꯔꯣꯏ ꯍꯥꯏꯗꯨꯅ ꯃꯄꯨꯛꯅꯤꯡꯗꯗꯤ ꯈꯟꯖꯔꯤ꯫ ꯃꯇꯝ ꯑꯗꯨꯗ ꯊꯣꯏꯅꯨꯅ ꯑꯃꯥꯏꯕ ꯀꯨꯂꯗ ꯃꯥꯡꯒꯣꯟꯗ ꯂꯦꯞꯅ ꯂꯦꯞꯅ, "ꯀꯔꯤ ꯑꯣꯏꯔꯕꯅꯣ ꯑꯣꯖꯥ ꯃꯥꯏꯕ?" ꯍꯥꯏꯗꯨꯅ ꯍꯪꯉꯤ꯫ ꯊꯣꯏꯅꯨꯅ ꯍꯪꯂꯤꯕ ꯋꯥꯍꯪ ꯑꯗꯣ ꯁꯅꯥꯇꯣꯟꯅ ꯏꯃꯨꯡꯗ ꯂꯩ ꯂꯩꯅ ꯇꯥꯔꯤ꯫ ꯑꯗꯨꯕꯨ ꯑꯃꯥꯏꯕ ꯀꯨꯂꯅ ꯍꯥꯏꯔꯛꯈꯤꯕ ꯋꯥꯐꯝ ꯑꯗꯨꯗꯤ ꯁꯅꯥꯇꯣꯟꯅ ꯇꯞꯃꯟꯈꯤꯕꯅ ꯇꯥꯈꯤꯗ꯭ꯔꯦ꯫ ꯃꯁꯤꯗꯒꯤꯗꯤ ꯑꯃꯥꯏꯕ ꯀꯨꯂ ꯃꯌꯨꯝꯂꯣꯝꯗ ꯑꯗꯨꯃꯛ ꯍꯟꯈ꯭ꯔꯦ꯫ ꯊꯣꯏꯅꯨꯁꯨ ꯁꯅꯥꯇꯣꯟꯒꯤ ꯃꯅꯥꯛꯇ ꯆꯪꯁꯤꯜꯂꯛꯂꯦ, ꯑꯗꯨꯒ ꯁꯦꯕꯥ ꯁꯦꯕꯤ ꯇꯧꯔꯔꯤ꯫ ꯃꯇꯝ ꯑꯗꯨꯗ ꯁꯅꯥꯇꯣꯟꯅ, "ꯍꯥꯏ, ꯑꯣꯖꯥ ꯃꯥꯏꯕꯗꯨꯅ ꯅꯉꯣꯟꯗ ꯀꯔꯤ ꯍꯥꯏꯔꯝꯕꯅꯣ? ꯀꯔꯤꯒꯤꯗꯃꯛꯇ ꯅꯪꯕꯨ ꯇꯣꯉꯥꯟꯅ ꯃꯥꯡꯒꯣꯜꯗ ꯀꯧꯊꯣꯛꯂꯒ ꯋꯥ ꯍꯥꯏꯔꯤꯕꯅꯣ? ꯅꯠꯇꯦ, ꯑꯩꯒꯤ ꯑꯁꯤꯕꯨ ꯍꯟꯗꯛꯅ ꯑꯔꯣꯏꯕ ꯑꯣꯏꯔꯛꯀꯅꯤꯀꯥ ꯍꯥꯏꯕ꯭ꯔꯅꯦ ꯅꯪꯕꯣ?" ꯋꯥꯐꯝ ꯑꯗꯨ ꯇꯥꯕꯗ ꯊꯣꯏꯅꯨ ꯁꯨꯠ ꯁꯨꯠ ꯀꯞꯄꯤ꯫ ꯑꯗꯨꯗ ꯁꯅꯥꯇꯣꯟꯅ, "ꯍꯩ, ꯀꯔꯤꯒꯤ ꯀꯞꯂꯤꯕꯅꯣꯅꯦꯍꯦ? ꯃꯤꯕꯨ ꯍꯦꯛꯇꯃꯛ ꯁꯤꯕ ꯌꯥꯕ꯭ꯔꯣ? ꯀꯩꯁꯨ ꯈꯜꯂꯨꯅꯨ, ꯀꯩꯁꯨ ꯈꯜꯂꯨꯅꯨ꯫ ꯑꯩ ꯐꯅ ꯌꯥꯝꯅ ꯀꯜꯂꯕꯁꯤꯗꯤ꯫" ꯋꯥꯐꯝ ꯑꯗꯨ ꯇꯥꯕꯗ ꯊꯣꯏꯅꯨꯅ, "ꯍꯣꯏ, ꯑꯗꯨꯕꯨꯗꯤ ꯆꯨꯝꯃꯤ꯫ ꯑꯗꯨꯗ ꯇꯥꯃꯣꯒꯤꯁꯦ ꯃꯤꯒꯤ ꯄꯣꯠꯁꯦꯝꯁꯨ ꯂꯩ, ꯁꯣꯔ ꯁꯠꯀꯦ ꯇꯧꯔꯛꯄꯅꯤ ꯍꯥꯏꯕ꯭ꯔꯥ ꯀꯩꯅꯣꯝ ꯍꯥꯏꯌꯦ꯫" "ꯑꯦꯔꯥ! ꯁꯣꯔꯕꯨ ꯄꯪꯁꯠꯇ ꯁꯠꯄ ꯌꯥꯕꯒꯤ ꯃꯑꯣꯡꯗ꯫ ꯑꯣꯖꯥꯈꯣꯏꯁꯨ ꯑꯃꯥꯏꯕ ꯇꯥꯟꯅꯗꯅ ꯀꯟꯅꯅꯕ ꯍꯣꯠꯅꯔꯤꯗꯅ꯫ ꯀꯩꯁꯨ ꯈꯜꯂꯨꯅꯨꯀꯣ꯫ ꯅꯪꯁꯨ ꯋꯥꯔꯝꯂꯒꯅꯤ꯫ ꯄꯨꯡꯁꯨ ꯊꯦꯡꯂꯔꯅꯤ꯫ ꯇꯨꯝꯅꯅꯕ ꯇꯧꯔꯣꯀꯣ꯫" ꯑꯩꯁꯨ ꯑꯣꯖꯥ ꯑꯃꯥꯏꯕꯅ ꯍꯥꯏꯔꯝꯕꯗꯨ ꯇꯨꯝꯂꯤꯉꯩ ꯐꯩ ꯍꯥꯏꯕꯗꯨꯅꯤ꯫ ꯉꯥꯏꯍꯥꯛ ꯇꯨꯝꯅꯅꯕ ꯇꯧꯔꯒꯦ꯫ ꯋꯥꯈꯜ ꯐꯠꯇꯕ ꯂꯥꯡ ꯐꯥꯡ ꯄꯪꯈꯟꯗ ꯈꯟꯖꯤꯟꯒꯅꯨ꯫ ꯇꯨꯝꯃꯨ, ꯇꯨꯝꯃꯨ꯫ ꯑꯁꯨꯝꯅ ꯍꯥꯏꯔꯒ ꯁꯅꯥꯇꯣꯟꯗꯤ ꯃꯃꯤꯠ ꯎꯏꯁꯤꯟꯗꯨꯅ ꯇꯨꯃꯤꯟꯅ ꯂꯩꯈ꯭ꯔꯦ꯫ ꯑꯗꯨꯕꯨ ꯊꯣꯏꯅꯨꯗꯤ ꯍꯧꯖꯤꯛ ꯍꯧꯖꯤꯛ ꯁꯅꯥꯇꯣꯟ ꯗ꯭ꯔꯤꯞ ꯀꯥꯞꯂꯤꯕꯅꯤꯅ, ꯁꯦꯟꯅꯗꯕ ꯌꯥꯗꯕꯅꯤꯅ, ꯃꯅꯥꯛꯇ ꯃꯣꯔꯥ ꯑꯃ ꯊꯥꯔꯒ ꯐꯃꯨꯡꯗ ꯉꯥꯊꯔꯒ ꯑꯗꯨꯃꯛ ꯂꯩꯔꯤ꯫ ꯃꯕꯣꯛꯅꯤꯡꯗ ꯈꯜꯂꯤ, "ꯀꯔꯤ? ꯑꯣꯖꯥ ꯃꯥꯏꯕꯗꯨꯅ ꯍꯥꯏꯔꯝꯕꯗꯨꯕꯨ ꯑꯩꯒꯤ ꯏꯄꯨꯔꯣꯏꯕꯒꯤ ꯊꯋꯥꯏꯁꯤ ꯃꯄꯥꯟꯗ ꯆꯠꯇꯨꯅ ꯂꯩꯔꯦ ꯍꯥꯏꯕ? ꯑꯗꯨꯒ ꯀꯔꯤꯒꯤ ꯋꯥꯔꯤ ꯁꯥꯟꯅꯕ ꯌꯥꯔꯤꯕ? ꯑꯁ, ꯑꯩꯗꯤ ꯈꯪꯖꯤꯜꯂꯛꯇ꯭ꯔꯦꯗ꯫ ꯏꯕꯥꯅꯤꯗꯅꯤ ꯂꯩꯔꯤꯕ, ꯃꯥꯒ ꯑꯃꯨꯛ ꯆꯠꯈ꯭ꯔꯕꯗꯤ ꯑꯩꯗꯤ ꯀꯅꯥꯒ ꯂꯩꯍꯧꯒꯅꯤ?" ꯊꯣꯏꯅꯨ ꯋꯥꯈꯜ ꯃꯌꯥꯝ ꯑꯗꯨ ꯈꯟꯖꯤꯜꯂꯨꯕꯗ ꯃꯄꯤ ꯆꯗꯨꯝ ꯆꯗꯨꯝ ꯇꯥꯗꯨꯅ ꯀꯞꯂꯤ꯫ ꯑꯁꯨꯝꯅ ꯇꯧꯗꯨꯅ ꯃꯇꯝ ꯑꯗꯨ ꯍꯧꯈ꯭ꯔꯦ꯫ ꯃꯊꯪꯒꯤ ꯅꯣꯡ ꯉꯥꯜꯂꯤ꯫ ꯑꯌꯨꯛꯀꯤ ꯄꯨꯡ 7:30ꯃꯨꯛ ꯇꯥꯔꯛꯄ ꯑꯗꯨꯋꯥꯏꯗ ꯑꯃꯥꯏꯕ ꯀꯨꯜꯂꯥ ꯁꯅꯥꯇꯣꯟꯒꯤ ꯃꯌꯨꯝꯗ ꯂꯥꯛꯂꯤ꯫ ꯑꯃꯥꯏꯕ ꯀꯨꯜꯂꯅ ꯁꯅꯥꯇꯣꯟꯒꯤ ꯃꯌꯨꯝꯗ ꯂꯥꯛꯄ ꯑꯗꯨꯗ ꯊꯣꯏꯅꯨꯁꯨ ꯍꯥꯟꯅꯅ ꯉꯥꯏꯗꯨꯅ ꯂꯩꯔꯝꯂꯤ꯫ ꯏꯔꯨꯖ ꯃꯥꯏꯊꯖꯕ ꯄꯨꯡꯂꯣꯏ ꯂꯣꯏꯔꯒ ꯃꯇꯝ ꯑꯗꯨꯗ ꯑꯃꯥꯏꯕ ꯀꯨꯜꯂꯅ ꯈꯥꯎ ꯑꯃ ꯄꯥꯏꯔꯛꯏ꯫ ꯍꯥꯏꯔꯤꯕ ꯈꯥꯎ ꯑꯁꯤꯗ ꯇꯥꯏꯔꯦꯟ ꯃꯅꯥ, ꯂꯥꯡꯊ꯭ꯔꯩ ꯃꯇꯣꯟ ꯑꯃꯗꯤ ꯑꯇꯩ ꯄꯣꯠꯂꯝꯁꯤꯡꯁꯨ ꯌꯥꯎꯔꯛꯂꯕꯅꯤ꯫ ꯃꯁꯤꯗꯒꯤꯗꯤ ꯊꯣꯏꯅꯨꯅ, "ꯑꯣꯖꯥ ꯃꯥꯏꯕ, ꯁꯣꯝꯗ ꯆꯪꯁꯤꯟꯕꯤꯔꯛꯎ" ꯍꯥꯏꯗꯨꯅ ꯁꯅꯥꯇꯣꯟꯅ ꯂꯩꯔꯤꯕ ꯑꯗꯣꯝꯗ ꯄꯨꯁꯤꯟꯅꯕ ꯍꯣꯠꯅꯩ꯫ ꯃꯇꯝ ꯑꯗꯨꯗ ꯑꯃꯥꯏꯕ ꯀꯨꯜꯂꯅ, "ꯉꯥꯏꯈꯣ, ꯉꯥꯏꯈꯣ, ꯍꯧꯖꯤꯛ ꯑꯅꯥꯕꯒꯤ ꯃꯅꯥꯛꯇ ꯆꯪꯂꯨꯕ ꯌꯥꯗ꯭ꯔꯤ꯫ ꯅꯪꯁꯨ ꯆꯪꯂꯨꯈꯤꯅꯨ, ꯉꯥꯏꯍꯥꯛ ꯂꯩꯖꯁꯤꯅꯨ꯫ ꯁꯤꯗꯩꯁꯤꯗ ꯑꯩꯈꯣꯏ ꯋꯥꯔꯤ ꯈꯔ ꯇꯥꯟꯅꯗꯕ ꯌꯥꯗ꯭ꯔꯦ꯫ ꯑꯗꯨꯅ ꯅꯪꯒ ꯑꯩꯒ ꯑꯔꯨꯕ ꯋꯥꯔꯤ ꯑꯃ ꯇꯥꯟꯅꯁꯤ꯫" ꯑꯗꯨꯝꯅ ꯑꯃꯥꯏꯕ ꯀꯨꯜꯂꯅ ꯍꯥꯏꯔꯤꯕꯗꯣ ꯏꯃꯨꯡꯗ ꯍꯦꯗꯣ ꯅꯥꯍꯦ ꯆꯟꯗꯨꯅ ꯅꯥꯔꯒ ꯂꯩꯔꯤꯕ ꯁꯅꯥꯇꯣꯟꯅ ꯇꯥꯏ꯫ ꯃꯇꯝ ꯑꯗꯨꯗ ꯁꯅꯥꯇꯣꯟꯅ ꯑꯃꯥꯏꯕ ꯀꯨꯜꯂꯗ ꯐꯠꯇꯕ ꯃꯤꯠꯌꯦꯡ ꯑꯃ ꯌꯦꯡꯈꯤꯕꯒꯨꯝ ꯇꯧꯏ꯫ ꯃꯗꯨꯗꯤ ꯑꯃꯥꯏꯕ ꯀꯨꯜꯂꯅ ꯏꯃꯨꯡ ꯆꯪꯁꯤ ꯌꯥꯗꯕꯤꯗ ꯁ꯭ꯋꯥꯏꯗ ꯑꯔꯨꯕ ꯋꯥꯐꯝ ꯑꯃ ꯅꯪꯒ ꯑꯩꯒ ꯁꯥꯟꯅꯁꯤ ꯍꯥꯏꯔꯤꯕꯁꯤ ꯀꯔꯤ ꯋꯥꯐꯝ ꯑꯣꯏꯔꯕ ꯖꯥꯠꯅꯣ ꯍꯥꯏꯕꯗꯣ ꯁꯅꯥꯇꯣꯟ ꯌꯥꯝꯅ ꯈꯪꯅꯤꯡꯈꯤ꯫ ꯃꯁꯤꯗꯒꯤꯗꯤ ꯊꯣꯏꯅꯨꯅ "ꯀꯔꯤ ꯋꯥꯐꯝ ꯑꯣꯏꯔꯕꯅꯣ ꯑꯣꯖꯥ ꯃꯥꯏꯕ?" ꯍꯥꯏꯗꯨꯅ ꯍꯪꯉꯤ꯫ ꯍꯪꯂꯤꯕ ꯋꯥꯍꯪ ꯑꯗꯣ ꯁꯅꯥꯇꯣꯟꯗꯣ ꯇꯨꯃꯤꯟꯅ ꯇꯥꯔꯤ꯫ ꯑꯃꯥꯏꯕ ꯀꯨꯜꯂꯅ ꯀꯔꯤ ꯈꯨꯝꯂꯛꯄꯒꯦ ꯍꯥꯏꯕꯗꯣ ꯃꯍꯥꯛ ꯉꯥꯏꯗꯨꯅ ꯂꯩꯔꯤ꯫ ꯃꯇꯝ ꯑꯗꯨꯗ ꯑꯃꯥꯏꯕ ꯀꯨꯜꯂꯅ ꯃꯥꯒꯤꯁꯦ ꯊꯋꯥꯏ ꯃꯤꯔꯦꯜ ꯄꯨꯝꯅꯃꯛ ꯃꯄꯥꯟ ꯊꯣꯛꯇꯨꯅ ꯀꯣꯏꯆꯠ ꯆꯠꯇꯨꯅ ꯂꯩꯔꯤ꯫ ꯍꯧꯖꯤꯛ ꯂꯩꯔꯤꯕ ꯊꯋꯥꯏꯁꯤꯡꯁꯤꯁꯨ ꯌꯥꯎꯅ ꯊꯣꯛꯈ꯭ꯔꯕꯗꯤ ꯃꯁꯥ ꯑꯁꯤ ꯏꯀꯟ ꯀꯜꯂꯛꯂꯔꯣꯏ, ꯇꯞꯅ ꯇꯞꯅ ꯑꯗꯨꯃꯛ ꯂꯣꯏꯈ꯭ꯔꯒꯅꯤ꯫ ꯃꯔꯝ ꯑꯗꯨꯅ ꯑꯩꯅ ꯄꯨꯔꯛꯂꯤꯕ ꯄꯣꯠꯂꯝ ꯆꯩꯔꯝꯁꯤꯡ ꯑꯁꯤꯅ ꯂꯥꯏ ꯀꯠꯊꯣꯛꯈ꯭ꯔꯕꯒꯤ ꯇꯨꯡꯗ ꯃꯥꯒꯤ ꯃꯁꯥꯗ ꯖꯟꯇ꯭ꯔ ꯑꯃ ꯁꯤꯒꯗꯕꯅꯤ꯫ ꯍꯥꯏꯔꯤꯕ ꯖꯟꯇ꯭ꯔ ꯑꯁꯤ ꯁꯤꯔꯕꯗꯤ ꯃꯍꯥꯛꯁꯦ ꯇꯞꯅ ꯇꯞꯅ ꯀꯜꯂꯛꯄꯁꯨ ꯌꯥꯔꯤꯕꯅꯤ꯫ ꯑꯗꯨꯒ ꯃꯥꯂꯦꯝ ꯂꯩꯀꯣꯏ ꯄꯨꯡꯁꯤꯗ ꯆꯠꯅ ꯀꯣꯏꯅ ꯆꯠꯄꯁꯨ ꯉꯝꯒꯗꯧꯔꯤꯕꯅꯤ꯫ ꯋꯥꯐꯝ ꯑꯗꯨ ꯇꯥꯕꯗ ꯊꯣꯏꯅꯨꯅ "ꯖꯟꯇ꯭ꯔ ꯑꯃ ꯁꯥꯁꯤ ꯍꯥꯏꯕ? ꯀꯩꯗꯧꯉꯩ ꯁꯥꯒꯗꯕꯅꯣ? ꯉꯁꯤ ꯁꯥꯕ ꯌꯥꯔꯣꯏꯗ꯭ꯔꯥ?" ꯍꯥꯏꯗꯨꯅ ꯑꯃꯥꯏꯕ ꯀꯨꯜꯂꯗ ꯍꯪꯉꯤ꯫ ꯃꯇꯝ ꯑꯗꯨꯗ ꯑꯃꯥꯏꯕ ꯀꯨꯜꯂꯅ ꯍꯥꯏ, "ꯍꯥꯏꯔꯤꯕ ꯖꯟꯇ꯭ꯔ ꯑꯁꯤ ꯁ꯭ꯋꯥꯏꯗ ꯁꯥꯒꯗꯕ ꯅꯠꯇꯦ꯫ ꯑꯊꯥꯞꯄ ꯃꯐꯝ ꯑꯃꯗ ꯁꯥꯔꯒ ꯑꯩꯉꯣꯟꯗ ꯑꯃꯨꯛ ꯄꯨꯔꯛꯀꯗꯕꯅꯤ꯫ ꯖꯟꯇ꯭ꯔ ꯑꯁꯤꯒꯤ ꯃꯃꯜꯁꯦ ꯑꯣꯟꯊꯣꯛꯅ ꯇꯥꯡꯈ꯭ꯔꯦ꯫ ꯑꯗꯨꯕꯨ ꯃꯤꯑꯣꯏꯕꯒꯤ ꯄꯨꯟꯁꯤ ꯍꯥꯏꯕꯁꯤꯗꯤ ꯄꯩꯁꯥꯅ ꯂꯩꯕ ꯌꯥꯕ ꯅꯠꯇꯦ꯫ ꯃꯔꯝ ꯑꯗꯨꯅ ꯄꯩꯁꯥꯗꯣ ꯄꯥꯝꯃꯨꯔꯨꯕ ꯌꯥꯕ ꯅꯠꯇꯦ꯫ ꯅꯪꯒꯤ ꯅꯄꯨꯔꯣꯏꯕ ꯁꯅꯥꯇꯣꯟꯒꯤ ꯃꯊ꯭ꯋꯥꯏ ꯀꯜꯂꯒ ꯂꯣꯏꯔꯕ ꯅꯠꯇ꯭ꯔꯣ?" ꯍꯥꯏꯗꯨꯅ ꯍꯪꯉꯤ꯫ ꯃꯇꯝ ꯑꯗꯨꯗ ꯊꯣꯏꯅꯨꯅ "ꯂꯨꯄꯥ ꯀꯌꯥꯃꯨꯛ ꯄꯤꯕ ꯖꯟꯇ꯭ꯔꯅꯣ?" ꯍꯥꯏꯗꯨꯅ ꯍꯪꯉꯤ꯫ ꯃꯗꯨꯗ ꯀꯨꯜꯂꯅ "ꯄꯪꯌꯥꯝ ꯌꯥꯝꯕꯕꯨꯗꯤ ꯅꯠꯇꯦ, ꯂꯨꯄꯥ 30,000 ꯄꯤꯕ ꯖꯟꯇ꯭ꯔꯅꯤ" ꯍꯥꯏꯔꯤ꯫ ꯋꯥꯐꯝ ꯑꯗꯨ ꯇꯥꯕꯗ ꯑꯁꯣꯝꯗꯅ ꯁꯅꯥꯇꯣꯟꯅ, "ꯀꯔꯤ? ꯍꯧꯖꯤꯛ ꯍꯧꯖꯤꯛꯀꯤ ꯍꯤꯗꯥꯛ ꯆꯥꯅꯤꯡꯉꯥꯏ ꯐꯥꯎꯕ ꯂꯩꯇ꯭ꯔꯕ ꯑꯩꯅ ꯂꯨꯄꯥ 30,000 ꯄꯨꯊꯣꯛꯇꯨꯅ ꯖꯟꯇ꯭ꯔ ꯁꯤꯒꯗꯕ? ꯑꯗꯨꯒꯤꯁꯨ ꯃꯊꯛꯇ ꯑꯃꯥꯏꯕ ꯑꯁꯤꯅ ꯇꯧꯔꯤꯕꯁꯤꯕꯨ ꯄꯩꯁꯥ ꯇꯥꯜꯂꯤꯕ꯭ꯔꯥ? ꯅꯠꯇ꯭ꯔꯒꯅ ꯃꯍꯥꯛꯀꯤ ꯇꯁꯦꯡꯅ ꯃꯍꯩ ꯍꯩꯖꯔꯤꯕ꯭ꯔꯥ ꯍꯥꯏꯕ ꯐꯥꯎꯕ ꯑꯩꯈꯣꯏꯅ ꯈꯪꯕ ꯅꯠꯇꯦ꯫ ꯑꯁꯤꯒꯨꯝꯂꯕ ꯃꯇꯝ ꯑꯁꯤꯗ ꯃꯉꯣꯟꯗ ꯏꯆꯝ ꯆꯝꯅ ꯂꯨꯄꯥ 30,000-40,000 ꯄꯤꯊꯣꯛꯄ ꯍꯥꯏꯕꯁꯦ ꯖꯟꯇ꯭ꯔ ꯑꯃꯒꯤ ꯃꯃꯜ ꯅꯠꯇꯦ꯫ ꯃꯍꯥꯛ ꯁꯦꯟꯗꯣꯡ ꯌꯥꯝꯅ ꯆꯥꯒꯦ ꯈꯜꯂꯕ ꯃꯥꯜꯂꯤ꯫ ꯑꯗꯨꯅꯗꯤ ꯃꯍꯥꯛꯀꯤ ꯖꯟꯇ꯭ꯔ ꯑꯁꯦ ꯑꯩ ꯁꯤꯔꯔꯣꯏ꯫" ꯑꯁꯨꯝꯅ ꯁꯅꯥꯇꯣꯟꯅ ꯃꯨꯔꯨꯝ ꯃꯨꯔꯨꯝ ꯋꯥꯈꯜ ꯇꯧꯔꯤꯉꯩꯗ ꯊꯣꯏꯅꯨ ꯄꯔꯞ ꯄꯔꯞ ꯆꯪꯁꯤꯜꯂꯛꯏ꯫ ꯊꯣꯏꯅꯨ ꯆꯪꯁꯤꯜꯂꯛꯄ ꯑꯗꯨꯗ ꯁꯅꯥꯇꯣꯟꯅ, "ꯑꯍꯥꯏ, ꯀꯔꯤ ꯇꯧꯔꯦ? ꯑꯣꯖꯥ ꯑꯃꯥꯏꯕꯅ ꯀꯔꯤ ꯍꯥꯏꯔꯤꯒꯦ ꯍꯧꯖꯤꯛꯄꯨ?" ꯃꯗꯨꯗ ꯊꯣꯏꯅꯨꯅ ꯌꯥꯝꯅ ꯍꯥꯏꯅꯤꯡ ꯍꯔꯥꯎꯗꯅ ꯀꯔꯤ ꯈꯨꯝꯂꯛꯀꯗꯒꯦ, ꯉꯥꯡꯂꯛꯀꯗ꯭ꯔꯥ, ꯆꯩꯔꯛꯀꯗ꯭ꯔꯥ, ꯅꯠꯇ꯭ꯔꯒꯅ ꯌꯥꯔꯛꯂꯣꯏꯗ꯭ꯔꯥ ꯍꯥꯏꯕꯒꯤ ꯆꯔꯥꯡꯅꯕ ꯑꯃꯒ ꯂꯣꯏꯅꯅ, "ꯑꯣꯖꯥ ꯃꯥꯏꯕꯅ ꯖꯟꯇ꯭ꯔ ꯑꯃ ꯁꯥꯁꯤ, ꯂꯨꯄꯥ 30,000ꯃꯨꯛ ꯆꯪꯒꯅꯤ ꯍꯥꯏꯌꯦ" ꯍꯥꯏꯗꯨꯅ ꯈꯨꯝꯃꯤ꯫ ꯃꯇꯝ ꯑꯗꯨꯗ ꯁꯅꯥꯇꯣꯟꯅ, ꯀꯔꯤ? ꯖꯟꯇ꯭ꯔ ꯑꯃꯒꯤ ꯃꯃꯜꯕꯨ ꯂꯨꯄꯥ 30,000-40,000 ꯄꯤꯕ? ꯍꯥꯏ, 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 ꯃꯗꯣ ꯁꯦꯟ ꯇꯥꯟꯕꯒꯤ ꯋꯥꯅꯤ꯫ ꯊꯥꯖꯔꯨꯕ ꯌꯥꯕ ꯅꯠꯇꯦ꯫ ꯅꯪꯅ ꯃꯁꯤꯒꯤ ꯑꯃꯥꯏꯕꯁꯤꯕꯨ ꯑꯁꯨꯛ ꯌꯥꯝꯅ ꯊꯥꯖꯔꯤꯕꯁꯤꯕꯨ, ꯅꯪꯕꯨ ꯃꯉꯣꯟꯗ ꯀꯔꯤ ꯀꯔꯤꯒ ꯍꯥꯏꯈꯤꯕ ꯑꯃꯗꯤ ꯗꯈꯤꯅꯥꯒ ꯆꯥꯎꯅ ꯄꯤꯈꯤꯕ ꯂꯩꯕ꯭ꯔꯣ?" ꯑꯗꯨꯝꯅ ꯍꯪꯂꯛꯄ ꯑꯗꯨꯗ ꯊꯣꯏꯅꯨꯅ, "ꯑꯁ, ꯑꯗꯨꯒꯨꯝꯕ ꯑꯝꯇ ꯂꯩꯖꯗꯦꯁꯦ꯫ ꯍꯤꯗꯥꯛ ꯒꯨꯂꯤꯉꯥꯏ ꯂꯩꯅꯤꯡꯉꯥꯏ ꯄꯩꯁꯥꯐꯥꯎ ꯂꯩꯇ꯭ꯔꯀꯥꯟꯁꯤꯗ ꯀꯗꯥꯏꯗꯒꯤ ꯄꯩꯁꯥ ꯃꯌꯥꯝ ꯀꯠꯄꯅꯣ?" ꯑꯗꯨꯝꯅ ꯍꯥꯏꯅꯔꯤꯉꯩ ꯃꯥꯡꯒꯣꯜꯂꯣꯝꯗꯒꯤ ꯀꯨꯂꯅ, "ꯍꯥꯏ, ꯍꯥꯏ, ꯏꯁꯤꯡ ꯈꯔ ꯑꯃꯨꯛꯇ ꯄꯨꯊꯣꯔꯛꯎꯗꯅ, ꯅꯈꯣꯏꯕꯨ ꯀꯅꯥ ꯀꯅꯥ ꯂꯩꯒꯦ? ꯂꯥꯏ ꯑꯁꯤ ꯈꯣꯏꯔꯝꯍꯧꯅꯕ ꯇꯧꯔꯁꯤ꯫ ꯂꯥꯏ ꯈꯣꯏꯔꯝꯕꯁꯤ ꯍꯦꯛ ꯂꯣꯏꯈ꯭ꯔꯕꯗꯤ ꯃꯁꯥꯗꯣ ꯏꯌꯥꯡ ꯌꯥꯡꯒꯗꯧꯔꯤꯕꯅꯤꯗ꯫" ꯑꯗꯨꯝꯅ ꯂꯥꯎꯔꯛꯄ ꯑꯗꯨꯗ ꯊꯣꯏꯅꯨꯅ, "ꯍꯣꯏ, ꯍꯣꯏ, ꯑꯣꯖꯥ ꯃꯥꯏꯕ, ꯇꯥꯔꯦ, ꯇꯥꯔꯦ" ꯍꯥꯏꯗꯨꯅ ꯃꯍꯥꯛ ꯆꯠꯈ꯭ꯔꯦ꯫ ꯃꯇꯝ ꯑꯗꯨꯗ ꯁꯅꯥꯇꯣꯟꯅ ꯃꯍꯥꯛꯄꯨ ꯌꯥꯝꯅ ꯆꯠꯍꯟꯅꯤꯡꯈꯤꯗꯕꯅꯤ꯫ ꯑꯗꯨꯕꯨ ꯂꯥꯏ ꯈꯣꯏꯔꯝꯒꯗꯕ ꯂꯩꯕꯅꯤꯅ ꯊꯣꯏꯅꯨꯁꯨ ꯃꯍꯥꯛꯀꯤ ꯃꯄꯨꯔꯣꯏꯕꯒꯤ ꯄꯥꯏꯔꯤꯕ ꯃꯈꯨꯠ ꯑꯗꯣ ꯇꯞꯅ ꯊꯥꯗꯣꯛꯂꯝꯂꯒ ꯃꯍꯥꯛ ꯆꯥꯛꯈꯨꯝꯂꯣꯝꯗ ꯑꯗꯨꯃꯛ ꯆꯠꯈ꯭ꯔꯦ꯫ ꯃꯗꯨꯒꯤ ꯃꯇꯨꯡ ꯆꯥꯛꯈꯨꯝꯗꯒꯤ ꯏꯁꯤꯡ ꯑꯁꯦꯡꯕ ꯈꯔ ꯄꯨꯊꯣꯔꯛꯂꯒ ꯑꯃꯥꯏꯕ ꯀꯨꯂꯗ ꯄꯤꯔꯤ꯫ ꯃꯇꯝ ꯑꯗꯨꯗ ꯑꯃꯥꯏꯕ ꯀꯨꯂꯅ ꯏꯁꯤꯡ ꯈꯨꯖꯥꯏ ꯑꯗꯨꯗ ꯇꯥꯏꯔꯦꯟ ꯑꯃꯗꯤ ꯐꯥꯏ ꯑꯗꯨ ꯂꯨꯞꯁꯤꯜꯂꯤ, ꯑꯗꯨꯒ ꯂꯥꯡꯊ꯭ꯔꯩ ꯃꯇꯣꯟꯁꯨ ꯍꯥꯞꯂꯤꯕꯅꯤ꯫ ꯑꯁꯨꯝꯅ ꯂꯨꯞꯄ ꯄꯨꯡꯂꯣꯏ ꯂꯣꯏꯔꯕꯒꯤ ꯇꯨꯡꯗ ꯂꯩꯋꯥ ꯃꯟꯇ꯭ꯔ ꯃꯨꯔꯨꯝ ꯃꯨꯔꯨꯝ ꯁꯣꯟꯗꯨꯅ ꯊꯣꯏꯅꯨꯗ, "ꯍꯥꯏ, ꯍꯥꯏ, ꯅꯀꯣꯛ ꯅꯣꯜꯂꯨ, ꯅꯀꯣꯛ ꯅꯣꯜꯂꯨ" ꯑꯁꯨꯝꯅ ꯍꯥꯏꯗꯨꯅ ꯃꯀꯣꯛ ꯅꯣꯜꯍꯜꯂꯕꯒꯤ ꯇꯨꯡꯗ ꯏꯁꯤꯡ ꯈꯤꯛꯇꯣꯛꯂꯤ꯫ ꯑꯁꯨꯝꯅ ꯏꯁꯤꯡ ꯈꯤꯛꯇꯣꯛꯄ ꯂꯣꯏꯔꯕꯒꯤ ꯇꯨꯡꯗ ꯑꯃꯥꯏꯕ ꯀꯨꯂꯅ ꯊꯣꯏꯅꯨꯗ, "ꯍꯥꯏ, ꯁꯦ, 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 ꯁꯤꯒꯤ ꯏꯁꯤꯡꯁꯦ ꯉꯔꯥꯡꯒꯤ ꯑꯗꯨꯒꯨꯝꯅ ꯅꯪꯒꯤ ꯏꯕꯨꯡꯉꯣꯗꯨꯗ ꯑꯃꯨꯛꯇ ꯄꯤꯊꯛꯎ꯫ ꯑꯗꯨꯒ ꯃꯁꯥꯗꯣ ꯀꯔꯤ ꯇꯧꯔꯛꯄꯒꯦ ꯌꯦꯡꯉꯨ꯫ ꯃꯥꯅ ꯇꯧꯔꯛꯄꯗꯣ ꯑꯩꯉꯣꯟꯗ ꯍꯥꯏꯒꯗꯕꯅꯤꯀꯣ꯫ ꯃꯥꯅ ꯍꯥꯏꯔꯛꯂꯕꯁꯨ ꯐꯩ꯫" ꯑꯗꯨꯝꯅ ꯑꯃꯥꯏꯕ ꯀꯨꯂꯅ ꯁꯤꯟꯅꯈ꯭ꯔꯕ ꯃꯇꯨꯡꯗ ꯊꯣꯏꯅꯨꯗꯣ ꯏꯁꯤꯡ ꯑꯗꯨ ꯄꯥꯏꯗꯨꯅ ꯃꯍꯥꯛꯀꯤ ꯃꯄꯨꯔꯣꯏꯕ ꯁꯅꯥꯇꯣꯟꯒꯤ ꯃꯅꯥꯛꯇ ꯆꯪꯁꯤꯜꯂꯛꯏ꯫ ꯃꯇꯝ ꯑꯗꯨꯗ ꯁꯅꯥꯇꯣꯟꯅ, "ꯀꯔꯤꯅꯣ? ꯀꯔꯤ ꯑꯃꯨꯛ ꯄꯨꯔꯛꯂꯒꯦ?" ꯑꯗꯨꯝꯅ ꯍꯪꯕ ꯑꯗꯨꯗ ꯊꯣꯏꯅꯨꯅ, "ꯑꯁ, ꯑꯗꯨꯃꯥꯏꯅ ꯇꯤꯡꯈꯦꯠ ꯂꯥꯏꯈꯠꯄꯒꯤ ꯃꯑꯣꯡꯗ ꯋꯥ ꯉꯥꯡꯉꯛꯀꯅꯨ꯫ ꯑꯩꯅ ꯄꯨꯔꯛꯂꯤꯕꯁꯦ ꯍꯤꯗꯥꯛꯅꯤ, ꯍꯤꯗꯥꯛ꯫ ꯂꯩꯋꯥ ꯃꯟꯇ꯭ꯔ ꯁꯣꯜꯂꯒ ꯄꯨꯔꯛꯂꯤꯕꯅꯤ꯫ ꯁꯤꯁꯦ ꯈꯔ ꯊꯛꯑꯗꯤ ꯐꯅꯤ ꯍꯥꯏꯌꯦ, ꯑꯝꯇ ꯊꯛꯁꯦꯕ꯫" "ꯑꯁ, ꯃꯊꯣꯡ ꯃꯔꯝꯁꯨ ꯈꯪꯗꯕ, ꯎꯅꯥ ꯋꯥꯅꯥ ꯈꯔ ꯂꯨꯞꯁꯤꯜꯂꯒ ꯑꯩꯅ ꯍꯦꯛꯇ ꯊꯛꯀꯗ꯭ꯔꯕ? ꯑꯗꯣ ꯐꯅꯕꯅꯦꯕ, ꯁꯤ ꯈꯔ ꯊꯛꯁꯦꯕ꯫" "ꯍꯣ, ꯍꯣ, ꯍꯣꯏ꯫" ꯑꯁꯨꯝꯅ ꯁꯅꯥꯇꯣꯟ ꯃꯃꯤꯠ ꯃꯅꯥ ꯎꯏꯁꯤꯟꯗꯨꯅ ꯏꯁꯤꯡ ꯑꯗꯣ ꯌꯥꯍꯨꯝ ꯑꯃ ꯊꯛꯆꯤꯟꯈ꯭ꯔꯦ꯫ ꯊꯣꯏꯅꯨꯅ ꯊꯦꯝ ꯊꯦꯝꯗꯨꯅ ꯌꯥꯍꯨꯝ ꯑꯍꯨꯝ ꯐꯥꯎꯕꯗꯤ ꯊꯛꯈ꯭ꯔꯦ꯫ ꯑꯗꯨꯝꯅ ꯊꯛꯈ꯭ꯔꯕꯒꯤ ꯇꯨꯡꯗ ꯁꯅꯥꯇꯣꯟ ꯃꯊꯕꯥꯛꯇꯣ ꯁꯣꯔ ꯍꯣꯟꯕ ꯈꯔ ꯋꯥꯏ ꯍꯥꯏꯗꯨꯅ ꯃꯁꯥꯗꯣ ꯇꯨꯃꯤꯟꯅ ꯑꯃꯨꯛ ꯂꯩ꯫ ꯃꯁꯤꯗꯒꯤꯗꯤ ꯊꯣꯏꯅꯨ ꯄꯔꯞ ꯄꯔꯞ ꯃꯄꯥꯟ ꯂꯝꯗ ꯊꯣꯔꯛꯂꯤ꯫ ꯑꯗꯨꯒ ꯁꯅꯥꯇꯣꯟꯗꯣ ꯁꯣꯔ ꯍꯣꯟꯕ ꯅꯥꯏ, ꯋꯥꯏ ꯍꯥꯏꯗꯨꯅ ꯇꯧꯍꯧꯔꯤ ꯍꯥꯏꯗꯨꯅ ꯈꯨꯝꯃꯤ꯫ ꯋꯥꯐꯝ ꯑꯗꯨ ꯇꯥꯕꯗ ꯀꯨꯂꯅ, "ꯀꯔꯤꯃꯠꯇ ꯇꯧꯔꯛꯂꯣꯏ, ꯄꯥꯈꯠꯀꯅꯨꯀꯣ, ꯑꯩꯅ ꯊꯣꯛꯄ ꯂꯩꯇꯥꯏꯅꯒꯅꯤ꯫" ꯑꯁꯨꯝꯅ ꯍꯥꯏꯔꯒ ꯑꯃꯥꯏꯕ ꯑꯗꯨꯅ ꯈꯨꯕꯥꯛ ꯄꯣꯔꯣꯛ ꯄꯣꯔꯣꯛ ꯈꯨꯗꯨꯅ ꯃꯁꯤꯗꯒꯤꯗꯤ ꯂꯩꯋꯥ ꯇꯤꯜꯋꯥ ꯀꯌꯥ ꯁꯣꯟꯗꯨꯅ ꯃꯍꯥꯛꯅ ꯈꯥꯎꯗꯒꯤ ꯄꯨꯊꯣꯔꯛꯄ ꯄꯣꯠꯂꯝ ꯆꯩꯔꯝꯁꯤꯡ ꯑꯗꯨꯗ ꯈꯨꯗꯣꯝꯕꯤ ꯊꯤꯟ ꯊꯤꯟꯗꯨꯅ ꯀꯔꯤ ꯀꯔꯤꯅꯣ ꯈꯔꯁꯨ ꯉꯥꯡꯉꯤ꯫ ꯑꯗꯨꯝꯅ ꯉꯥꯏꯍꯥꯛ ꯇꯧꯔꯕꯒꯤ ꯇꯨꯡꯗ ꯊꯣꯏꯅꯨꯗ ꯑꯣꯟꯁꯤꯜꯂꯛꯇꯨꯅ, "ꯏꯕꯦꯝꯃ, ꯌꯥꯡꯀꯣꯛ ꯑꯃꯇꯪ ꯄꯨꯊꯣꯔꯛꯎ꯫" ꯑꯗꯨꯝꯅ ꯍꯥꯏꯔꯛꯄꯗꯒꯤ ꯊꯣꯏꯅꯨ ꯆꯥꯛꯁꯪꯂꯣꯝꯗ ꯄꯔꯞ ꯄꯔꯞ ꯆꯠꯈ꯭ꯔꯒ ꯀꯣꯠ ꯂꯩꯔꯤꯕ ꯑꯗꯣꯝꯗ ꯉꯥꯁꯟꯗꯨꯅ ꯊꯝꯂꯤꯕ ꯌꯥꯡꯀꯣꯛ ꯑꯗꯣ ꯇꯥꯞ ꯄꯥꯏꯗꯨꯅ ꯄꯨꯊꯣꯔꯛꯂꯤ꯫ ꯑꯗꯨꯒ ꯑꯃꯥꯏꯕ ꯀꯨꯂꯗ ꯄꯤꯔꯤ꯫ ꯃꯇꯝ ꯑꯗꯨꯗ ꯑꯃꯥꯏꯕ ꯀꯨꯂꯅ ꯌꯥꯡꯀꯣꯛ ꯑꯗꯨꯗ ꯂꯩꯋꯥ ꯈꯔ ꯁꯣꯜꯂꯒ ꯃꯈꯨꯠ ꯃꯍꯥꯛꯅ ꯅꯥꯟꯊꯩ꯫ ꯑꯗꯨꯒ ꯍꯧꯖꯤꯛ ꯃꯍꯥꯛꯅ ꯁꯤꯜ ꯂꯥꯡꯂꯤꯕ ꯃꯌꯥꯝ ꯄꯣꯠꯂꯝ ꯆꯩꯔꯝꯁꯤꯡ ꯑꯗꯣ ꯌꯥꯡꯀꯣꯛ ꯑꯗꯨ ꯃꯊꯛꯇ ꯄꯔꯦꯡ ꯁꯥꯅ ꯃꯊꯪ ꯃꯊꯪ ꯏꯀꯣꯏ ꯀꯣꯏꯅ ꯊꯝꯕ ꯍꯧꯔꯛꯏ꯫ ꯑꯁꯨꯝꯅ ꯊꯝꯅ ꯊꯝꯅ ꯑꯃꯥꯏꯕ ꯀꯨꯂꯅ, "ꯅꯪꯒꯤ ꯅꯄꯨꯔꯣꯏꯕꯁꯤ ꯀꯅꯥꯒꯨꯝꯕꯅ ꯂꯩꯋꯥ ꯄꯣꯠꯁꯦꯝ ꯊꯥꯖꯤꯜꯂꯛꯂꯒ ꯁꯣꯔ ꯐꯨꯜꯍꯜꯂꯒ ꯃꯍꯥꯛꯄꯨ ꯅꯤꯡꯁꯥ ꯁꯣꯔ ꯐꯨꯜꯍꯜꯂꯒ ꯍꯥꯠꯀꯦ ꯇꯧꯕ ꯃꯤ ꯂꯩꯔꯦ꯫ ꯑꯗꯨꯗꯨꯅꯅꯤ ꯃꯉꯣꯟꯗ ꯇꯧꯔꯛꯂꯤꯕꯁꯦ꯫" ꯑꯗꯨꯝꯅ ꯋꯥ ꯉꯥꯡꯅ ꯉꯥꯡꯅ ꯃꯍꯥꯛꯅ ꯇꯥꯏꯔꯦꯟ ꯄꯨꯡꯐꯥꯏ ꯈꯤꯛꯇꯣꯛꯄ ꯂꯣꯏꯔꯕꯒꯤ ꯇꯨꯡꯗ ꯑꯃꯥꯏꯕ ꯀꯨꯂꯅ, "ꯐꯔꯦ ꯐꯔꯦ, ꯍꯧꯖꯤꯛꯇꯤ ꯑꯩ ꯂꯩꯇꯥꯏꯅꯕ ꯍꯧꯔꯒꯦ꯫ ꯑꯩꯅ ꯇꯧꯕ ꯑꯁꯤꯗ ꯐꯔꯕ ꯑꯣꯏꯔꯁꯅꯨꯀꯣ꯫" ꯑꯁꯨꯝꯅ ꯍꯥꯏꯔꯒ ꯑꯃꯥꯏꯕ ꯀꯨꯂ ꯂꯥꯏ ꯈꯨꯔꯨꯝꯅꯕꯒꯤꯗꯃꯛꯇ ꯌꯥꯡꯀꯣꯛ ꯑꯗꯣ ꯃꯃꯥꯡꯗ ꯊꯝꯂꯕꯒꯤ ꯇꯨꯡꯗ ꯃꯨꯔꯨꯝ ꯃꯨꯔꯨꯝ ꯂꯩꯋꯥ ꯈꯔ ꯃꯈꯨꯠ ꯎꯅꯗꯨꯅ ꯁꯣꯜꯂꯕꯒꯤ ꯇꯨꯡꯗ ꯃꯍꯥꯛꯅ ꯂꯥꯏ ꯈꯣꯏꯔꯝꯂꯛꯏ꯫ ꯑꯗꯨꯝꯅ ꯃꯍꯥꯛꯅ ꯂꯥꯏ ꯈꯣꯏꯔꯝꯂꯛꯄ ꯑꯗꯨꯗ ꯑꯁꯣꯝꯗꯅ ꯀꯝꯗꯧꯔꯤ, ꯁꯅꯥꯇꯣꯟꯗꯣ ꯀꯣꯏꯂꯥꯎ ꯀꯣꯏꯂꯥꯎ ꯂꯥꯎꯔꯤ, "ꯑꯩ ꯋꯥꯕꯅ ꯁꯤꯔꯦ, ꯑꯩ ꯀꯔꯤꯅꯣꯃ ꯇꯧꯔꯦ" ꯍꯥꯏꯗꯨꯅ꯫ ꯑꯗꯨꯝꯅ ꯇꯧꯔꯛꯄꯗꯨꯗ ꯊꯣꯏꯅꯨꯅ ꯑꯃꯥꯏꯕ ꯀꯨꯂꯗ, "ꯑꯣꯖꯥ ꯃꯥꯏꯕ, ꯇꯥꯃꯣꯁꯤ ꯀꯩꯅꯣꯝꯃ ꯇꯧꯔ ꯃꯥꯜꯂꯦ, ꯑꯩ ꯑꯃꯨꯛꯇ ꯆꯪꯉꯒ ꯌꯦꯡꯉꯨꯈꯤꯒꯦ꯫" ꯑꯗꯨꯝꯅ ꯍꯥꯏꯔꯛꯄꯗꯨꯗ ꯀꯨꯂꯅ, "ꯌꯦꯡꯉꯨ, ꯌꯦꯡꯉꯨ, ꯇꯧꯕꯇꯕꯨ ꯅꯪ ꯑꯔꯥꯛ ꯑꯈꯪꯅꯕꯗꯤ ꯌꯥꯔꯣꯏꯀꯣ꯫ ꯌꯦꯡꯍꯩꯗ꯭ꯔꯕ ꯑꯃꯗꯤ ꯀꯤꯔ ꯀꯤꯔꯕ ꯁꯛꯇꯝ ꯀꯌꯥ ꯎꯔꯛꯄꯁꯨ ꯌꯥꯏ, ꯑꯗꯨꯒ ꯎꯈꯤꯗꯕꯁꯨ ꯌꯥꯏꯀꯣ꯫" ꯑꯗꯨꯝꯅ ꯍꯥꯏꯔꯛꯄ ꯑꯗꯨꯗ ꯃꯍꯥꯛꯀꯤ ꯃꯄꯨꯔꯣꯏꯕ ꯀꯩꯗꯧꯔꯕꯖꯥꯠꯅꯣ ꯍꯥꯏꯗꯨꯅ ꯎꯅꯤꯡꯕꯅ ꯈꯪꯅꯤꯡꯕꯅ ꯉꯥꯎꯔꯕ ꯊꯣꯏꯅꯨꯅ, "ꯑꯩ ꯀꯩꯁꯨ ꯇꯧꯔꯣꯏ ꯑꯣꯖꯥ ꯃꯥꯏꯕ, ꯑꯩ ꯑꯃꯨꯛꯇ ꯆꯪꯉꯨꯈꯤꯒꯦ" ꯍꯥꯏꯗꯨꯅ ꯊꯣꯏꯅꯨ ꯁꯅꯥꯇꯣꯟꯅ ꯀꯣꯏꯂꯥꯎ ꯂꯥꯎꯔꯤꯕ ꯀꯥ ꯑꯗꯨꯗ ꯄꯔꯞ ꯄꯔꯞ ꯆꯦꯟꯁꯤꯜꯂꯛꯏ꯫ ꯃꯍꯥꯛꯅ ꯑꯗꯨꯝꯅ ꯆꯦꯟꯁꯤꯜꯂꯛꯄ ꯃꯇꯝꯗꯗꯤ ꯁꯅꯥꯇꯣꯟꯒꯤ ꯐꯃꯨꯡ ꯑꯗꯨꯒꯤ ꯃꯔꯨꯝ ꯑꯃꯗ ꯃꯨꯁꯤꯟ ꯃꯨꯅ ꯀꯅꯥꯒꯨꯝꯕ ꯑꯃ ꯂꯦꯞꯂꯤꯕꯗꯣ ꯊꯣꯏꯅꯨꯅ ꯍꯥꯏꯐꯦꯠ ꯎꯍꯧꯏ꯫ ꯑꯗꯨꯒ ꯊꯣꯏꯅꯨꯅ ꯃꯃꯤꯠ ꯑꯗꯣ ꯈꯞꯂꯨꯔꯒ ꯄꯥꯡꯊꯣꯔꯛꯄꯗꯗꯤ ꯑꯃꯨꯛ ꯂꯩꯔꯝꯗ꯭ꯔꯦ꯫ ꯁ꯭ꯋꯥꯏ ꯃꯥꯡꯈꯤꯕ ꯑꯗꯨꯗ ꯊꯣꯏꯅꯨ ꯈꯪꯄ꯭ꯔꯦꯛ ꯈꯪꯉꯤ꯫ ꯑꯣꯖꯥ ꯃꯥꯏꯕꯅ ꯈꯪꯒꯅꯨ ꯐꯠꯇꯦ ꯍꯥꯏꯈꯤꯕꯗꯣ ꯈꯪꯗꯣꯛꯂꯨꯔꯦ꯫ ꯌꯥꯔꯝꯃꯣꯏꯗ꯭ꯔꯥ ꯍꯥꯏꯗꯨꯅ ꯃꯁꯥꯗ ꯃꯤꯄꯥꯏꯖꯔꯤ꯫ ꯑꯗꯨꯒ ꯁꯅꯥꯇꯣꯟꯒꯤ ꯃꯅꯥꯛꯇ ꯆꯦꯟꯁꯤꯜꯂꯛꯇꯨꯅ ꯀꯔꯤ ꯇꯧꯔꯕꯒꯦ ꯍꯥꯏꯗꯨꯅ ꯍꯪꯉꯤ꯫ ꯃꯇꯝ ꯑꯗꯨꯗ ꯁꯅꯥꯇꯣꯟꯅ, "ꯑꯩ ꯋꯥꯔꯦ, ꯑꯩ ꯋꯥꯕꯅ ꯁꯤꯗꯣꯔꯦ, ꯑꯩꯕꯨ ꯈꯔ ꯊꯨꯅ ꯂꯣꯏꯁꯤꯟꯕꯤꯔꯣ, ꯑꯃꯥꯏꯕꯗ ꯍꯥꯏꯌꯨ, ꯑꯩ ꯍꯤꯡꯅꯤꯡꯗ꯭ꯔꯦ" ꯍꯥꯏꯗꯨꯅ ꯃꯍꯥꯛ ꯂꯥꯎꯕ ꯍꯧꯔꯛꯂꯦ꯫ ꯑꯗꯨꯝꯅ ꯂꯥꯎꯅꯔꯤꯉꯩ ꯇꯥꯟꯖꯥ ꯑꯗꯨꯃꯛꯇꯗ ꯑꯃꯥꯏꯕ ꯀꯨꯂꯁꯁꯨ ꯏꯃꯨꯡ ꯑꯗꯨꯗ ꯆꯪꯁꯤꯜꯂꯛꯂꯦ꯫ ꯑꯗꯨꯗꯨꯒ, "ꯀꯩꯁꯨ ꯇꯧꯔꯣꯏ, ꯀꯩꯁꯨ ꯇꯧꯔꯣꯏ" ꯑꯁꯨꯝꯅ ꯍꯥꯏꯔꯒ ꯁꯅꯥꯇꯣꯟꯒꯤ ꯈꯨꯗꯥꯡ ꯑꯗꯨ ꯄꯥꯏꯔꯒ ꯃꯤꯍꯨꯟ ꯌꯦꯡꯉꯤ꯫ ꯃꯇꯝ ꯑꯗꯨꯗ ꯑꯃꯥꯏꯕ ꯀꯨꯂꯅ ꯃꯉꯛ ꯑꯗꯣ ꯍꯨꯠ ꯍꯨꯠ ꯍꯥꯏꯔꯒ, "ꯆꯥꯔꯣꯏꯗꯧꯔꯤꯅꯦ ꯇꯧꯔꯤꯁꯤꯗꯤ꯫ ꯐꯅꯗꯤ ꯀꯟꯅꯗꯤ ꯑꯩꯁꯨ ꯂꯩꯇꯥꯏꯅꯕꯅꯤ꯫ ꯃꯥꯒꯤ ꯊꯋꯥꯏ ꯃꯤ ꯀꯧꯊꯣꯛꯈꯤꯕꯅ ꯍꯥꯟꯈ꯭ꯔꯦꯅꯦ ꯇꯧꯔꯤꯁꯤꯗꯤ" ꯑꯁꯨꯝꯅ ꯃꯨꯔꯨꯝ ꯃꯨꯔꯨꯝ ꯁꯣꯟꯕꯗꯨꯗ ꯁꯅꯥꯇꯣꯟꯅ, "ꯑꯣꯖꯥ ꯃꯥꯏꯕ, ꯀꯅꯥꯅꯅꯣ ꯑꯩꯒꯤ ꯊꯋꯥꯏ ꯀꯧꯊꯣꯛꯏ ꯍꯥꯏꯔꯤꯕꯁꯤꯕꯨ?" "ꯑꯦ, ꯏꯕꯨꯡꯉꯣ, ꯑꯗꯨ ꯍꯥꯏꯕ ꯅꯠꯇꯦꯗ꯫ ꯄꯣꯊꯥꯎ, ꯄꯣꯊꯥꯎ, ꯄꯣꯊꯥꯎ꯫ ꯑꯗꯨꯗꯤ ꯂꯥꯏ ꯈꯣꯏꯔꯝꯕꯁꯨ ꯂꯣꯏꯔꯕꯅꯤꯅ ꯑꯩ ꯑꯃꯨꯛ ꯆꯠꯈ꯭ꯔꯒꯦ꯫ ꯏꯕꯨꯡꯉꯣ꯫" "ꯑꯣꯖꯥ ꯃꯥꯏꯕ꯫" "ꯀꯔꯤꯁꯨ ꯇꯧꯔꯛꯂꯔꯣꯏꯗ꯫ ꯏꯕꯦꯝꯃ, ꯅꯪ ꯑꯣꯖꯥ ꯑꯃꯨꯛ ꯆꯠꯅꯕ ꯇꯧꯒꯦ꯫" ꯑꯁꯨꯝꯅ ꯑꯃꯥꯏꯕ ꯀꯨꯂꯅ ꯍꯥꯏꯔꯝꯂꯒ ꯊꯣꯛꯈꯤꯕ ꯑꯗꯨꯗ ꯁꯅꯥꯇꯣꯟꯒꯤ ꯂꯣꯏꯅꯕꯤ ꯊꯣꯏꯅꯨꯁꯨ ꯃꯇꯨꯡ ꯏꯟꯅꯔꯛꯂꯤ꯫ ꯃꯇꯝ ꯑꯗꯨꯗ ꯑꯃꯥꯏꯕ ꯀꯨꯂꯅ, "ꯏꯕꯦꯝꯃ, ꯅꯪꯒꯤ ꯅꯄꯨꯔꯣꯏꯕꯒꯤꯁꯤ ꯏꯌꯥ ꯌꯥꯒꯗꯕ ꯃꯥꯟꯗ꯭ꯔꯦꯅꯦꯍꯦ꯫ ꯑꯗꯨꯕꯨ ꯑꯩꯁꯨ ꯂꯥꯏ ꯈꯣꯏꯔꯝꯗꯅ ꯈꯣꯠꯇꯅ ꯇꯥꯏꯅꯗꯅ ꯁꯤꯗ ꯇꯧꯔꯤꯗꯅꯀꯣ꯫ ꯑꯗꯨ ꯌꯦꯡꯉꯁꯤ꯫ ꯉꯁꯤꯒꯤꯗꯤ ꯑꯩ ꯑꯃꯨꯛ ꯍꯟꯈ꯭ꯔꯒꯦ꯫" ꯃꯍꯥꯛꯅ ꯃꯁꯥꯗꯣ ꯅꯨꯡꯒ ꯅꯨꯡꯉꯥꯏꯔꯛꯇ꯭ꯔꯀꯥꯟꯗꯨꯗ ꯑꯩꯒꯤ ꯅꯥꯛꯇ ꯑꯃꯨꯛ ꯍꯦꯛ ꯂꯥꯛꯎ꯫ ꯑꯩꯅ ꯍꯧꯖꯤꯛ ꯇꯧꯔꯝꯃꯤꯕꯁꯤꯡ ꯑꯗꯨꯅ ꯐꯕꯁꯨ ꯑꯣꯏꯔꯁꯅꯨꯀꯣ꯫ ꯑꯁꯨꯝꯅ ꯍꯥꯏꯔꯝꯂꯒ ꯑꯃꯥꯏꯕ ꯀꯨꯂ ꯃꯍꯥꯛ ꯒꯝꯒꯝ ꯑꯗꯨꯃꯛ ꯆꯠꯈ꯭ꯔꯦ꯫ ꯃꯍꯥꯛꯅ ꯆꯠꯈꯤꯕ ꯃꯇꯝꯗ ꯊꯣꯏꯅꯨꯗ ꯍꯟꯅ ꯐꯥꯎꯕ ꯌꯦꯡꯉꯝꯗꯦ, ꯌꯨꯝ ꯑꯗꯨꯗ ꯐꯥꯎꯕ ꯌꯦꯡꯉꯝꯗꯦ꯫ ꯂꯩꯋꯥ ꯃꯟꯇ꯭ꯔ ꯃꯨꯔꯨꯝ ꯃꯨꯔꯨꯝ ꯁꯣꯜꯂ ꯁꯣꯜꯂꯒ ꯃꯌꯨꯝ ꯌꯧꯅꯅꯕ ꯒꯝ ꯒꯝ ꯆꯠꯈꯤꯕꯅꯤ꯫ ꯃꯗꯨꯅ ꯍꯥꯏꯅꯤꯡꯂꯤꯕꯁꯤ, ꯀꯔꯤꯒꯨꯝꯕ ꯈꯔꯗꯤ ꯁꯅꯥꯇꯣꯟꯒꯤ ꯌꯨꯝ ꯑꯁꯤꯗ ꯇꯧꯔꯦ ꯍꯥꯏꯕꯁꯦ ꯇꯥꯛꯂꯤꯕꯅꯤ꯫ ꯊꯣꯏꯅꯨ ꯍꯣꯕꯦ ꯍꯣꯕꯦ ꯁꯅꯥꯇꯣꯟꯒꯤ ꯃꯅꯥꯛꯇ ꯆꯪꯁꯤꯜꯂꯛꯏ꯫ ꯑꯗꯨꯒ ꯁꯅꯥꯇꯣꯟꯗ, "ꯆꯥꯛ ꯈꯔ ꯆꯥꯁꯤꯔꯥ? ꯑꯩ ꯆꯥꯛ ꯊꯣꯡꯂꯨꯒꯦ" ꯍꯥꯏꯔꯤ꯫ ꯃꯇꯝ ꯑꯗꯨꯗ ꯁꯅꯥꯇꯣꯟꯅ ꯀꯔꯤꯃꯠꯇ ꯆꯥꯅꯤꯡꯗꯦ ꯍꯥꯏꯗꯨꯅ ꯃꯉꯛ ꯅꯣꯝꯃꯛꯏ꯫ ꯑꯗꯨꯕꯨ ꯊꯣꯏꯅꯨ ꯆꯥꯗꯕꯗꯤ ꯌꯥꯗꯕꯅꯤꯅ ꯃꯍꯥꯛ ꯉꯔꯥꯡꯗꯥꯡꯁꯨ ꯆꯥꯛ ꯆꯥꯗ꯭ꯔꯤ, ꯆꯥꯛ ꯈꯔ ꯂꯥꯝꯃꯤ, ꯑꯗꯨꯗꯤ ꯑꯩꯒꯤ ꯑꯣꯏꯅ ꯊꯣꯡꯉꯨꯔꯒꯦꯀꯣ ꯍꯥꯏꯗꯨꯅ ꯊꯣꯏꯅꯨ ꯆꯥꯛ ꯊꯣꯡꯕ ꯆꯥꯛꯁꯪꯗ ꯆꯪꯈꯤ꯫ ꯁꯣꯝꯗꯅ ꯁꯅꯥꯇꯣꯟꯅ ꯃꯄꯨꯛꯅꯤꯡꯗ ꯋꯥꯈꯜ ꯖꯥꯠ ꯖꯥꯠ ꯀꯌꯥ ꯑꯃ ꯈꯟꯕ ꯍꯧꯔꯛꯂꯤ꯫ ꯂꯥꯏꯔꯩꯄꯥꯛꯇ ꯃꯍꯥꯛꯅ ꯆꯠꯂꯒ ꯂꯧꯎ ꯁꯤꯡꯎꯗꯨꯅ ꯂꯩꯔꯨꯒꯗꯧꯔꯤꯕ꯭ꯔꯥ, ꯅꯠꯇ꯭ꯔꯒꯅ ꯃꯄꯣꯛ ꯑꯃꯒꯤꯗꯃꯛ ꯑꯩꯁꯦ ꯑꯇꯣꯞꯄ ꯃꯤꯑꯣꯏ ꯑꯃꯗ ꯑꯃꯨꯛ ꯍꯥꯞꯆꯤꯟꯒꯗꯧꯔꯤꯕ꯭ꯔꯥ? ꯑꯗꯨ ꯅꯠꯇ꯭ꯔꯒꯅ ꯑꯩꯅ ꯇꯧꯔꯤꯕ ꯄꯥꯞꯁꯤꯡ, ꯑꯩꯅꯗꯤ ꯈꯪꯖꯗꯕ ꯃꯌꯥꯝ ꯑꯁꯤꯅ ꯑꯩꯒꯤ ꯄꯥꯞ ꯃꯌꯥꯝ ꯂꯩꯔꯝꯗꯨꯅ ꯅꯣꯔꯣꯛꯀꯤ ꯀꯣꯝꯗ ꯂꯩꯒꯗꯧꯔꯤꯕ꯭ꯔꯥ? ꯑꯁꯤꯒꯨꯝꯂꯕ ꯑꯁꯤ ꯔꯝꯗꯝꯒꯤ ꯋꯥꯈꯜ ꯀꯌꯥ ꯑꯃ ꯈꯟꯕ ꯍꯧꯔꯛꯂꯤ꯫ ꯑꯗꯨꯝꯅ ꯂꯩꯔꯤꯉꯩ ꯃꯇꯝ ꯑꯗꯨꯗ ꯁꯅꯥꯇꯣꯟꯒꯤ ꯃꯅꯥꯀꯣꯡꯗ, "ꯁꯅꯥꯇꯣꯟ, ꯁꯅꯥꯇꯣꯟ, ꯑꯩꯈꯣꯏꯒ ꯂꯣꯏꯅꯅ ꯆꯠꯂꯁꯤ ꯂꯥꯛꯑꯣꯅꯦ꯫ ꯅꯪꯕꯨ ꯀꯌꯥꯝ ꯀꯨꯏꯅ ꯈꯥꯡꯈꯤꯒꯦ ꯍꯥꯏꯔꯤꯕꯅꯣ? ꯂꯣꯏꯁꯤꯟꯅꯕ ꯇꯧꯔꯣ꯫ ꯑꯃꯥꯏꯕ ꯑꯃ ꯂꯥꯛꯂꯝꯕꯗꯨꯁꯨ ꯃꯥꯅ ꯀꯔꯤꯁꯨ ꯉꯝꯂꯔꯣꯏ꯫" ꯑꯗꯨꯝꯅ ꯍꯥꯏꯔꯛꯄ ꯑꯗꯨꯗ ꯁꯅꯥꯇꯣꯟꯅ, "ꯑꯣ, ꯀꯅꯥꯅꯣ ꯑꯩꯕꯨ ꯑꯗꯨꯛꯅ ꯀꯧꯔꯤꯕ? ꯌꯦꯡꯊꯣꯛꯈꯤꯕꯗꯁꯨ ꯂꯩꯔꯝꯗꯦ꯫ ꯂꯨꯈꯨꯝꯗꯔꯥ, ꯈꯨꯌꯥꯗꯔꯥ, ꯅꯠꯇ꯭ꯔꯒꯅ ꯀꯥꯡꯈꯗ ꯂꯩꯔꯤꯕ꯭ꯔꯥ? ꯅꯔꯣꯟ ꯁꯦꯡꯉꯨꯅꯦ꯫" ꯁꯅꯥꯇꯣꯟꯒꯤ ꯋꯥꯐꯝ ꯑꯗꯨ ꯇꯥꯕꯗ ꯑꯃꯨꯛꯀꯁꯨ, "ꯑꯩ ꯅꯪꯕꯨ ꯂꯧꯕ ꯂꯥꯛꯂꯤꯕꯅꯤ, ꯆꯠꯅꯕ ꯇꯧꯁꯤ, ꯅꯅꯨꯡ ꯀꯜꯂꯒꯅꯨ" ꯍꯥꯏꯔꯤ꯫ ꯁꯅꯥꯇꯣꯟ ꯆꯣꯔꯣꯟ ꯄꯥꯔꯣꯟ ꯂꯣꯟꯕ ꯍꯧꯔꯛꯄ ꯍꯥꯏꯕꯗꯨ ꯑꯣꯏꯔꯕ꯭ꯔꯥ ꯈꯪꯗꯦ꯫ "ꯍꯧꯖꯤꯛꯇꯤ ꯌꯥꯔꯔꯣꯏ, ꯑꯌꯨꯛ ꯅꯨꯡꯊꯤꯜꯒꯤ ꯃꯇꯝꯅꯤꯅ ꯆꯥꯛꯁꯨ ꯆꯥꯗ꯭ꯔꯤ, ꯑꯗꯨꯅ ꯅꯨꯡꯗꯥꯡ ꯑꯣꯏꯅ ꯄꯨꯟꯅ ꯆꯠꯃꯤꯟꯅꯔꯁꯤ" ꯍꯥꯏꯈ꯭ꯔꯦ꯫ ꯃꯁꯤꯗꯒꯤꯗꯤ ꯃꯍꯥꯛꯀꯤ ꯃꯅꯥꯛꯇ ꯂꯩꯔꯝꯂꯤꯕ ꯇꯤꯟꯃꯨ ꯂꯥꯏꯃꯨ ꯑꯗꯣ, "ꯐꯔꯦ ꯐꯔꯦ, ꯅꯪꯅꯕꯨ ꯍꯥꯏꯔꯕꯗꯤ ꯅꯨꯡꯗꯥꯡ ꯁꯣꯏꯗꯅ ꯆꯠꯂꯁꯤ" ꯍꯥꯏꯔꯝꯂꯒ ꯃꯍꯥꯛꯀꯤ ꯂꯨꯈꯨꯝꯗ ꯃꯨꯁꯤꯟ ꯃꯨꯅ ꯃꯃꯤ ꯁꯥꯃꯤ ꯂꯦꯞꯂꯤꯕ ꯑꯗꯣ ꯃꯥꯡꯈ꯭ꯔꯦ꯫ ꯃꯇꯝ ꯑꯗꯨꯗ ꯁꯅꯥꯇꯣꯟꯅ ꯃꯍꯥꯛꯀꯤ ꯀꯣꯛꯊꯣꯟꯗ ꯂꯩꯔꯝꯃꯤꯕ ꯑꯃꯨꯕꯗꯨ ꯎꯅꯕꯒꯤꯗꯃꯛꯇ ꯃꯃꯤꯠ ꯑꯗꯣ ꯃꯊꯛꯇ ꯉꯧꯔꯣꯛ ꯉꯧꯅ ꯄꯥꯡꯗꯨꯅ ꯌꯦꯡꯈꯠꯂꯛꯏ꯫ ꯑꯗꯨꯝꯅ ꯂꯩꯔꯤꯉꯩ ꯇꯥꯟꯖꯥ ꯑꯗꯨꯃꯛꯇꯗ ꯊꯣꯏꯅꯨꯗꯣ ꯗ꯭ꯔꯤꯞ ꯀꯥꯞꯂꯤꯕꯗꯨ ꯂꯣꯏꯔꯕ ꯖꯥꯠꯂꯥ ꯈꯜꯂꯗꯨꯅ ꯃꯍꯥꯛ ꯄꯔꯞ ꯄꯔꯞ ꯆꯪꯁꯤꯜꯂꯛꯏ꯫ ꯃꯇꯝ ꯑꯗꯨꯗ ꯊꯣꯏꯅꯨꯅ ꯁꯅꯥꯇꯣꯟꯅ ꯀꯔꯤꯒꯨꯝꯕ ꯑꯃ ꯇꯧꯔꯒ ꯃꯃꯤꯠ ꯑꯗꯨꯅ ꯃꯊꯛꯇ ꯌꯦꯡꯈꯠꯂꯒ ꯃꯨꯔꯨꯝ ꯃꯨꯔꯨꯝ ꯁꯣꯜꯂꯒ ꯂꯩꯔꯝꯂꯤꯕꯗꯨ ꯎꯕꯗ ꯊꯣꯏꯅꯨꯅ "ꯀꯔꯤꯅꯣ ꯇꯧꯔꯤꯕꯁꯤꯕꯣ?" ꯍꯥꯏꯗꯨꯅ ꯆꯦꯟꯁꯤꯜꯂꯤ꯫ ꯑꯗꯨꯒ ꯁꯅꯥꯇꯣꯟꯒꯤ ꯃꯃꯤꯠ ꯃꯄꯥ ꯑꯗꯨꯗ ꯃꯈꯨꯠꯅ ꯈꯟꯖꯤꯜꯂꯒ, "ꯀꯔꯤꯒꯤ ꯃꯤꯠꯌꯦꯡ ꯅꯥꯌꯦꯡꯅꯣ? ꯀꯅꯥ ꯀꯩꯗꯧꯕ ꯌꯥꯎꯔꯕꯒꯦ?" ꯍꯥꯏꯗꯨꯅ ꯃꯍꯥꯛꯁꯨ ꯀꯣꯏꯂꯩ ꯂꯩꯗꯨꯅ ꯌꯦꯡꯉꯤ꯫ ꯑꯗꯨꯕꯨ ꯀꯔꯤ ꯑꯃꯠꯇꯗꯤ ꯂꯩꯔꯝꯗꯦ꯫ ꯃꯇꯝ ꯑꯗꯨꯗ ꯊꯣꯏꯅꯨꯅ, "ꯑꯁ, ꯌꯥꯔꯦꯁꯦ, ꯀꯩꯅꯣ ꯃꯃꯤꯠꯅꯦꯅ ꯃꯊꯛꯇ ꯂꯣꯏ ꯌꯦꯡꯈꯠꯂꯤꯗꯨꯕꯨ ꯀꯔꯤꯒꯤꯅꯣ ꯍꯥꯏꯕ?" "ꯑꯩ ꯆꯠꯂꯒꯗꯕꯅꯤꯅꯦ, ꯀꯔꯤꯒꯤꯗꯃꯛꯇ ꯑꯩꯕꯨ ꯈꯥꯝꯂꯤꯕꯅꯣ?" "ꯑꯁ, ꯆꯠꯈꯤꯕꯒ ꯌꯥꯔꯣꯏꯗ, ꯑꯩ ꯏꯊꯟꯗ ꯀꯃꯥꯏꯅ ꯂꯩꯍꯧꯗꯣꯏꯅꯣ?" "ꯑꯗꯨꯅ ꯅꯪꯒꯤ ꯋꯥꯅꯤꯗꯅ꯫ ꯍꯧꯖꯤꯛꯇꯤ ꯑꯩ ꯆꯠꯈꯤꯕꯒꯤ ꯃꯇꯝ ꯑꯣꯏꯔꯦ꯫ ꯋꯥꯔꯦ, ꯋꯥꯔꯦ, ꯑꯩ ꯌꯥꯝꯅ ꯋꯥꯔꯦ꯫" ꯑꯁꯨꯝꯅ ꯍꯥꯏꯔꯝꯂꯒ ꯁꯅꯥꯇꯣꯟ ꯃꯃꯤꯠ ꯎꯏꯁꯤꯟꯗꯨꯅ ꯇꯨꯃꯤꯟꯅ ꯂꯩꯈ꯭ꯔꯦ꯫ ꯊꯣꯏꯅꯨ ꯄꯥꯈꯠꯄꯅ ꯃꯁꯥ ꯅꯣꯝꯗꯨꯅ ꯍꯧꯗꯣꯛꯏ꯫ ꯑꯗꯨꯕꯨ ꯁꯅꯥꯇꯣꯟ ꯋꯥ ꯀꯔꯤꯁꯨ ꯍꯥꯏꯔꯛꯇꯦ꯫ ꯁꯣꯔꯗꯤ ꯍꯣꯜꯂꯤ, ꯑꯗꯨꯕꯨ ꯋꯥ ꯀꯔꯤꯁꯨ ꯍꯥꯏꯔꯛꯈꯤꯗꯕ ꯑꯗꯨꯗ ꯊꯣꯏꯅꯨꯅ ꯀꯔꯤꯅꯣꯃ ꯇꯧꯔꯛꯂꯦ ꯍꯥꯏꯕꯁꯦ ꯃꯍꯥꯛꯁꯨ ꯈꯪꯂꯤ꯫ ꯉꯔꯥꯡꯗꯒꯤ ꯆꯥꯛꯀ ꯆꯥꯔꯛꯇꯕꯒ ꯆꯥꯛ ꯂꯥꯝꯈꯠꯂꯛꯄꯅꯤ꯫ ꯃꯄꯨꯔꯣꯏꯕꯒꯤ ꯃꯅꯥꯛꯇꯁꯨ ꯂꯩꯅꯤꯡꯏ꯫ ꯃꯍꯥꯛꯁꯦ ꯇꯧꯐꯝ ꯂꯥꯛꯐꯝ ꯑꯃꯠꯇ ꯈꯪꯗ꯭ꯔꯦ꯫ ꯃꯁꯤꯗꯒꯤꯗꯤ ꯊꯣꯏꯅꯨ ꯃꯥꯅ ꯊꯣꯡꯕ ꯍꯧꯔꯝꯂꯕ ꯆꯥꯛ ꯑꯗꯣ ꯂꯣꯏꯁꯤꯜꯂꯒ ꯀꯥꯕꯛ ꯀꯥꯕꯛ ꯆꯥꯔꯒ ꯃꯄꯨꯔꯣꯏꯕ ꯁꯅꯥꯇꯣꯟꯒꯤ ꯃꯅꯥꯛꯇ ꯂꯦꯡꯗꯅ ꯂꯩꯔꯒꯦ ꯈꯜꯂꯗꯨꯅ ꯃꯍꯥꯛ ꯆꯥꯛꯈꯨꯝꯂꯣꯝꯗ ꯑꯃꯨꯛ ꯄꯔꯞ ꯄꯔꯞ ꯆꯠꯈ꯭ꯔꯦ꯫ ꯑꯗꯨꯗꯨꯒ ꯃꯍꯥꯛꯅ ꯆꯥꯛ ꯊꯣꯡꯕꯗꯣ ꯄꯔꯞ ꯄꯔꯞ ꯂꯣꯏꯁꯤꯜꯂꯤ꯫ ꯃꯇꯣꯝꯇꯒꯤ ꯊꯣꯡꯕꯅꯤꯅ ꯄꯪꯀꯨꯏ ꯀꯨꯏꯗꯦ꯫ ꯃꯁꯤꯗꯒꯤ ꯊꯣꯏꯅꯨꯗꯣ ꯆꯥꯛ ꯑꯁꯥꯕꯗꯣ ꯍꯣꯕꯦ ꯍꯣꯕꯦ ꯈꯔ ꯆꯥꯁꯤꯜꯂꯕꯒꯤ ꯇꯨꯡꯗ ꯈꯔ ꯆꯥꯐꯝ ꯑꯣꯏꯔꯦ ꯍꯥꯏꯕ ꯀꯥꯟꯗꯨꯗ ꯏꯁꯤꯡ ꯈꯔ ꯊꯛꯆꯤꯜꯂꯒ ꯁꯅꯥꯇꯣꯟꯒꯤ ꯃꯅꯥꯛꯇ ꯂꯥꯛꯏ꯫ ꯃꯇꯝ ꯑꯗꯨꯗ ꯁꯅꯥꯇꯣꯟꯗꯣ ꯉꯁꯥꯏꯒꯤ ꯃꯇꯧꯒꯨꯝ ꯑꯃꯨꯛꯀꯁꯨ ꯃꯃꯤꯠ ꯑꯗꯣ ꯃꯊꯛꯇ ꯑꯣꯔꯣꯡ ꯑꯣꯔꯣꯡ ꯑꯣꯟꯈꯠꯇꯨꯅ ꯄꯥꯡꯂꯒ ꯂꯩꯔꯝꯃꯤ꯫ ꯃꯇꯝ ꯑꯗꯨꯗ ꯊꯣꯏꯅꯨ ꯆꯪꯁꯤꯜꯂꯛꯂꯒ, "ꯀꯔꯤꯅꯣꯃꯤ ꯃꯤꯠꯇꯨ ꯑꯗꯨꯃꯥꯏꯅ ꯌꯦꯡꯈꯠꯂꯤꯗꯨꯕꯣ?" ꯍꯥꯏꯗꯨꯅ ꯍꯪꯉꯤ꯫ ꯑꯗꯨꯝꯅ ꯍꯦꯛ ꯍꯥꯏꯔꯨꯔꯒꯅ ꯃꯃꯤꯠꯇꯣ ꯇꯞꯅ ꯇꯞꯅ ꯎꯏꯁꯤꯟꯈꯤ꯫ ꯃꯁꯥꯗꯣ ꯑꯁꯤꯕꯒꯨꯝ ꯐꯗ꯭ꯔꯥꯛ ꯐꯗ꯭ꯔꯥꯛ ꯇꯥꯈ꯭ꯔꯦ꯫ ꯀꯔꯤꯒꯨꯝꯕ ꯑꯃꯇ ꯂꯦꯡꯕ ꯑꯣꯠꯄ ꯉꯝꯗꯕ ꯃꯤꯁꯛ ꯑꯃꯒꯨꯝ ꯁꯣꯔ ꯍꯣꯜꯂꯤ ꯍꯥꯏꯕꯇꯪ ꯈꯥꯛꯂꯒ ꯂꯩꯈ꯭ꯔꯦ꯫ ꯁꯅꯥꯇꯣꯟ ꯃꯆꯥ ꯄꯣꯛꯆꯗꯦ꯫ ꯊꯣꯏꯅꯨ ꯃꯗꯨꯅ ꯃꯔꯝ ꯑꯣꯏꯔꯒ ꯃꯊ꯭ꯋꯥꯏ ꯅꯨꯡꯉꯥꯏꯇꯅ ꯑꯁꯨꯛ ꯁꯥꯡꯕ ꯆꯍꯤ 10 ꯑꯁꯦ ꯈꯥꯡꯗꯨꯅ ꯂꯥꯛꯂꯕꯅꯤ꯫ ꯍꯧꯖꯤꯛ ꯐꯥꯎꯕ ꯃꯈꯣꯏ ꯃꯃꯤꯠꯇ ꯃꯆꯥ ꯑꯃꯠꯇ ꯎꯖꯗ꯭ꯔꯤ꯫ ꯊꯣꯏꯅꯨ ꯄꯥꯈꯠꯄ ꯑꯃꯗꯤ ꯃꯤꯄꯥꯏꯕ ꯍꯦꯟꯒꯠꯂꯛꯄꯗꯒꯤ ꯑꯃꯥꯏꯕ ꯀꯨꯜ ꯑꯗꯣ ꯑꯃꯨꯛꯇꯒ ꯀꯧꯔꯨꯗꯕ ꯌꯥꯗ꯭ꯔꯦ ꯈꯜꯂꯗꯨꯅ ꯊꯣꯏꯅꯨꯅ ꯁꯅꯥꯇꯣꯟꯗ, "ꯅꯍꯥꯛ ꯅꯤꯡꯊꯤꯅ ꯂꯩꯔꯝꯃꯨ, ꯑꯩ ꯂꯥꯛꯇ꯭ꯔꯤꯕ ꯐꯥꯎꯕꯗꯤ ꯂꯩꯔꯝꯒꯗꯕꯅꯤ, ꯑꯩ ꯑꯃꯥꯏꯕ ꯀꯧꯔꯨꯈꯤꯒꯦ" ꯍꯥꯏꯔꯝꯂꯒ ꯊꯣꯏꯅꯨ ꯑꯅꯥꯕ ꯁꯅꯥꯇꯣꯟꯕꯨ ꯍꯨꯟꯗꯣꯛꯂꯝꯂꯒ ꯃꯍꯥꯛ ꯇꯉꯥꯏ ꯐꯗꯅ ꯑꯃꯥꯏꯕ ꯀꯨꯜꯂꯒꯤ ꯃꯌꯨꯝꯗ ꯆꯠꯇꯨꯅ ꯃꯍꯥꯛꯄꯨ ꯂꯥꯛꯄꯤꯅꯅꯕꯒꯤꯗꯃꯛꯇ ꯍꯥꯏꯔꯔꯤ꯫ ꯃꯇꯝ ꯑꯗꯨꯗ ꯑꯃꯥꯏꯕ ꯀꯨꯜꯂꯅ, "ꯑꯩꯗꯤ ꯊꯕꯛ ꯑꯃ ꯆꯠꯊꯣꯛꯀꯦ ꯍꯥꯏꯗꯨꯅ ꯂꯣꯏꯁꯤꯟꯕꯗꯕꯨ ꯉꯥꯏꯔꯤ, ꯑꯗꯨꯒ ꯆꯠꯀꯗꯧꯔꯤꯕ ꯊꯕꯛ ꯑꯁꯤꯁꯨ ꯆꯠꯇꯕ ꯌꯥꯗꯕ ꯊꯕꯛꯇꯤ ꯅꯠꯇꯦ꯫ ꯁꯨꯡꯁꯣꯏ ꯁꯣꯏꯗꯅ ꯆꯠꯇꯕ ꯌꯥꯗ꯭ꯔꯕ ꯑꯗꯨꯒꯨꯝꯂꯕ ꯊꯕꯛ ꯑꯃꯅꯤ꯫ ꯀꯨꯏꯔꯕꯅꯤ, ꯉꯔꯥꯡ ꯅꯍꯥꯟ ꯈꯔ ꯀꯨꯏꯔꯦ꯫ ꯅꯨꯃꯤꯠ ꯑꯐꯕ ꯌꯦꯡꯂꯒ ꯂꯩꯔꯛꯂꯤꯕꯅꯤ꯫ ꯂꯥꯏ ꯈꯣꯏꯔꯝꯒꯗꯕ ꯑꯃ ꯂꯩ, ꯑꯗꯨꯅ ꯑꯩꯗꯤ ꯆꯠꯊꯣꯛꯄ ꯌꯥꯗ꯭ꯔꯦ, ꯀꯝꯗꯧꯁꯤꯒꯦ?" ꯍꯥꯏꯗꯨꯅ ꯍꯪꯉꯤ꯫ ꯃꯇꯝ ꯑꯗꯨꯗ ꯊꯣꯏꯅꯨꯅ, "ꯀꯔꯤꯅꯣꯅꯦ ꯑꯣꯖꯥ ꯃꯥꯏꯕ, ꯉꯁꯥꯏ ꯑꯌꯨꯛ ꯆꯠꯈꯤꯕꯗꯗꯤ ꯊꯕꯛ ꯑꯝꯇ ꯂꯩꯇꯦ ꯍꯥꯏꯒꯨꯝ ꯇꯧꯗꯩꯅꯦ?" "ꯑꯩ ꯑꯗꯨ ꯍꯥꯏꯔꯝꯗꯦ꯫ ꯐꯔꯦ, ꯐꯔꯦ, ꯐꯔꯦ꯫ ꯁꯤꯗꯩꯁꯤꯗꯅꯦ, ꯏꯄꯥ ꯏꯆꯥ ꯂꯥꯎꯅꯕꯒꯤ ꯃꯊꯧ ꯇꯥꯗꯦ꯫ ꯂꯥꯎ, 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 ꯆꯠꯁꯤ ꯂꯥꯎ꯫ ꯑꯩꯒꯤꯗꯨꯁꯨ ꯅꯪꯅꯕ ꯆꯠꯈ꯭ꯔꯒꯦ ꯑꯗꯨꯝ꯫" ꯑꯁꯨꯝꯅ ꯍꯥꯏꯔꯝꯂꯒ ꯊꯣꯏꯅꯨ ꯑꯃꯗꯤ ꯀꯨꯂꯥ ꯄꯔꯞ ꯄꯔꯞ ꯁꯅꯥꯇꯣꯟꯅ ꯅꯥꯗꯨꯅ ꯂꯩꯔꯤꯕ ꯀꯥ ꯑꯗꯨꯗ ꯆꯪꯁꯤꯜꯂꯛꯏ꯫ ꯃꯇꯝ ꯑꯗꯨꯗ ꯁꯅꯥꯇꯣꯟ ꯀꯔꯤꯁꯨ ꯍꯥꯏꯗꯦ, ꯑꯁꯤꯕꯒꯨꯝ ꯇꯥꯗꯨꯅ ꯂꯩꯔꯤ꯫ ꯑꯃꯥꯏꯕ ꯀꯨꯂꯕ ꯈꯪꯉꯤ, ꯑꯣꯏꯔꯔꯣꯏ, ꯌꯥꯔꯔꯣꯏ ꯍꯥꯏꯕꯁꯤ꯫ ꯑꯗꯨꯕꯨ ꯃꯍꯥꯛꯅ ꯂꯥꯛꯂꯕꯅꯤꯅ ꯃꯤꯍꯨꯟ ꯊꯥꯍꯨꯟ ꯈꯔ ꯄꯥꯏꯔꯒ ꯌꯦꯡꯗꯕꯗꯤ ꯌꯥꯔꯔꯣꯏ ꯈꯜꯂꯗꯨꯅ ꯃꯍꯥꯛ ꯃꯤꯍꯨꯟ ꯊꯥꯍꯨꯟ ꯈꯔ ꯄꯥꯏꯔꯒ ꯌꯦꯡꯉꯤ꯫ ꯑꯗꯨꯕꯨ ꯃꯍꯥꯛꯅ ꯈꯪꯂꯤ, ꯃꯍꯥꯛ ꯑꯁꯦ ꯀꯟꯕ ꯁꯨꯡꯉꯝ ꯉꯝꯂꯔꯣꯏ, ꯑꯗꯨꯃꯛ ꯉꯁꯤ ꯅꯠꯇ꯭ꯔꯒ ꯍꯌꯦꯡ ꯂꯥꯜꯂꯒꯅꯤ ꯍꯥꯏꯕꯁꯦ ꯑꯃꯥꯏꯕ ꯀꯨꯂꯅꯗꯤ ꯈꯪꯉꯤ꯫ ꯋꯥꯐꯝ ꯑꯗꯨ ꯈꯪꯂꯕꯒꯤ ꯇꯨꯡꯗ ꯑꯃꯥꯏꯕ ꯀꯨꯂꯅ ꯁꯅꯥꯇꯣꯟꯒꯤ ꯂꯣꯏꯅꯕꯤ ꯊꯣꯏꯅꯨꯗ ꯑꯣꯟꯁꯤꯜꯂꯛꯂꯒ, "ꯃꯥꯕꯨ ꯉꯁꯤꯒꯤ ꯀꯔꯤ ꯀꯔꯤ ꯆꯥꯈ꯭ꯔꯕꯒꯦꯅꯦ?" ꯑꯗꯨꯝꯅ ꯍꯪꯂꯛꯄ ꯑꯗꯨꯗ ꯊꯣꯏꯅꯨꯅ ꯀꯔꯤꯝꯇ ꯆꯥꯗꯦ, ꯏꯁꯤꯡ ꯐꯥꯎꯕ ꯊꯛꯇ꯭ꯔꯤ ꯍꯥꯏꯗꯨꯅ ꯈꯨꯝꯃꯤ꯫ ꯃꯁꯤꯗꯒꯤꯗꯤ ꯑꯃꯥꯏꯕ ꯀꯨꯂꯅ, "ꯏꯁꯤꯡ ꯌꯥꯎ ꯑꯃꯇꯪ ꯍꯥꯟꯅ ꯄꯤꯊꯛꯎ, ꯑꯗꯨꯒ ꯀꯔꯤꯒꯨꯝꯕ ꯑꯝꯇ ꯌꯦꯡꯒꯦ꯫" ꯑꯗꯨꯝꯅ ꯍꯥꯏꯔꯛꯄꯗꯨꯗ ꯊꯣꯏꯅꯨ ꯆꯥꯛꯈꯨꯝꯂꯣꯝꯗ ꯄꯔꯞ ꯄꯔꯞ ꯆꯦꯟꯁꯤꯟꯈꯤꯗꯨꯅ ꯏꯁꯤꯡ ꯈꯔ ꯀꯜꯂꯒ ꯄꯨꯊꯣꯔꯛꯂꯦ, ꯑꯗꯨꯒ ꯑꯃꯥꯏꯕ ꯑꯗꯨꯗ ꯄꯤꯔꯤ꯫ ꯃꯇꯝ ꯑꯗꯨꯗ ꯑꯃꯥꯏꯕ ꯀꯨꯂꯅ ꯂꯩꯋꯥ ꯈꯔ ꯃꯨꯔꯨꯝ ꯃꯨꯔꯨꯝ ꯏꯁꯤꯡ ꯑꯗꯨꯗ ꯁꯣꯜꯂꯕꯒꯤ ꯇꯨꯡꯗ ꯁꯅꯥꯇꯣꯟꯗ, "ꯁꯦ, ꯁꯦ, ꯁꯦ, ꯁꯤ ꯊꯛꯅꯕ ꯇꯧꯁꯤꯁꯦ꯫" ꯑꯁꯨꯝꯅ ꯍꯥꯏꯔꯒ ꯃꯌꯥ ꯀꯥꯊꯣꯛꯎ, ꯊꯛꯎꯁꯦ ꯍꯥꯏꯗꯨꯅ ꯄꯤꯊꯛꯅꯕ ꯇꯧꯔꯕꯁꯨ ꯁꯅꯥꯇꯣꯟ ꯃꯌꯥ ꯑꯗꯨꯃꯛ ꯀꯥꯊꯣꯔꯛꯇ꯭ꯔꯤ꯫ ꯃꯃꯤꯠ ꯑꯗꯣ ꯄꯥꯡꯂꯒ ꯉꯣꯔꯣꯡ ꯉꯣꯔꯣꯡ ꯉꯣꯡꯈꯠꯂꯒ ꯍꯦꯛꯇꯃꯛ ꯂꯩꯈꯤ꯫ ꯉꯥꯡꯉꯨꯔꯒꯁꯨ ꯑꯃꯨꯛ ꯍꯦꯛꯇ ꯎꯏꯁꯤꯟꯈꯤ꯫ ꯑꯗꯨꯝꯅ ꯂꯩꯔꯤꯕ ꯃꯑꯣꯡ ꯑꯗꯨꯗ ꯑꯃꯥꯏꯕ ꯀꯨꯂꯅ ꯈꯪꯉꯤ, ꯃꯗꯨꯗꯤ ꯀꯟꯕ ꯉꯝꯂꯔꯣꯏ, ꯌꯥꯔꯔꯣꯏ ꯍꯥꯏꯕꯁꯤ꯫ ꯑꯗꯨꯕꯨ ꯃꯍꯥꯛꯀꯤ ꯅꯨꯄꯤꯒꯤ ꯈꯜꯂꯒ ꯃꯍꯥꯛꯅ ꯊꯋꯥꯏ ꯈꯨꯕꯥꯞꯇ ꯍꯥꯛꯇꯨꯅ ꯌꯦꯡꯈꯤꯕꯅꯤ꯫ ꯑꯗꯨꯕꯨ ꯀꯅꯥꯒꯨꯝꯕ ꯑꯃꯅ ꯁꯅꯥꯇꯣꯟꯕꯨ ꯊꯋꯥꯏ ꯂꯧꯅꯕꯒꯤꯗꯃꯛꯇ ꯀꯥꯞꯂꯛꯈꯤꯕ ꯑꯣꯏꯕꯅꯤꯅ, ꯃꯥꯅꯁꯨ ꯃꯇꯝ ꯆꯥꯅ ꯈꯪꯍꯧꯗꯕ ꯑꯣꯏꯕꯒ ꯀꯟꯕ ꯉꯝꯂꯔꯣꯏ ꯍꯥꯏꯕꯁꯤꯁꯨ ꯃꯍꯥꯛ ꯈꯪꯖꯔꯤ꯫ ꯃꯁꯤꯗꯒꯤꯗꯤ ꯑꯃꯥꯏꯕ ꯀꯨꯂꯅ, "ꯏꯕꯦꯝꯃ, ꯏꯁꯤꯡ ꯊꯛꯎꯁꯨ ꯌꯥꯗꯦ꯫ ꯍꯣꯔꯦꯟ ꯃꯍꯥꯛꯅ ꯏꯁꯤꯡ ꯈꯧꯔꯥꯡꯉꯛꯑꯦ ꯍꯥꯏꯔꯕꯗꯤ ꯁꯤꯒꯤ ꯏꯁꯤꯡꯁꯤ ꯅꯝ ꯍꯥꯗꯨꯅ ꯈꯔ ꯄꯤꯊꯛꯎ꯫ ꯑꯗꯨꯒꯅꯦ ꯏꯁꯤꯡꯁꯦ ꯀꯔꯤꯒꯨꯝꯕ ꯏꯕꯨꯡꯉꯣꯁꯤꯅ ꯂꯥꯏꯍꯧꯒꯨꯝꯕ ꯇꯧꯔꯛꯂꯕꯁꯨ ꯏꯁꯤꯡꯁꯦ ꯃꯁꯥꯗ ꯈꯤꯛ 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 ꯈꯤꯛꯇꯣꯛꯄꯤꯌꯨꯀꯣ꯫" ꯑꯗꯨꯝꯅ ꯍꯥꯏꯔꯝꯂꯒ ꯀꯨꯂ ꯄꯔꯞ ꯄꯔꯞ ꯑꯃꯨꯛ ꯊꯣꯛꯈ꯭ꯔꯦ꯫ ꯇꯧꯔꯤꯕ ꯃꯇꯧ ꯑꯁꯤꯗ ꯊꯣꯏꯅꯨ ꯏꯄꯦꯟ ꯄꯦꯟꯖꯗꯦ꯫ ꯑꯃꯥꯏꯕ ꯀꯨꯂꯁꯦ ꯍꯩꯕ ꯀꯌꯥ ꯌꯧꯗ꯭ꯔꯕ ꯖꯥꯠꯂꯥ ꯍꯥꯏꯗꯨꯅ ꯃꯕꯨꯛꯅꯤꯡꯗ ꯈꯜꯂꯤ꯫ ꯑꯗꯨꯅ ꯑꯇꯣꯞꯄ ꯑꯃꯥꯏꯕ ꯑꯃꯗ ꯑꯣꯏꯅ ꯅꯦꯛꯂꯒ ꯂꯥꯌꯦꯡꯍꯟꯁꯤꯔꯥ ꯍꯥꯏꯗꯨꯅ ꯈꯜꯂꯤ꯫ ꯑꯁꯨꯝꯅ ꯈꯜꯂꯤꯉꯩ ꯁꯅꯥꯇꯣꯟꯗꯣ ꯂꯣꯛ ꯀꯪꯈꯨ ꯈꯨꯔꯛꯏ꯫ ꯑꯗꯨꯅ ꯂꯣꯛ ꯈꯨꯔꯛꯄ ꯑꯗꯨꯗ ꯊꯣꯏꯅꯨ ꯃꯍꯥꯛꯁꯨ ꯈꯜꯂꯝꯕ ꯋꯥꯈꯜꯁꯤꯡ ꯑꯗꯣ ꯂꯣꯏꯅꯃꯛ ꯀꯥꯏꯈ꯭ꯔꯦ꯫ ꯁꯅꯥꯇꯣꯟꯗ ꯑꯣꯟꯁꯤꯟꯗꯨꯅ "ꯀꯔꯤ ꯇꯧꯔꯕꯒꯦ?" ꯍꯥꯏꯗꯨꯅ ꯍꯪꯉꯤ꯫ ꯁꯅꯥꯇꯣꯟ ꯋꯥ ꯑꯃꯠꯇ ꯍꯥꯏꯈꯤꯗ꯭ꯔꯤ꯫ ꯇꯨꯃꯤꯟꯅ ꯑꯗꯨꯃꯛ ꯂꯩꯔꯤ꯫ ꯃꯇꯝꯁꯦ ꯅꯨꯡꯊꯤꯜꯒꯤ ꯄꯨꯡ 1 ꯍꯦꯟꯖꯜꯂꯛꯂꯕꯅꯤ꯫ ꯃꯇꯝ ꯑꯗꯨꯗ ꯁꯅꯥꯇꯣꯟꯅ ꯃꯍꯥꯛꯀꯤ ꯃꯣꯝꯄꯥꯛ ꯐꯤꯗꯛ ꯑꯗꯣ ꯇꯞꯅ ꯇꯞꯅ ꯑꯁꯨꯝ ꯑꯁꯨꯝ ꯇꯥꯁꯜꯂꯛꯏ꯫ ꯇꯧꯔꯛꯂꯤꯕ ꯃꯑꯣꯡ ꯑꯗꯨꯗ ꯊꯣꯏꯅꯨꯅ ꯈꯪꯂꯦ, ꯐꯤ ꯈꯣꯝꯕ ꯍꯧꯈ꯭ꯔꯦ, ꯌꯥꯔꯔꯣꯏ ꯍꯥꯏꯕꯁꯤ꯫ ꯃꯇꯝ ꯑꯗꯨꯗ ꯊꯣꯏꯅꯨꯅ, "ꯀꯩꯗꯧꯕꯒꯤꯅꯣ ꯐꯤ ꯇꯥꯁꯤꯜꯂꯤꯗꯨꯕꯣ?" ꯑꯁꯨꯝꯅ ꯍꯥꯏꯔꯒ ꯃꯈꯨꯠ ꯑꯗꯨ ꯂꯥꯝꯃꯒ ꯅꯝꯗꯅ ꯐꯤ ꯑꯗꯣ ꯂꯧꯊꯣꯛꯏ꯫ ꯃꯇꯝ ꯑꯗꯨꯗ ꯁꯅꯥꯇꯣꯟꯗꯣ ꯁꯥꯎꯅꯤꯡꯕ꯭ꯔꯥ ꯀꯩꯅꯣ ꯈꯪꯗꯦ, "ꯎꯝ, ꯎꯝ" ꯍꯥꯏꯗꯨꯅ ꯆꯩꯔꯤ꯫ ꯋꯥ ꯉꯥꯡꯉꯛꯇꯕ ꯑꯗꯨꯗ ꯊꯣꯏꯅꯨꯅ, "ꯀꯔꯤꯅꯣꯅꯦ ꯇꯧꯔꯤꯁꯤꯕꯣ? ꯇꯧꯔꯛꯀꯅꯨ ꯍꯥꯏꯕꯁꯨ ꯍꯥꯏꯗꯦ, ꯎꯝ ꯎꯝꯗꯃ ꯍꯥꯏ꯫ ꯑꯩꯅ ꯇꯧꯗꯣꯔꯤꯁꯤꯕꯨ ꯀꯔꯤꯅꯣ? ꯑꯩꯗꯤ ꯅꯨꯄꯤꯖꯥꯠꯅꯤ, ꯑꯔꯥꯞꯄ ꯆꯠꯂꯒ ꯃꯥꯏꯕ ꯀꯧꯕꯁꯨ ꯉꯝꯗꯦ꯫ ꯏꯅꯥꯛꯇ ꯏꯈꯨꯜꯗ ꯂꯩꯔꯤꯕ ꯑꯃꯥꯏꯕꯁꯤꯗꯁꯨ ꯀꯟꯕ ꯉꯝꯂꯣꯏꯗꯧꯔꯤꯕ꯭ꯔꯥ ꯈꯪꯗꯦ꯫ ꯀꯌꯥ ꯍꯩꯇ꯭ꯔ ꯃꯥꯜꯂꯦꯗ꯫" ꯑꯗꯨꯝꯅ ꯃꯨꯔꯨꯝ ꯃꯨꯔꯨꯝ ꯁꯣꯜꯂꯤꯉꯩ ꯆꯥꯛꯈꯨꯝꯗ ꯀꯔꯤꯒꯨꯝꯕ ꯑꯃ ꯇꯥꯈꯤꯕꯒꯤ ꯑꯍꯧꯕ ꯃꯈꯣꯜ ꯑꯃ ꯇꯥꯈꯤ꯫ ꯄꯨꯈꯝ ꯅꯠꯇ꯭ꯔꯒꯅ ꯀꯣꯝꯄꯥꯛꯀꯨꯝꯕ ꯑꯃ ꯇꯥꯈꯤꯕꯒꯤ ꯈꯣꯟꯖꯦꯜ ꯑꯗꯨ ꯇꯥꯕꯗ ꯊꯣꯏꯅꯨ ꯈꯪꯄ꯭ꯔꯦꯛ ꯈꯪꯗꯨꯅ ꯆꯥꯛꯈꯨꯝꯂꯣꯝꯗ ꯆꯦꯟꯁꯤꯜꯂꯛꯏ꯫ ꯑꯗꯨꯝꯅ ꯃꯍꯥꯛꯅ ꯆꯥꯛꯈꯨꯝꯂꯣꯝꯗ ꯆꯦꯟꯁꯤꯜꯂꯛꯄ ꯃꯇꯝꯗꯗꯤ ꯀꯔꯤ ꯑꯃꯠꯇ ꯇꯥꯔꯝꯗꯦ꯫ ꯊꯣꯏꯅꯨ, "ꯀꯔꯤꯅꯣꯅꯦꯍꯦ, ꯑꯅꯥꯕ ꯂꯩꯕ ꯏꯃꯨꯡꯗ ꯀꯣꯜ ꯂꯤꯛ ꯊꯥꯗꯕꯒꯤ ꯃꯈꯣꯜ ꯇꯥꯔꯤꯕꯁꯤꯕꯣ?" ꯑꯁꯨꯝꯅ ꯋꯥꯈꯜ ꯈꯟꯗꯨꯅ ꯂꯩꯔꯤꯉꯩ ꯁꯅꯥꯇꯣꯟꯅ ꯂꯩꯍꯧꯔꯤꯕ ꯀꯥ ꯑꯗꯣꯝꯗ ꯁꯅꯥꯇꯣꯟꯅ ꯌꯥꯝꯅ ꯀꯟꯅ ꯂꯥꯎꯈꯤꯕꯒꯤ ꯈꯣꯟꯖꯦꯜ ꯑꯃ ꯇꯥꯔꯤ꯫ ꯈꯣꯟꯖꯦꯜ ꯑꯗꯨ ꯇꯥꯕꯗ ꯊꯣꯏꯅꯨ ꯄꯔꯞ ꯄꯔꯞ ꯁꯅꯥꯇꯣꯟꯅ ꯇꯨꯝꯂꯤꯕ ꯀꯥ ꯑꯗꯣꯝꯗ ꯆꯦꯟꯁꯤꯜꯂꯛꯄ ꯃꯇꯝꯗꯗꯤ ꯁꯅꯥꯇꯣꯟꯗꯣ ꯃꯍꯥꯛ ꯑꯗꯨ ꯍꯥꯟꯅꯒꯨꯝꯅ ꯃꯃꯤꯠ ꯑꯗꯣ ꯂꯪꯇ꯭ꯔꯤꯛ ꯂꯪꯅ ꯄꯥꯡꯂꯒ ꯃꯊꯛꯇ ꯌꯦꯡꯈꯠꯇꯨꯅ ꯃꯔꯩꯗꯨꯅ ꯀꯗꯥꯏꯗꯅꯣ ꯈꯪꯗꯦ ꯀꯣꯏꯃꯥ ꯃꯥꯕꯗꯧꯅ ꯇꯧꯔꯤ꯫ ꯇꯧꯔꯤꯕ ꯃꯇꯧ ꯑꯗꯨꯗ ꯊꯣꯏꯅꯨꯁꯨ ꯑꯀꯤꯕꯗꯤ ꯐꯥꯎꯏ꯫ ꯑꯗꯨꯕꯨ ꯆꯪꯁꯤꯟꯗꯕꯗꯤ ꯌꯥꯗꯕꯅꯤꯅ ꯆꯪꯁꯤꯜꯂꯒ "ꯀꯔꯤꯅꯣ ꯇꯧꯔꯤꯕꯗꯨꯕꯨ?" ꯍꯥꯏꯗꯨꯅ ꯃꯁꯥ ꯅꯣꯝꯂꯨꯔꯤ꯫ ꯃꯗꯨꯗꯒꯤꯗꯤ ꯁꯅꯥꯇꯣꯟꯗꯣ ꯇꯨꯃꯤꯟꯅ ꯑꯃꯨꯛ ꯂꯩꯈ꯭ꯔꯤ꯫ ꯊꯣꯏꯅꯨ ꯆꯥꯛꯀ ꯆꯥꯁꯤꯜꯂꯨꯔꯦ, ꯊꯕꯛꯅꯒ ꯋꯥꯔꯦ, ꯇꯨꯝꯐꯝ ꯆꯥꯐꯝꯅꯒ ꯈꯪꯉꯛꯇ꯭ꯔꯕꯒ ꯃꯍꯥꯛ ꯇꯁꯦꯡꯅ ꯑꯃꯨꯛ ꯇꯨꯝꯅꯤꯡꯂꯛꯏ꯫ ꯑꯗꯨꯒ ꯁꯅꯥꯇꯣꯟꯁꯨ ꯃꯍꯥꯛ ꯇꯞꯅ ꯇꯞꯅ ꯑꯗꯨꯃꯛ ꯇꯨꯃꯤꯟꯅ ꯂꯩꯈꯤ꯫ ꯁꯅꯥꯇꯣꯟꯅ ꯇꯨꯃꯤꯟꯅ ꯂꯩꯔꯤꯉꯩ ꯃꯇꯝ ꯑꯗꯨꯗ ꯊꯣꯏꯅꯨꯅ ꯑꯩꯁꯨ ꯉꯥꯏꯍꯥꯛ ꯇꯨꯝꯅꯅꯕ ꯇꯧꯒꯦ ꯈꯜꯂꯗꯨꯅ ꯐꯃꯨꯡ ꯑꯗꯨꯗ ꯉꯥꯊꯔꯒ ꯇꯨꯃꯤꯟꯅ ꯐꯝꯗꯨꯅ ꯂꯩꯔꯤ꯫ ꯃꯇꯝ ꯑꯗꯨꯗ ꯊꯣꯏꯅꯨꯅ ꯋꯥꯈꯜꯁꯨ ꯈꯜꯂꯤ, ꯍꯣꯁꯄꯤꯇꯥꯜꯗ ꯑꯣꯏꯅ ꯄꯨꯔꯁꯤꯔꯥ ꯍꯥꯏꯗꯨꯅ꯫ ꯑꯗꯨꯕꯨ ꯍꯣꯁꯄꯤꯇꯥꯜꯗ ꯄꯨꯕ ꯍꯥꯏꯕꯁꯤꯗꯤ ꯒꯥꯔꯤ ꯋꯥꯏꯔꯛꯀꯗꯧꯔꯤꯕꯅꯤ, ꯑꯗꯨꯒꯤꯁꯨ ꯃꯊꯛꯇ ꯁꯅꯥꯇꯣꯟꯕꯨ ꯊꯥꯡꯗꯣꯛ ꯊꯥꯡꯖꯤꯟ ꯇꯧꯕ ꯃꯤꯑꯣꯏ ꯅꯦꯛꯂꯛꯀꯗꯧꯔꯤꯕꯅꯤ꯫ ꯑꯗꯨꯅ ꯂꯩꯀꯥꯏ ꯑꯁꯤꯗ ꯂꯩꯔꯤꯕꯁꯤꯡ ꯑꯁꯤꯁꯨ ꯀꯌꯥ ꯀꯧꯅ ꯉꯥꯡꯅꯗꯕ ꯑꯣꯏꯕꯅꯤꯅ ꯍꯥꯏꯕꯁꯨ ꯇꯜꯂꯤ꯫ ꯀꯔꯤ ꯀꯝꯗꯧꯁꯤꯒꯦ ꯍꯥꯏꯗꯨꯅ ꯑꯁꯨꯝ ꯋꯥꯈꯜ ꯈꯜꯂꯝꯕꯗꯒꯤ ꯃꯍꯥꯛ ꯑꯗꯨꯃꯛ ꯇꯨꯝꯊꯈ꯭ꯔꯦ꯫ ꯃꯍꯥꯛꯅ ꯃꯤꯀꯞ ꯊꯣꯛꯂꯛꯄꯗꯗꯤ ꯅꯨꯃꯤꯗꯥꯡ ꯋꯥꯏꯔꯝꯒꯤ ꯄꯨꯡ 4 ꯈꯔ ꯍꯦꯜꯂꯒ 5 ꯇꯥꯁꯤꯟꯗꯨꯅ ꯂꯩꯔꯝꯂꯤ꯫ ꯃꯁꯤꯗꯒꯤꯗꯤ ꯊꯣꯏꯅꯨ ꯐꯨꯛ ꯍꯧꯒꯠꯇꯨꯅ, "ꯑꯁ, ꯅꯨꯃꯤꯠꯁꯤꯗꯤ ꯇꯥꯔꯝꯂꯦꯗꯅ" ꯑꯁꯨꯝꯅ ꯈꯜꯂꯒ ꯃꯍꯥꯛ ꯁꯅꯥꯇꯣꯟꯗ ꯍꯥꯏꯐꯦꯠ ꯌꯦꯡꯉꯝꯃꯤ꯫ ꯃꯇꯝ ꯑꯗꯨꯗ ꯁꯅꯥꯇꯣꯟ ꯍꯣꯏ ꯃꯥꯏ ꯑꯃꯠꯇ ꯍꯥꯏꯗꯅ ꯑꯁꯤꯕꯒꯨꯝ ꯇꯥꯔꯒ ꯑꯗꯨꯃꯛ ꯂꯩꯔꯤ꯫ ꯊꯣꯏꯅꯨ ꯃꯄꯥꯟ ꯂꯥꯡꯗ ꯄꯔꯞ ꯄꯔꯞ ꯊꯣꯔꯛꯂꯒ ꯐꯤꯔꯣꯟ ꯐꯧꯔꯤꯕ ꯑꯃꯗꯤ ꯄꯣꯠꯂꯝ ꯆꯩꯔꯝ ꯅꯨꯡꯗꯥꯡ ꯋꯥꯏꯔꯝ ꯑꯣꯏꯔꯛꯂꯕꯅꯤꯅ ꯂꯣꯏꯅꯃꯛ ꯂꯣꯏꯁꯤꯟ ꯈꯥꯝꯖꯤꯜꯂꯤ꯫ ꯑꯗꯨꯒ ꯂꯥꯏ ꯙꯨꯞ ꯊꯥꯎꯃꯩ ꯊꯥꯅꯕꯒꯤꯗꯃꯛꯇ ꯃꯍꯥꯛꯅ ꯁꯦꯝ ꯁꯥꯈ꯭ꯔꯦ꯫ ꯑꯗꯨꯝꯅ ꯂꯥꯏ ꯈꯨꯔꯨꯝꯅꯕꯒꯤꯗꯃꯛꯇ ꯙꯨꯞ ꯊꯥꯎꯃꯩ ꯀꯠꯇꯨꯅ ꯊꯕꯛ ꯄꯨꯝꯅꯃꯛ ꯇꯧꯕ ꯂꯣꯏꯔꯛꯂꯕꯗ ꯊꯣꯏꯅꯨ ꯃꯥꯒꯤ ꯃꯄꯨꯔꯣꯏꯕ ꯁꯅꯥꯇꯣꯟꯒꯤ ꯃꯅꯥꯛꯇ ꯆꯪꯁꯤꯜꯂꯛꯏ꯫ ꯑꯗꯨꯗꯨꯒ "ꯈꯨꯖꯨ ꯂꯈꯥꯝ ꯈꯔ ꯊꯥꯗꯣꯛꯁꯤꯔ ꯈꯪꯗꯦꯗ" ꯍꯥꯏꯗꯨꯅ ꯁꯅꯥꯇꯣꯟꯗ ꯍꯥꯏꯔꯨꯏ꯫ ꯃꯇꯝ ꯑꯗꯨꯗ ꯁꯅꯥꯇꯣꯟꯅ ꯌꯥꯝꯅ ꯁꯥꯎꯅ ꯊꯣꯏꯅꯨꯗ ꯃꯃꯤꯠ ꯑꯗꯨ ꯈꯥꯅ ꯌꯦꯡꯂꯛꯈꯤ꯫ ꯃꯗꯨ ꯎꯕꯗ ꯊꯣꯏꯅꯨ ꯈꯪꯄ꯭ꯔꯦꯛ ꯈꯪꯉꯤ꯫ ꯑꯗꯨꯒ "ꯀꯔꯤ ꯃꯤꯠꯌꯦꯡꯅꯣ ꯑꯗꯨꯕꯣ? ꯑꯗꯨꯃꯥꯏ ꯀꯅꯥ ꯌꯦꯡꯅꯒꯦ?" ꯑꯗꯨꯝꯅ ꯍꯥꯏꯔꯨꯕꯗ ꯁꯅꯥꯇꯣꯟ ꯃꯌꯥꯗꯣ ꯍꯤꯒꯠꯇꯨꯅ "ꯎꯝ, ꯎꯝ" ꯑꯁꯨꯝꯅ ꯉꯪꯂꯝꯂꯒ ꯃꯍꯥꯛ ꯑꯃꯨꯛ ꯃꯃꯤꯠ ꯎꯏꯁꯤꯟꯗꯨꯅ ꯇꯨꯃꯤꯟꯅ ꯂꯩꯈꯤ꯫ ꯑꯉꯥꯎ ꯂꯥꯏꯅꯥꯒꯤ ꯃꯑꯣꯡ ꯇꯧꯔꯛꯄ ꯑꯗꯨꯗ ꯊꯣꯏꯅꯨ ꯄꯥꯈꯠꯄꯅ ꯃꯁꯥꯗꯣ ꯂꯣꯏꯔꯦ꯫ ꯃꯁꯤꯗꯒꯤꯗꯤ ꯊꯣꯏꯅꯨ ꯑꯃꯥꯏꯕꯗꯣ ꯑꯃꯨꯛꯀ ꯀꯧꯔꯨꯁꯤꯔꯥ ꯍꯥꯏꯗꯨꯅ ꯈꯜꯂꯤ꯫ ꯑꯁꯨꯝꯅ ꯊꯣꯏꯅꯨꯅ ꯈꯜꯂꯝꯕꯗꯒꯤ ꯑꯗꯨꯅ ꯐꯒꯅꯤ, ꯅꯨꯃꯤꯗꯥꯡ ꯋꯥꯏꯒꯤ ꯑꯣꯏꯖꯔꯁꯅꯨ ꯈꯜꯂꯗꯨꯅ ꯃꯍꯥꯛ ꯑꯗꯣ ꯑꯃꯥꯏꯕ ꯀꯨꯂꯒꯤ ꯃꯅꯥꯛꯇ ꯑꯃꯨꯛ ꯍꯟꯅ ꯂꯥꯛꯈꯤ, ꯑꯍꯨꯝꯂꯛ ꯁꯨꯕ ꯑꯣꯏꯅ꯫ ꯃꯇꯝꯗꯣ ꯅꯨꯃꯤꯗꯥꯡꯒꯤ ꯄꯨꯡ 7ꯃꯨꯛ ꯇꯥꯔꯕꯅꯤ꯫ ꯊꯣꯏꯅꯨ ꯑꯃꯥꯏꯕ ꯀꯨꯂꯒꯤ ꯃꯌꯨꯝ ꯌꯧꯔꯕꯗ ꯑꯃꯥꯏꯕ ꯀꯨꯂꯕꯨ ꯀꯟꯅ ꯀꯟꯅ ꯀꯧꯔꯤ꯫ ꯑꯗꯨꯕꯨ ꯑꯃꯥꯏꯕ ꯀꯨꯂꯗꯤ ꯃꯌꯨꯝꯗ ꯍꯧꯖꯤꯛ ꯐꯥꯎꯕ ꯍꯟꯖꯤꯜꯂꯛꯑꯝꯗ꯭ꯔꯤ꯫ ꯊꯕꯛ ꯑꯃ ꯆꯠꯈ꯭ꯔꯤ ꯍꯥꯏꯗꯨꯅ ꯂꯩꯔꯝꯗ꯭ꯔꯤ꯫ ꯊꯣꯏꯅꯨ ꯃꯀꯣꯛ ꯄꯥꯏꯔꯤ꯫ "ꯀꯔꯤꯅꯣ ꯇꯧꯔꯤꯕꯁꯤꯕꯨ? ꯑꯃꯥꯏꯕꯁꯨ ꯂꯩꯔꯝꯗ꯭ꯔꯦ꯫ ꯍꯣꯁꯄꯤꯇꯥꯜꯗ ꯄꯨꯈꯠꯀꯗꯕꯗꯁꯨ ꯑꯩꯒꯤ ꯄꯥꯡꯒꯜꯅꯗꯤ ꯉꯝꯗ꯭ꯔꯦ꯫ ꯑꯗꯨꯕꯨ ꯀꯔꯣꯏ ꯂꯩꯀꯥꯏ ꯂꯩꯔꯤꯕꯁꯤꯡꯁꯤꯗ ꯑꯃꯨꯛꯇꯪꯗꯤ ꯍꯥꯏꯔꯒ ꯌꯦꯡꯒꯦ꯫" ꯑꯁꯨꯝꯅ ꯈꯜꯂꯒ ꯊꯣꯏꯅꯨ ꯌꯨꯝꯂꯣꯝꯗ ꯑꯃꯨꯛ ꯍꯜꯂꯛꯂꯤ꯫ ꯑꯗꯨꯒ ꯊꯣꯏꯅꯨꯅ ꯆꯠꯂꯝꯗꯥꯏꯗ ꯌꯨꯝꯒꯤ ꯃꯤꯑꯣꯏꯁꯤꯡꯗ ꯍꯧꯖꯤꯛ ꯊꯣꯏꯅꯨꯒꯤ ꯃꯄꯨꯔꯣꯏꯕ ꯁꯅꯥꯇꯣꯟꯗꯣ ꯀꯔꯤꯅꯣꯃ ꯇꯧꯗꯨꯅ ꯂꯩꯍꯧꯔꯦ, ꯈꯔ ꯊꯨꯅ ꯑꯝꯇ ꯂꯥꯛꯄꯤꯌꯨ ꯍꯥꯏꯔꯝꯃꯤ ꯍꯥꯏꯗꯨꯅ ꯇꯝꯕꯤꯌꯨ ꯍꯥꯏꯅ ꯁꯤꯟꯅꯔꯝꯂꯒ ꯊꯣꯏꯅꯨ ꯃꯌꯨꯝꯂꯣꯝꯗ ꯂꯥꯛꯈꯤ꯫ ꯑꯗꯨꯝꯅ ꯃꯌꯨꯝꯂꯣꯝꯗ ꯂꯥꯛꯂꯕꯒꯤ ꯇꯨꯡꯗ ꯂꯝꯕꯤꯗ ꯃꯈꯣꯏ ꯂꯩꯀꯥꯏꯒꯤ ꯑꯍꯜ ꯈꯔ ꯊꯦꯡꯅꯔꯤ꯫ ꯃꯇꯝ ꯑꯗꯨꯗ ꯊꯣꯏꯅꯨꯅ ꯑꯍꯜꯁꯤꯡ ꯑꯗꯨꯗ ꯍꯧꯖꯤꯛ ꯍꯧꯖꯤꯛ ꯁꯅꯥꯇꯣꯟꯅ ꯂꯩꯔꯤꯕ ꯃꯑꯣꯡ ꯑꯗꯣ ꯍꯥꯏꯔꯔꯤ꯫ ꯑꯗꯨꯝꯅ ꯍꯥꯏꯕ ꯑꯗꯨꯗ ꯑꯍꯜꯁꯤꯡ ꯑꯗꯨꯅ, "ꯍꯥꯏꯃꯥ, ꯑꯗꯨ ꯑꯣꯏꯔꯕꯗꯤ ꯀꯔꯤꯒꯤ ꯅꯝꯁꯤꯟꯗꯨꯅ ꯊꯝꯂꯤꯕꯅꯣ? ꯉꯍꯥꯟꯅ ꯍꯣꯁꯄꯤꯇꯥꯜꯗ ꯄꯨꯕ ꯌꯥꯗꯕ꯭ꯔꯣ?" ꯍꯥꯏꯗꯨꯅ ꯆꯩꯔꯛꯏ꯫ ꯑꯗꯨꯝꯅ ꯋꯥꯔꯤ ꯁꯥꯟꯅꯔꯤꯉꯩ ꯑꯁꯣꯝꯗꯅ ꯀꯝꯗꯧꯔꯤ? ꯁꯅꯥꯇꯣꯟ ꯐꯃꯨꯡ ꯃꯊꯛ ꯑꯗꯨꯗ ꯃꯍꯥꯛ ꯋꯥꯈꯜ ꯂꯥꯛꯄꯒꯨꯝ ꯇꯧꯏ꯫ ꯃꯍꯥꯛꯅ ꯑꯀꯣꯏꯕꯗꯨꯗ ꯀꯣꯏꯂꯩ ꯂꯩꯗꯨꯅ ꯌꯦꯡꯂꯛꯄꯗ ꯀꯅꯥꯁꯨ ꯎꯗꯦ꯫ ꯃꯁꯤꯗꯒꯤ ꯁꯅꯥꯇꯣꯟꯅ ꯌꯥꯝꯅ ꯅꯥꯁꯣꯟ ꯄꯤꯛꯅ ꯊꯣꯏꯅꯨꯕꯨ ꯀꯟꯅ ꯀꯟꯅ ꯀꯧꯔꯤ꯫ ꯑꯗꯨꯝꯅ ꯃꯍꯥꯛꯅ ꯀꯟꯅ ꯀꯧꯖꯔꯕꯁꯨ ꯃꯈꯣꯟꯗꯨꯗꯤ ꯑꯃꯠꯇ ꯊꯣꯛꯇ꯭ꯔꯕꯅꯤꯅ ꯃꯈꯣꯜ ꯑꯃꯠꯇ ꯊꯣꯛꯇꯅ ꯀꯧꯕꯒ ꯆꯞ ꯃꯥꯟꯅꯔꯤ꯫ ꯃꯁꯤꯗꯒꯤꯗꯤ ꯁꯅꯥꯇꯣꯟꯅ ꯑꯗꯨꯝꯅ ꯂꯩꯔꯤꯉꯩ ꯇꯥꯟꯖꯥ ꯑꯗꯨꯃꯛꯇꯗ ꯃꯍꯥꯛꯀꯤ ꯐꯃꯥꯡꯗ ꯀꯅꯥꯒꯨꯝꯕ ꯑꯃ ꯐꯝꯊꯔꯛꯏ꯫ ꯃꯗꯨꯗ ꯁꯅꯥꯇꯣꯟꯅ ꯊꯣꯏꯅꯨ ꯑꯣꯏꯔꯕꯣꯏ ꯅꯤꯡꯗꯅ, "ꯅꯪꯕꯨ ꯀꯅꯥꯅꯣ? ꯍꯥ? ꯅꯪꯕꯨ ꯀꯅꯥꯅꯣ?" ꯑꯗꯨꯝꯅ ꯍꯪꯂꯨꯏ꯫ ꯃꯇꯝ ꯑꯗꯨꯗ ꯐꯃꯥꯡ ꯑꯗꯨꯒꯤ ꯈꯨꯌꯥ ꯑꯣꯏꯔꯞꯅ ꯐꯝꯃꯤꯕ ꯃꯤ ꯑꯗꯨꯅ, "ꯑꯩ ꯅꯪꯕꯨ ꯂꯧꯕ ꯂꯥꯛꯂꯕꯅꯤ, ꯆꯠꯂꯁꯤ ꯂꯥꯛꯑꯣ, ꯀꯔꯤꯒꯤꯅꯣ ꯅꯍꯥꯛꯅ ꯅꯅꯨꯡ ꯑꯗꯨ ꯌꯥꯝꯅ ꯀꯜꯂꯤꯕꯗꯨꯕꯨ?" ꯍꯥꯏꯗꯨꯅ ꯆꯩꯔꯛꯏ꯫ ꯋꯥꯐꯝ ꯑꯗꯨ ꯇꯥꯕꯗ ꯁꯅꯥꯇꯣꯟꯅ, "ꯑꯩꯗꯤ ꯀꯗꯥꯏ ꯆꯠꯀꯗꯧꯔꯤꯕꯅꯣ? ꯍꯛꯆꯥꯡꯁꯨ ꯉꯝꯗꯦ" ꯍꯥꯏꯗꯨꯅ ꯈꯨꯝꯃꯤ꯫ ꯃꯇꯝ ꯑꯗꯨꯗ ꯂꯥꯛꯂꯤꯕ ꯃꯍꯥꯛꯀꯤ ꯐꯃꯨꯡꯗ ꯐꯝꯂꯒ ꯂꯩꯔꯤꯕ ꯑꯗꯨꯅ, "ꯑꯗꯨ ꯑꯣꯏꯔꯕꯗꯤ ꯐꯔꯦ, ꯅꯍꯥꯛ ꯅꯄꯥꯡꯒꯜ ꯀꯟꯈꯠꯍꯜꯂꯒꯦ, ꯑꯗꯨꯒ ꯆꯠꯂꯁꯤ" ꯍꯥꯏꯗꯨꯅ ꯍꯧꯖꯤꯛꯇꯤ ꯁꯅꯥꯇꯣꯟꯅꯁꯨ ꯍꯣꯏ ꯍꯥꯏꯗꯨꯅ ꯌꯥꯔꯗꯨꯅ ꯃꯁꯥꯗꯣ ꯂꯦꯡꯕ ꯍꯧꯔꯛꯏ꯫ ꯑꯗꯨꯝꯅ ꯂꯦꯡꯕ ꯃꯇꯝꯗ ꯉꯁꯥꯏꯗꯒꯤ ꯃꯍꯥꯛꯅ ꯆꯣꯛꯊꯔꯝꯕ, ꯁꯤꯊꯔꯝꯕ, ꯋꯥꯔꯝꯕ ꯄꯨꯝꯅꯃꯛ ꯇꯞꯅ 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 ꯂꯣꯏꯅꯃꯛ ꯐꯈ꯭ꯔꯦ꯫ ꯃꯁꯤꯗꯒꯤ ꯁꯅꯥꯇꯣꯟꯅ "ꯑꯩ ꯍꯧꯒꯠꯄ ꯉꯝꯂꯅꯤ" ꯍꯥꯏꯗꯨꯅ ꯃꯁꯥꯗꯣ ꯐꯨꯛ ꯂꯥꯎꯅ ꯍꯧꯒꯠꯂꯛꯏ꯫ ꯑꯗꯨꯒ ꯀꯥꯡꯊꯣꯟꯗ ꯌꯥꯟꯊꯔꯒ, "ꯀꯗꯥꯏ ꯆꯠꯈ꯭ꯔꯦ ꯍꯧꯖꯤꯛꯀꯤ ꯑꯩꯕꯨ ꯐꯍꯟꯕꯤꯔꯝꯕ ꯏꯁꯣꯔꯗꯨꯅ?" ꯑꯁꯨꯝꯅ ꯈꯜꯂꯒ ꯃꯍꯥꯛꯅ ꯑꯀꯣꯏꯕꯗꯨꯗ ꯀꯣꯏꯌꯦꯡ ꯌꯦꯡꯗꯨꯅ ꯌꯦꯡꯉꯛꯄꯗꯗꯤ ꯃꯍꯥꯛꯀꯤ ꯍꯛꯆꯥꯡ ꯄꯣꯂꯥꯡ ꯑꯗꯣ ꯐꯃꯨꯡ ꯃꯊꯛ ꯑꯗꯨꯗ ꯇꯥꯗꯨꯅ ꯂꯩꯔꯤꯕꯗꯣ ꯁꯅꯥꯇꯣꯟꯅ ꯎꯏ꯫ ꯃꯗꯨ ꯎꯕꯗ ꯁꯅꯥꯇꯣꯟ ꯁ꯭ꯋꯥꯏ ꯂꯥꯎꯈ꯭ꯔꯦ꯫ ꯃꯁꯤꯗꯒꯤ ꯁꯅꯥꯇꯣꯟꯅ ꯃꯍꯥꯛꯀꯤ ꯐꯃꯨꯡ ꯃꯊꯛꯇ ꯍꯤꯞꯂꯤꯕ ꯃꯍꯥꯛꯀꯤ ꯍꯛꯆꯥꯡ ꯄꯣꯂꯥꯡ ꯑꯗꯨꯒꯤ ꯃꯁꯥ ꯃꯅꯨꯡꯗ ꯆꯪꯁꯤꯜꯂꯤꯕꯅꯤ ꯍꯥꯏꯗꯨꯅ ꯀꯥꯈꯠꯇꯨꯅ ꯍꯤꯞꯆꯜꯂꯤ꯫ ꯑꯗꯨꯕꯨ ꯃꯍꯥꯛꯅ ꯍꯧꯒꯠꯂꯛꯄꯗꯗꯤ ꯀꯔꯤꯁꯨ ꯌꯥꯎꯔꯛꯇꯦ꯫ ꯃꯍꯥꯛꯀꯤ ꯍꯛꯆꯥꯡ ꯄꯣꯂꯥꯡ ꯑꯗꯣ ꯐꯃꯨꯡ ꯃꯊꯛ ꯑꯗꯨꯗ ꯑꯗꯨꯃꯛ ꯂꯩꯍꯧꯔꯤ꯫ ꯑꯗꯨꯝꯅ ꯃꯍꯥꯛꯅ ꯂꯩꯔꯝꯂꯕꯒꯤ ꯇꯨꯡꯗ ꯃꯍꯥꯛꯀꯤ ꯅꯨꯄꯤ ꯊꯣꯏꯅꯨꯗꯣ ꯀꯗꯥꯏꯗ ꯆꯠꯈ꯭ꯔꯕꯅꯣ ꯈꯪꯗꯦ, ꯑꯃꯨꯛꯇꯪ ꯀꯧꯊꯣꯛꯂꯨꯈꯤꯒꯦ ꯍꯥꯏꯔꯗꯨꯅ ꯃꯍꯥꯛꯀꯤ ꯅꯨꯄꯤ ꯊꯣꯏꯅꯨꯕꯨ ꯀꯣꯏꯊꯤ ꯊꯤꯔꯛꯏ꯫ ꯑꯗꯨꯝꯅ ꯊꯤꯔꯤꯉꯩ ꯃꯇꯝ ꯑꯗꯨꯗ ꯊꯣꯏꯅꯨꯗꯣ ꯁꯨꯃꯥꯡꯂꯣꯝꯗ ꯆꯪꯉꯛꯂꯤꯕꯗꯣ ꯎꯏ꯫ ꯃꯗꯨ ꯎꯕꯗ ꯁꯅꯥꯇꯣꯟꯅ ꯆꯦꯟꯁꯤꯟꯗꯨꯅ, "ꯍꯥꯏ, ꯑꯩꯁꯦ ꯀꯩꯅꯣꯝꯃ ꯇꯧꯔꯦꯃꯤ꯫ ꯑꯩꯒꯤ ꯏꯁꯥꯅ ꯁꯤꯗ ꯂꯩꯔꯦ, ꯑꯗꯨꯒ ꯑꯇꯣꯞꯄ ꯏꯁꯥ ꯑꯃꯅ ꯑꯩꯒꯤ ꯐꯃꯨꯡꯗ ꯍꯤꯞꯍꯧꯔꯤ꯫ ꯐꯃꯨꯡꯗ ꯍꯤꯞꯂꯤꯕꯁꯤꯅ ꯀꯅꯥꯅꯣ? ꯑꯩꯒꯤ ꯍꯛꯆꯥꯡ ꯄꯣꯂꯥꯡ ꯑꯣꯏꯒꯗꯧꯔꯤꯕ꯭ꯔꯣ ꯁꯤꯕꯣ? ꯑꯩꯁꯤꯕꯨ ꯁꯤꯔꯕ꯭ꯔꯣ?" ꯑꯁꯨꯝꯅ ꯁꯅꯥꯇꯣꯟꯅ ꯀꯣꯏꯂꯥꯎ ꯂꯥꯎꯖꯔꯕꯁꯨ ꯊꯣꯏꯅꯨꯗꯤ ꯍꯣꯏ ꯃꯥꯏ ꯑꯃꯠꯇ ꯍꯥꯏꯗꯅ ꯁꯅꯥꯇꯣꯟꯅ ꯂꯩꯔꯤꯕ ꯀꯥ ꯑꯗꯣꯝꯗ ꯆꯪꯁꯤꯟꯈ꯭ꯔꯦ꯫ ꯃꯁꯤꯗꯒꯤꯗꯤ ꯊꯣꯏꯅꯨꯅ ꯁꯅꯥꯇꯣꯟꯒꯤ ꯃꯃꯥꯡꯗ ꯐꯝꯂꯒ, "ꯑꯉꯥꯡ ꯈꯔꯕꯨꯗꯤ ꯍꯥꯏꯔꯝꯂꯕꯅꯤ ꯑꯩꯅ, ꯃꯣꯏ ꯒꯥꯔꯤ ꯄꯨꯔꯒ ꯂꯥꯛꯑꯒꯦꯅꯗꯅ ꯍꯥꯏꯍꯧꯋꯦ ꯑꯩꯉꯣꯟꯗ꯫ ꯑꯗꯣ ꯗꯣꯛꯇꯔꯗ ꯉꯥꯏꯍꯥꯛ ꯆꯠꯊꯣꯛꯁꯤꯀꯣ?" ꯊꯣꯏꯅꯨꯅ ꯍꯪꯂꯤꯕꯗꯨ ꯁꯅꯥꯇꯣꯟ ꯈꯨꯝꯂꯛꯈꯤꯗ꯭ꯔꯤ꯫ ꯇꯨꯃꯤꯟꯅ ꯑꯗꯨꯃꯛ ꯂꯩꯈꯤ꯫ ꯃꯇꯝ ꯑꯗꯨꯗ ꯊꯣꯏꯅꯨꯅ ꯍꯟꯖꯤꯟ ꯍꯟꯖꯤꯟ ꯀꯧꯔꯕꯗꯁꯨ ꯀꯔꯤꯃꯠꯇ ꯈꯨꯝꯈꯤꯗ꯭ꯔꯤ꯫ ꯃꯇꯝ ꯑꯗꯨꯗ ꯊꯣꯏꯅꯨ ꯄꯥꯈꯠꯄ, ꯆꯤꯡꯅꯕ, ꯃꯤꯄꯥꯏꯕ ꯄꯨꯝꯅꯃꯛ ꯐꯥꯎꯔꯛꯂꯗꯨꯅ ꯃꯍꯥꯛ ꯁꯣꯔ ꯍꯣꯜꯂꯤꯕ꯭ꯔꯥ ꯍꯥꯏꯗꯨꯅ ꯄꯥꯛꯊꯗꯨꯅ ꯇꯥꯏ꯫ ꯊꯕꯥꯛꯀꯤ ꯃꯤꯍꯨꯟ ꯆꯣꯡꯂꯤꯕ꯭ꯔꯥ ꯍꯥꯏꯗꯨꯅ ꯃꯅꯥꯀꯣꯡ ꯊꯥꯡꯖꯤꯟꯗꯨꯅ ꯇꯥꯏ꯫ ꯑꯗꯨꯕꯨ ꯆꯞ ꯂꯦꯞꯇꯨꯅ ꯂꯩꯔꯝꯂꯤ꯫ ꯃꯁꯤꯗꯒꯤꯗꯤ ꯊꯣꯏꯅꯨꯅ ꯈꯪꯂꯦ, ꯁꯅꯥꯇꯣꯟꯁꯦ ꯇꯥꯏꯕꯪ ꯍꯛꯆꯥꯡ ꯊꯥꯗꯣꯛꯂꯝꯂꯒ ꯊꯋꯥꯏ ꯃꯤꯔꯦꯜ ꯑꯗꯣ ꯈꯝꯅꯨꯡ ꯁꯋꯥ ꯄꯥꯡꯈ꯭ꯔꯦ ꯍꯥꯏꯕꯁꯤ ꯈꯪꯂꯛꯂꯤ꯫ ꯑꯗꯨꯗꯒꯤꯗꯤ ꯊꯣꯏꯅꯨ ꯑꯗꯣ ꯑꯣꯛ ꯈꯣꯡꯅ ꯀꯞꯈꯠꯂꯛꯂꯤ꯫ ꯃꯍꯥꯛꯅ ꯑꯗꯨꯝꯅ ꯂꯥꯎ ꯈꯣꯡꯗꯨꯅ ꯀꯞꯂꯛꯄ ꯑꯗꯨꯗ ꯒꯥꯔꯤ ꯋꯥꯏꯔꯨꯅꯤ ꯍꯥꯏꯗꯨꯅ ꯆꯠꯈꯤꯕ ꯑꯉꯥꯡꯁꯤꯡ ꯑꯗꯣ ꯒꯥꯔꯤꯗꯨ ꯐꯪꯗ꯭ꯔꯦ, ꯀꯃꯥꯏꯅ ꯇꯧꯁꯤꯒꯦ ꯏꯇꯩꯃ ꯍꯥꯏꯗꯨꯅ ꯍꯪꯒꯦ ꯂꯥꯛꯂꯤꯕꯅꯤ ꯍꯥꯏꯗꯨꯅ ꯆꯪꯉꯛꯄꯗ ꯃꯈꯣꯏꯁꯨ ꯇꯥꯔꯤ꯫ ꯊꯣꯏꯅꯨꯅ ꯀꯞ ꯂꯥꯎꯗꯨꯅ ꯇꯦꯡꯊꯥ ꯅꯧꯔꯣꯏꯔꯛꯄ ꯑꯗꯨꯒꯤ ꯈꯣꯟꯖꯦꯜ ꯇꯥꯕꯗ ꯁꯨꯃꯥꯡꯗ ꯂꯦꯞꯂꯤꯕ ꯅꯨꯄꯥ ꯃꯆꯥꯁꯤꯡ ꯑꯗꯨꯁꯨ ꯄꯥꯈꯠꯄ ꯑꯃꯗꯤ ꯆꯤꯡꯅꯕ ꯑꯃꯒ ꯂꯣꯏꯅꯅ ꯏꯃꯨꯡꯂꯣꯝꯗ "ꯏꯇꯩꯃ, ꯏꯇꯩꯃ" ꯍꯥꯏꯗꯨꯅ ꯀꯧꯔꯒ ꯆꯪꯁꯤꯜꯂꯛꯏ꯫ ꯃꯇꯝ ꯑꯗꯨꯗꯗꯤ ꯊꯣꯏꯅꯨꯅ ꯃꯍꯥꯛꯀꯤ ꯃꯄꯨꯔꯣꯏꯕꯕꯨ ꯀꯣꯟꯗꯨꯅ ꯀꯞꯆꯔꯤꯂꯝꯂꯤꯕꯗꯣ ꯎꯔꯤ꯫ ꯃꯗꯨ ꯎꯕꯗ ꯂꯥꯛꯂꯤꯕꯁꯤꯡ ꯑꯗꯨꯅ ꯍꯧꯖꯤꯛꯇꯤ ꯑꯩꯈꯣꯏꯒꯤ ꯇꯥꯗ ꯁꯅꯥꯇꯣꯟꯁꯦ ꯂꯩꯇ꯭ꯔꯕꯅꯤꯅ ꯂꯩꯀꯥꯏ ꯑꯍꯜ ꯂꯃꯟ ꯈꯔ ꯇꯥꯛꯇꯕ ꯌꯥꯔꯔꯣꯏ ꯍꯥꯏꯗꯨꯅ ꯃꯈꯣꯏ ꯉꯔꯪ ꯉꯔꯪ ꯋꯥꯔꯤ ꯈꯔ ꯁꯥꯟꯅꯔꯒ ꯂꯩꯀꯥꯏꯒꯤ ꯑꯍꯜ ꯂꯃꯟ ꯈꯔ ꯇꯥꯛꯂꯨꯔꯦ꯫ ꯃꯗꯨꯒꯤ ꯃꯇꯨꯡ ꯂꯩꯀꯥꯏꯒꯤ ꯑꯍꯜꯁꯤꯡ ꯂꯥꯛꯂꯦ, ꯑꯗꯨꯒ ꯑꯃꯥꯏꯕ ꯀꯨꯂꯁꯨ ꯉꯁꯥꯏ ꯊꯣꯏꯅꯨꯅ ꯃꯍꯥꯛ ꯍꯦꯛ ꯂꯥꯛꯄꯒ ꯂꯥꯛꯑꯣ ꯍꯥꯏꯔꯝꯕꯅꯤꯅ ꯃꯍꯥꯛꯁꯨ ꯂꯥꯛꯂꯦ꯫ ꯀꯨꯂꯟꯅ ꯌꯧꯔꯛꯄ ꯃꯇꯝꯗ ꯌꯨꯝ ꯑꯗꯨꯗꯤ ꯃꯤꯅ ꯄꯨꯡꯉꯧ ꯉꯧꯗꯨꯅ ꯂꯩꯔꯝꯂꯤ꯫ ꯀꯞꯅ ꯂꯥꯎꯅꯕꯒꯤ ꯃꯈꯣꯟꯁꯨ ꯌꯥꯝꯅ ꯇꯥꯔꯤ꯫ ꯑꯃꯥꯏꯕ ꯀꯨꯂ ꯄꯔꯞ ꯄꯔꯞ ꯆꯦꯟꯁꯤꯜꯂꯛꯄꯗꯨ ꯎꯕꯗ ꯃꯌꯥꯝꯅ, "ꯑꯦ, ꯑꯣꯖꯥ ꯃꯥꯏꯕ ꯂꯥꯛꯄꯤꯕ ꯌꯥꯝꯅ ꯐꯔꯦ꯫ ꯑꯩꯈꯣꯏꯒꯤ ꯇꯧꯔꯤꯕ ꯊꯕꯛꯁꯦ ꯑꯃꯨꯛꯇꯪ ꯂꯣꯏꯁꯤꯟꯕꯤꯅꯅꯕ ꯃꯇꯦꯡ ꯄꯥꯡꯕꯤꯌꯨ꯫" ꯑꯗꯨꯝꯅ ꯍꯥꯏꯔꯨꯕꯗꯨꯗ ꯀꯨꯂꯁꯨ ꯇꯧꯐꯝ ꯈꯪꯗꯕꯅꯤꯅ, "ꯍꯣꯏ, ꯍꯣꯏ, ꯑꯗꯨꯕꯨ ꯅꯨꯃꯤꯗꯥꯡꯗ ꯃꯍꯥꯛ ꯄꯣꯠꯂꯣꯏꯕꯁꯤꯕꯨ ꯌꯥꯒꯗꯧꯔꯤꯕ꯭ꯔꯥ?" ꯍꯥꯏꯗꯨꯅ ꯍꯪꯉꯤ꯫ ꯃꯇꯝ ꯑꯗꯨꯗ ꯂꯩꯔꯤꯕ ꯑꯍꯜꯁꯤꯡ ꯈꯔ ꯑꯗꯨꯅ, "ꯑꯁꯤꯕꯕꯨ ꯁꯨꯃꯥꯏꯅ ꯅꯣꯡꯉꯥꯟ ꯐꯥꯎꯕ ꯊꯝꯕ ꯍꯧꯅꯗꯦ, ꯍꯧꯖꯤꯛ ꯀꯌꯥꯝ ꯀꯨꯏꯅꯦꯒꯦ, ꯂꯣꯏꯁꯤꯜꯂꯁꯤ" ꯍꯥꯏꯗꯨꯅ ꯍꯥꯏꯅꯔꯤ꯫ ꯑꯃꯥꯏꯕ ꯀꯨꯂꯁꯨ ꯋꯥ ꯃꯈꯥ ꯑꯃꯨꯛ ꯇꯥꯔꯨꯗ꯭ꯔꯦ꯫ "ꯍꯣꯏ, ꯍꯣꯏ, ꯃꯌꯥꯝꯅ ꯐꯅꯤ ꯍꯥꯏꯕꯗꯨ ꯑꯗꯨꯝ ꯇꯧꯔꯁꯤ" ꯍꯥꯏꯅꯔꯝꯂꯒ ꯃꯍꯥꯛꯁꯨ ꯍꯧꯖꯤꯛ ꯍꯧꯖꯤꯛ ꯊꯋꯥꯏ ꯃꯥꯡꯗꯨꯅ ꯂꯩꯔꯤꯕ ꯁꯅꯥꯇꯣꯟꯒꯤ ꯃꯅꯥꯛꯇ ꯆꯪꯁꯤꯜꯂꯛꯂꯤ꯫ ꯑꯗꯨꯒ ꯊꯣꯏꯅꯨꯗ, "ꯑꯩꯗꯣ ꯊꯕꯛ ꯑꯃ ꯆꯠꯊꯣꯛꯂꯨꯔꯦ, ꯑꯗꯨꯅ ꯅꯪ ꯂꯥꯛꯂꯝꯃꯤ ꯍꯥꯏꯕꯗꯨꯗ ꯑꯩꯁꯨ ꯆꯦꯜꯂꯛꯂꯤꯕꯅꯤ꯫ ꯑꯩꯅꯁꯨ ꯍꯥꯟꯅ ꯃꯃꯥꯡꯊꯛꯇ ꯍꯥꯏꯈ꯭ꯔꯦ, ꯅꯈꯣꯏꯒꯤꯁꯦ ꯃꯤꯅ ꯇꯧꯔꯛꯄꯅꯤ, ꯑꯗꯨꯅ ꯀꯟꯕ ꯉꯝꯈꯤꯗꯕꯅꯤ꯫ ꯅꯠꯂꯝꯗ꯭ꯔꯕꯗꯤ ꯑꯩꯅ ꯇꯧꯔꯤꯕ ꯊꯕꯛ ꯃꯌꯥꯝ ꯑꯗꯨꯅ ꯂꯣꯏꯅꯃꯛ ꯐꯕꯁꯨ ꯌꯥꯔꯤꯕ ꯄꯣꯠꯅꯤꯗ꯫" ꯑꯗꯨꯝꯅ ꯍꯥꯏꯔꯛꯄꯗꯨꯗ ꯊꯣꯏꯅꯨ ꯀꯔꯤꯁꯨ ꯍꯥꯏꯗꯦ꯫ ꯃꯥꯒꯤ ꯃꯔꯥꯏꯕꯛꯅꯗꯤ ꯑꯣꯖꯥ ꯃꯥꯏꯕ ꯍꯥꯏꯕꯁꯤꯗꯪ ꯍꯥꯏꯔꯝꯂꯒ ꯃꯍꯥꯛ ꯑꯗꯨꯃꯛ ꯀꯞꯈ꯭ꯔꯦ꯫ ꯃꯇꯧ ꯑꯁꯨꯝꯅ ꯇꯧꯗꯨꯅ ꯁꯅꯥꯇꯣꯟꯒꯤ ꯑꯁꯤꯕ ꯍꯛꯆꯥꯡ ꯑꯗꯣ ꯄꯣꯠꯂꯣꯏꯅꯕꯒꯤꯗꯃꯛꯇ ꯅꯨꯃꯤꯗꯥꯡꯒꯤ ꯄꯨꯡ 8ꯃꯨꯛ ꯇꯥꯔꯛꯄ, 9ꯒ ꯇꯥꯔꯛꯄ ꯑꯗꯨꯋꯥꯏꯗ ꯄꯨꯊꯣꯛꯈꯤ꯫ ꯃꯗꯨꯒꯤ ꯃꯇꯨꯡ ꯁꯅꯥꯇꯣꯟ ꯃꯍꯥꯛꯀꯤ ꯅꯨꯄꯤ ꯑꯃꯗꯤ ꯂꯩꯔꯤꯕ ꯃꯔꯦꯡ ꯃꯃꯥꯟꯅꯕ ꯂꯥꯛꯂꯤꯕꯁꯤꯡ ꯑꯗꯨꯒꯤ ꯃꯃꯥꯡ ꯃꯃꯥꯡꯗ ꯆꯦꯟꯁꯤꯟꯗꯨꯅ, "ꯅꯣꯏ ꯑꯩꯕꯨ ꯀꯥꯎꯔꯕ꯭ꯔꯣ? ꯅꯣꯏ ꯑꯩꯕꯨ ꯈꯪꯗ꯭ꯔꯕ꯭ꯔꯣ? ꯀꯔꯤꯒꯤꯗꯃꯛꯇ ꯅꯣꯏꯅ ꯑꯩꯕꯨ ꯎꯔꯒ ꯀꯧꯗꯕꯅꯣ? ꯑꯩꯅ ꯀꯧꯔꯒꯅ ꯀꯔꯤꯒꯤ ꯈꯨꯝꯗꯕꯅꯣ? ꯅꯣꯏ ꯑꯩꯕꯨ ꯎꯗ꯭ꯔꯕꯣ?" ꯍꯥꯏꯗꯨꯅ ꯀꯣꯏꯂꯥꯎ ꯂꯥꯎꯔꯤ꯫ ꯃꯁꯤꯗꯒꯤꯗꯤ ꯑꯗꯨꯝꯅ ꯁꯅꯥꯇꯣꯟꯅ ꯀꯣꯏꯂꯥꯎ ꯂꯥꯎꯔꯤꯉꯩ ꯃꯇꯝ ꯑꯗꯨꯗ ꯀꯗꯣꯝꯗꯒꯤꯅꯣ ꯈꯪꯍꯧꯗꯅ ꯂꯥꯏꯃꯨ ꯑꯅꯤꯈꯛ ꯊꯣꯔꯛꯂꯤ꯫ ꯂꯥꯏꯃꯨ ꯑꯅꯤ ꯑꯗꯨꯅ, "ꯍꯥꯏ ꯁꯅꯥꯇꯣꯟ, ꯅꯪꯒꯤ ꯃꯇꯝ ꯌꯧꯔꯦ, ꯆꯠꯅꯅꯕ ꯇꯧꯁꯤ꯫ ꯑꯩꯈꯣꯏꯗꯤ ꯃꯤꯒꯤ ꯁꯤꯟꯊꯥ ꯄꯥꯡꯕꯗꯅꯤ, ꯑꯩꯈꯣꯏꯗꯗꯤ ꯅꯪꯅ ꯗꯣꯁ ꯄꯨꯕ ꯌꯥꯔꯣꯏꯀꯣ꯫" ꯑꯗꯨꯝꯅ ꯍꯥꯏꯔꯛꯄ ꯑꯗꯨꯗ ꯁꯅꯥꯇꯣꯟꯅ ꯀꯅꯥꯅꯣꯅꯦ ꯍꯥꯏꯅ ꯌꯦꯡꯊꯣꯛꯂꯨꯕꯗꯗꯤ ꯑꯃꯨꯕ ꯐꯤꯖꯣꯜ ꯁꯦꯠꯄ, ꯃꯃꯤꯠ ꯃꯃꯥꯏ ꯒ꯭ꯌꯥꯟ ꯃꯦꯟ ꯇꯥꯗꯕ ꯃꯨꯁꯤꯟ ꯃꯨꯕ ꯑꯅꯤꯈꯛ ꯂꯦꯞꯂꯒ ꯂꯩꯔꯝꯃꯤ꯫ ꯃꯗꯨ ꯎꯕꯗ ꯁꯅꯥꯇꯣꯟ ꯈꯪꯄ꯭ꯔꯦꯛ ꯈꯪꯉꯤ꯫ "ꯑꯩ ꯁꯤꯕ ꯇꯥꯔꯦ, ꯑꯣꯏꯃꯥ ꯀꯅꯥ ꯂꯩꯕꯒꯦ? ꯑꯩꯕꯨ ꯑꯝꯇ ꯀꯟꯕꯤꯌꯨ, ꯑꯩꯕꯨ ꯑꯝꯇ ꯀꯟꯕꯤꯌꯨ" ꯍꯥꯏꯗꯨꯅ ꯀꯣꯏꯆꯦꯟ ꯆꯦꯜꯂꯤ꯫ ꯃꯇꯝ ꯑꯗꯨꯗ ꯃꯍꯥꯛꯀꯤ ꯃꯇꯨꯡꯗ ꯂꯦꯞꯂꯝꯕ ꯂꯥꯏꯃꯨ ꯑꯅꯤ ꯑꯗꯨꯅ, "ꯅꯪꯅ ꯆꯦꯜꯂꯕꯁꯨ ꯀꯔꯤꯁꯨ ꯀꯥꯟꯅꯔꯔꯣꯏ꯫ ꯑꯩꯈꯣꯏꯅ ꯅꯪꯕꯨ ꯂꯧꯕ ꯂꯥꯛꯂꯤꯉꯩ ꯑꯁꯤꯗ ꯆꯠꯍꯧꯅꯕ ꯇꯧꯁꯤ, ꯅꯠꯇ꯭ꯔꯕꯗꯤ ꯅꯪꯕꯨ ꯂꯧꯕꯤꯅꯕ ꯀꯅꯥꯁꯨ ꯂꯥꯛꯂꯣꯏ꯫ ꯑꯗꯨꯝꯅ ꯂꯧꯕꯤꯅꯕ ꯂꯥꯛꯇ꯭ꯔꯕꯗꯤ ꯅꯍꯥꯛ ꯇꯥꯏꯕꯪ ꯃꯤꯔꯦꯟ ꯑꯁꯤꯗ ꯃꯤ ꯑꯣꯏꯕ꯭ꯔꯥ ꯑꯣꯏꯗ, ꯂꯥꯏ ꯑꯣꯏꯕ꯭ꯔꯥ ꯑꯣꯏꯗ, ꯅꯍꯥꯛ ꯑꯁꯦ ꯀꯥꯡꯒꯗꯪ ꯑꯣꯏꯗꯨꯅ ꯁꯔꯣꯏ ꯉꯥꯔꯣꯏ ꯑꯣꯏꯅ ꯃꯤꯔꯥ ꯂꯝꯕꯥ ꯑꯣꯏꯗꯨꯅ ꯂꯩꯔꯒꯅꯤ꯫ ꯃꯔꯝ ꯑꯗꯨꯅ ꯑꯩꯈꯣꯏ ꯂꯥꯛꯂꯤꯉꯩ ꯑꯁꯤꯗ ꯆꯠꯍꯧꯔꯁꯤ" ꯍꯥꯏꯗꯨꯅ ꯁꯅꯥꯇꯣꯟꯗ ꯍꯟꯅ ꯍꯟꯅ ꯍꯥꯏꯔꯤ꯫ ꯑꯗꯨꯕꯨ ꯁꯅꯥꯇꯣꯟꯗꯤ "ꯑꯩꯒꯤ ꯅꯨꯄꯤꯒꯤ ꯃꯇꯧ ꯌꯦꯡꯕ ꯉꯝꯗꯦ, ꯑꯩ ꯂꯩꯍꯧꯈꯤꯅꯤ" ꯍꯥꯏꯗꯨꯅ ꯈꯨꯝꯃꯤ꯫ ꯋꯥꯐꯝ ꯑꯗꯨ ꯇꯥꯔꯕꯗ ꯂꯥꯛꯂꯤꯕ ꯂꯥꯏ ꯑꯅꯤ ꯑꯗꯨꯅ, "ꯐꯔꯦ, ꯐꯔꯦ, ꯑꯗꯨ ꯑꯣꯏꯔꯕꯗꯤ ꯑꯩꯈꯣꯏꯁꯨ ꯍꯟꯈ꯭ꯔꯒꯦ, ꯅꯪꯅ ꯊꯣꯛꯄ ꯇꯧꯍꯧꯔꯣ꯫ ꯑꯗꯨꯒ ꯀꯔꯤꯒꯨꯝꯕ ꯃꯇꯝꯗ ꯅꯪꯅ ꯑꯩꯈꯣꯏꯕꯨ ꯀꯧꯔꯛꯄ ꯃꯇꯝꯗꯗꯤ ꯑꯩꯈꯣꯏ ꯑꯃꯨꯛ ꯍꯟꯅ ꯂꯥꯛꯂꯣꯏ꯫ ꯑꯩꯈꯣꯏꯗꯗꯤ ꯅꯣꯏꯒꯤꯒꯨꯝꯕ ꯀꯌꯥꯁꯦ ꯂꯧꯈꯠꯅꯕꯒꯤꯗꯃꯛꯇ ꯂꯩꯔꯤꯕꯅꯤ, ꯑꯗꯨꯅ ꯃꯇꯝ ꯁꯪꯗꯦ" ꯍꯥꯏꯔꯝꯂꯒ ꯃꯥꯡꯈ꯭ꯔꯦ꯫ ꯃꯇꯝ ꯑꯗꯨꯗ ꯁꯅꯥꯇꯣꯟꯅ, "ꯀꯔꯤꯅꯣ ꯑꯩꯉꯣꯟꯗ ꯇꯧꯔꯛꯂꯤꯕꯁꯤꯕꯣ? ꯑꯩꯁꯤꯕꯨ ꯃꯥꯏꯕꯗꯧꯅ ꯃꯤꯠꯇ ꯂꯥꯏꯒ ꯎꯔꯕ ꯖꯥꯠꯂꯥ?" ꯑꯁꯨꯝꯅ ꯈꯜꯂꯒ ꯁꯅꯥꯇꯣꯟ ꯄꯔꯞ ꯄꯔꯞ ꯌꯨꯝ ꯑꯗꯨꯒꯤ ꯃꯅꯨꯡꯗ ꯆꯪꯁꯤꯟꯒꯦ ꯍꯥꯏꯗꯨꯅ ꯇꯧꯏ꯫ ꯑꯗꯨꯝꯅ ꯇꯧꯔꯛꯄꯗꯨꯗ ꯃꯍꯥꯛꯀꯤ ꯍꯦꯛ ꯃꯃꯥꯡꯗ ꯊꯣꯏꯅꯨꯗꯣ ꯀꯞꯂ ꯀꯞꯂꯗꯨꯅ ꯊꯣꯛꯂꯛꯏ꯫ ꯊꯣꯏꯅꯨꯅ ꯀꯞꯂ ꯀꯞꯂꯒ ꯊꯣꯛꯂꯛꯄ ꯑꯗꯨꯗ ꯁꯅꯥꯇꯣꯟꯅ, "ꯀꯩꯗꯧꯔꯒꯦ? ꯍꯥ? ꯀꯩꯗꯧꯔꯒꯦꯕ ꯅꯪꯕꯣ?" ꯍꯥꯏꯗꯨꯅ ꯍꯪꯉꯤ꯫ ꯑꯗꯨꯝꯅ ꯍꯥꯏꯗꯨꯅ ꯍꯪꯂꯨꯔꯕꯁꯨ ꯊꯣꯏꯅꯨ ꯍꯣꯏ ꯃꯥꯏ ꯑꯃꯠꯇ ꯍꯥꯏꯔꯝꯗꯅ ꯀꯞꯄ ꯀꯞꯄꯒ ꯑꯗꯨꯃꯛ ꯊꯣꯛꯈꯤ꯫ ꯃꯁꯤꯗꯒꯤꯗꯤ ꯁꯅꯥꯇꯣꯟꯁꯨ ꯎꯄꯥꯏ ꯂꯩꯔꯛꯇ꯭ꯔꯗꯨꯅ ꯅꯨꯃꯤꯗꯥꯡ ꯑꯗꯨꯗ ꯃꯍꯥꯛ ꯀꯗꯥꯏꯗ ꯆꯠꯂꯒ ꯄꯣꯊꯥꯁꯤꯒꯦ ꯍꯥꯏꯗꯨꯅ ꯌꯨꯝꯗ ꯄꯣꯊꯥꯕꯁꯨ ꯇꯜꯂꯦ ꯈꯜꯂꯗꯨꯅ ꯃꯍꯥꯛ ꯀꯣꯏꯊꯤ ꯊꯤꯕ ꯀꯣꯏꯆꯠ ꯆꯠꯄ ꯑꯃ ꯍꯧꯔꯛꯂꯤ꯫ ꯑꯗꯨꯕꯨ ꯃꯍꯥꯛꯅ ꯐꯅ ꯆꯠꯂꯕꯁꯨ ꯌꯨꯝ ꯑꯗꯨꯗꯒꯤ ꯍꯦꯟꯗꯣꯛꯄꯗꯤ ꯃꯍꯥꯛ ꯄꯥꯝꯂꯝꯗꯦ꯫ ꯑꯗꯨꯒ ꯑꯃꯔꯣꯝꯗ ꯃꯍꯥꯛꯅ ꯌꯨꯝ ꯑꯗꯣ ꯍꯦꯛ ꯍꯦꯛ ꯀꯥꯎꯊꯣꯛꯄꯒꯨꯝꯁꯨ ꯇꯧꯏ꯫ ꯃꯥꯒꯤ ꯌꯨꯝ ꯆꯪꯐꯝ ꯑꯃꯗꯤ ꯃꯍꯥꯛꯀꯤ ꯀꯥꯅ ꯀꯔꯣꯝꯗ ꯂꯩꯕꯅꯣ ꯍꯥꯏꯕꯗꯣ ꯂꯣꯏꯅꯃꯛ ꯀꯥꯎꯈꯤꯕꯒꯨꯝ ꯇꯧꯔꯤ꯫ ꯃꯇꯝ ꯑꯗꯨꯗ ꯁꯅꯥꯇꯣꯟꯅ, "ꯑꯁ, ꯑꯩꯅ ꯀꯧꯖꯕ ꯉꯥꯡꯖꯕꯁꯨ ꯑꯃꯠꯇ ꯇꯥꯗ꯭ꯔꯦ꯫ ꯑꯩꯒꯤ ꯍꯛꯆꯥꯡ ꯄꯣꯂꯥꯡ ꯑꯁꯤꯁꯨ ꯃꯈꯣꯏꯅ ꯃꯩꯅ ꯇꯨꯝꯅ ꯊꯥꯗꯣꯛꯈ꯭ꯔꯦ꯫ ꯑꯩ ꯍꯧꯖꯤꯛ ꯀꯗꯥꯏꯗ ꯂꯩꯒꯅꯤ? ꯑꯩꯕꯨ ꯂꯧꯕ ꯂꯥꯛꯂꯝꯕ ꯂꯥꯏ ꯑꯅꯤ ꯑꯗꯨꯒꯤ ꯃꯇꯨꯡ ꯏꯜꯍꯧꯕꯁꯨ ꯏꯜꯍꯧꯗ꯫ ꯑꯩꯗꯤ ꯀꯝꯗꯧꯅꯤ?" ꯑꯁꯨꯝꯅ ꯃꯍꯥꯛꯅ ꯋꯥꯈꯜ ꯈꯟꯗꯨꯅ ꯂꯩꯔꯤꯉꯩ, ꯃꯍꯥꯛꯅ ꯑꯔꯥꯞꯄꯗ ꯃꯩꯉꯥꯟ ꯈꯔ ꯎꯏ꯫ ꯃꯗꯨ ꯎꯕꯗ ꯁꯅꯥꯇꯣꯟ ꯃꯩꯉꯥꯟ ꯑꯗꯨꯒꯤ ꯃꯅꯥꯛ ꯇꯝꯅ ꯃꯍꯥꯛꯅ ꯆꯦꯟꯁꯤꯜꯂꯤ꯫ ꯃꯇꯝ ꯑꯗꯨꯗ ꯃꯤꯑꯣꯏ ꯀꯌꯥ ꯑꯃ ꯂꯥꯇꯦꯟ ꯃꯥꯟꯕ ꯀꯔꯤꯒꯨꯝꯕ ꯑꯉꯥꯟꯕ ꯑꯃ ꯄꯥꯏꯔꯒ, ꯃꯩꯅꯝꯒꯨꯝꯕ ꯑꯃ ꯄꯥꯏꯔꯒ ꯆꯠꯂꯤꯕꯗꯣ ꯁꯅꯥꯇꯣꯟ ꯎꯕꯗꯒꯤ ꯆꯦꯟꯁꯤꯜꯂꯒ, "ꯅꯈꯣꯏ ꯀꯗꯥꯏ ꯆꯠꯄꯅꯣ? ꯑꯩꯁꯨ ꯈꯔ ꯌꯥꯎꯒꯦ꯫ ꯅꯈꯣꯏ ꯂꯩꯐꯝ ꯂꯩꯇ꯭ꯔꯕ꯭ꯔꯣ?" ꯍꯥꯏꯗꯨꯅ ꯍꯪꯉꯤ꯫ ꯑꯗꯨꯝꯅ ꯍꯪꯂꯨꯕ ꯑꯗꯨꯗ ꯆꯠꯂꯤꯕꯁꯤꯡ ꯑꯗꯨꯒꯤ ꯃꯔꯛꯇꯒꯤ ꯑꯃꯅ, "ꯅꯪꯁꯨ ꯑꯁꯤꯕꯒꯤ ꯊꯋꯥꯏ ꯃꯤ ꯑꯣꯏꯔꯕꯅꯤꯅ ꯑꯩꯈꯣꯏꯒ ꯄꯨꯟꯅ ꯆꯠꯈꯤꯅꯕ ꯇꯧꯔꯁꯤ꯫ ꯀꯔꯤꯒꯨꯝꯕꯗ ꯍꯟꯗꯛꯃꯛꯀ ꯅꯪꯅ ꯀꯣꯊꯍꯧꯔꯕꯗꯤ ꯅꯍꯥꯛ ꯁꯣꯏꯗꯅ ꯃꯤ ꯑꯣꯏꯅ ꯄꯣꯛꯄꯁꯨ ꯉꯝꯗ, ꯖꯤꯕ ꯑꯃ ꯑꯣꯏꯅ ꯑꯣꯟꯕꯁꯨ ꯉꯝꯗ, ꯂꯥꯏꯔꯩꯕꯥꯛꯇꯁꯨ ꯆꯪꯕ ꯉꯝꯗ, ꯇꯥꯏꯕꯪꯄꯥꯟꯗꯁꯨ ꯆꯪꯕ ꯉꯝꯗ, ꯃꯔꯛꯇ ꯍꯥꯏꯗꯨꯅ ꯃꯤꯔꯥ ꯂꯝꯕꯥ ꯑꯣꯟꯗꯨꯅ ꯂꯩꯔꯒꯅꯤ꯫ ꯃꯔꯝ ꯑꯗꯨꯅ ꯅꯪ ꯑꯩꯈꯣꯏꯒ ꯂꯣꯏꯅꯅ ꯆꯠꯍꯧꯔꯁꯤ" ꯍꯥꯏꯔꯤ꯫ ꯁꯅꯥꯇꯣꯟꯁꯨ "ꯍꯣꯏ, ꯑꯩꯉꯣꯟꯗ ꯃꯩ ꯑꯃ ꯄꯤꯔꯣ" ꯍꯥꯏꯔꯛꯄꯗꯒꯤ ꯁꯅꯥꯇꯣꯟꯗ ꯃꯩ ꯑꯃ ꯄꯤꯔꯤ꯫ ꯑꯗꯨꯝꯅ ꯃꯩ ꯑꯗꯨ ꯄꯥꯏꯔꯒ ꯁꯅꯥꯇꯣꯟ ꯑꯁꯨꯝ ꯂꯥꯛꯄꯅ ꯃꯍꯥꯛ ꯑꯁꯦ ꯀꯗꯥꯏꯗꯅꯣ ꯈꯪꯗꯕ ꯂꯝꯗꯝ ꯑꯃꯗ ꯌꯧꯁꯤꯜꯂꯛꯂꯤ꯫ ꯃꯇꯝ ꯑꯗꯨꯗ ꯁꯅꯥꯇꯣꯟꯅ ꯉꯁꯥꯏ ꯊꯣꯛꯂꯛꯈ꯭ꯔꯤꯕꯗꯣ ꯃꯍꯥꯛꯀꯤ ꯊꯣꯡꯒꯥꯜꯂꯣꯝꯗꯅꯤ, ꯑꯗꯨꯕꯨ ꯍꯧꯖꯤꯛ ꯃꯍꯥꯛꯅ ꯆꯠꯂꯤꯕ ꯑꯁꯤꯗꯤ ꯊꯣꯡꯒꯥꯜ ꯅꯠꯇ꯭ꯔꯤ, ꯀꯗꯥꯏꯗꯅꯣ ꯑꯃꯗꯤ ꯆꯠꯂꯦ ꯍꯥꯏꯕꯁꯦ ꯃꯍꯥꯛꯅꯗꯤ ꯈꯪꯖꯩ꯫ ꯃꯐꯝꯗꯣ ꯃꯍꯥꯛꯅ ꯆꯠꯂꯤꯕꯁꯦ ꯅꯥꯛ ꯌꯦꯠ ꯎꯒꯤ ꯎ ꯉꯥꯛꯇꯅꯤ, ꯄꯨꯡꯁꯣꯡ ꯁꯣꯡꯉꯤ꯫ ꯑꯃꯨꯕ ꯂꯩꯆꯤꯟꯁꯤꯡꯅ ꯁꯂꯨꯞ ꯁꯂꯨꯞ ꯄꯥꯏꯔꯔꯤ, ꯑꯗꯨꯒ ꯂꯩꯆꯤꯟ ꯏꯊꯥ ꯊꯥꯖꯤꯟꯕꯒꯨꯝ ꯑꯉꯧꯕ ꯂꯩꯆꯤꯟꯁꯤꯡ ꯑꯗꯨꯅ ꯁꯅꯥꯇꯣꯟꯒꯤ ꯃꯈꯣꯡ ꯑꯃꯗꯤ ꯃꯁꯥꯁꯤꯡꯗ ꯌꯣꯝꯁꯤꯟꯕꯒꯨꯝ ꯇꯧꯔꯤ꯫ ꯁꯅꯥꯇꯣꯟ ꯂꯥꯇꯦꯟ ꯑꯗꯨ ꯄꯥꯏꯗꯨꯅ ꯁꯨꯛꯂ ꯃꯝꯂꯕ ꯎꯃꯪ ꯑꯗꯨꯗ ꯃꯍꯥꯛ ꯑꯁꯨꯝ ꯃꯇꯣꯝꯇ ꯂꯥꯛꯏ꯫ ꯑꯗꯨꯝ ꯂꯥꯛꯄꯅ ꯍꯧꯖꯤꯛꯇꯤ ꯃꯍꯥꯛꯅ ꯎꯃꯪ ꯑꯗꯣ ꯂꯣꯏꯁꯤꯜꯂꯛꯂꯤ꯫ ꯎꯃꯪ ꯑꯗꯨ ꯂꯣꯏꯁꯤꯜꯂꯛꯄꯗ ꯌꯥꯝꯅ ꯐꯖꯔꯕ ꯁꯛꯇꯝ ꯑꯃ ꯎꯕ ꯐꯪꯈꯤ꯫ ꯃꯗꯨꯗꯤ ꯃꯍꯥꯛꯅ ꯍꯦꯛ ꯌꯧꯁꯤꯟꯈꯤꯕꯒ ꯌꯥꯝꯅ ꯃꯦꯡꯅ ꯊꯣꯛꯂꯤꯕ ꯅꯨꯃꯤꯠꯀꯤ ꯃꯉꯥꯜꯗ ꯃꯤꯑꯣꯏ ꯀꯌꯥ ꯑꯃ ꯆꯠꯊꯣꯛ ꯆꯠꯁꯤꯟ ꯇꯧꯔꯤ, ꯑꯗꯨꯒ ꯀꯌꯥ ꯑꯃꯅꯁꯨ ꯂꯧꯎ ꯁꯤꯡꯎꯕꯒꯤ ꯇꯧꯔꯤ꯫ ꯃꯇꯝ ꯑꯗꯨꯗ ꯁꯅꯥꯇꯣꯟꯅ ꯇꯨꯡ ꯑꯣꯟꯊꯣꯛꯇꯨꯅ ꯌꯦꯡꯂꯨꯕꯗꯗꯤ ꯃꯍꯥꯛꯀꯤ ꯑꯀꯣꯏꯕꯗꯁꯨ ꯂꯧꯒꯤ ꯂꯧꯄꯥꯛ ꯉꯥꯛꯇ ꯑꯃꯨꯛ ꯉꯥꯏꯕꯗꯧꯅ ꯇꯧꯔꯤ꯫ ꯑꯗꯨꯒ ꯃꯔꯛ ꯑꯗꯨꯗ ꯂꯝꯕꯤ ꯑꯃꯁꯨ ꯂꯩꯔꯤ꯫ ꯂꯝꯕꯤ ꯑꯗꯨꯗ ꯃꯤꯑꯣꯏ ꯀꯌꯥ ꯑꯃꯁꯨ ꯆꯠꯂꯤ꯫ ꯃꯇꯝ ꯑꯗꯨꯗ ꯁꯅꯥꯇꯣꯟꯅ ꯂꯝꯕꯤ ꯑꯗꯨꯗ ꯆꯠꯂꯤꯕ ꯃꯤꯑꯣꯏꯁꯤꯡ ꯑꯗꯨꯒꯤ ꯃꯅꯥꯛꯇ ꯆꯪꯁꯤꯜꯂꯒ, "ꯑꯩꯅ ꯍꯧꯖꯤꯛ ꯂꯩꯔꯤꯕ ꯂꯝ ꯑꯁꯦ ꯀꯔꯝꯕ ꯂꯝꯅꯣ ꯍꯥꯏꯕꯗꯣ ꯍꯪꯗꯣꯛꯀꯦ" ꯈꯜꯂꯗꯨꯅ ꯆꯦꯟꯁꯤꯜꯂꯤ꯫ ꯑꯗꯨꯒ ꯃꯍꯥꯛꯅ ꯂꯩꯔꯝꯕ ꯃꯤꯑꯣꯏ ꯑꯃ, ꯍꯥꯏꯕꯗꯤ ꯂꯝꯕꯤꯗ ꯆꯠꯂꯝꯕ, ꯂꯝꯕꯤꯗ ꯂꯩꯔꯝꯕ ꯃꯤꯑꯣꯏꯁꯤꯡꯗ "ꯑꯩꯅ ꯂꯩꯔꯤꯕꯁꯦ ꯀꯗꯥꯏꯗꯅꯣ? ꯃꯁꯤꯒꯤ ꯃꯐꯝꯁꯦ ꯀꯔꯤ ꯀꯧꯏ?" ꯍꯥꯏꯗꯨꯅ ꯍꯪꯉꯤ꯫ ꯑꯗꯨꯝꯅ ꯍꯪꯂꯨꯕ ꯑꯗꯨꯗ ꯁꯟꯇꯣꯁꯇ ꯑꯣꯟꯁꯤꯟꯗꯨꯅ, "ꯅꯍꯥꯛ ꯑꯁꯦ ꯑꯁꯤꯕꯒꯤ ꯊꯋꯥꯏꯅꯤ ꯍꯥꯏꯕꯁꯦ ꯍꯧꯖꯤꯛ ꯐꯥꯎꯕ ꯀꯥꯎꯗ꯭ꯔꯤꯕ꯭ꯔꯥ?" ꯍꯥꯏꯗꯨꯅ ꯍꯪꯅꯔꯛꯏ꯫ ꯃꯇꯝ ꯑꯗꯨꯗ ꯁꯅꯥꯇꯣꯟꯅ, "ꯍꯣꯏ, ꯆꯨꯝꯃꯤ, ꯑꯩꯒꯤ ꯍꯛꯆꯥꯡ ꯄꯣꯂꯥꯡ ꯑꯗꯣ ꯃꯌꯥꯝ ꯆꯪꯗꯅ ꯄꯣꯠꯂꯣꯏꯕꯤꯈ꯭ꯔꯦ, ꯍꯟꯖꯤꯟꯕꯁꯨ ꯉꯝꯗ꯭ꯔꯤ꯫ ꯑꯗꯨꯕꯨ ꯑꯩꯅ ꯍꯧꯖꯤꯛ ꯂꯩꯔꯤꯕ ꯃꯐꯝ ꯑꯁꯤꯗꯤ ꯀꯔꯝꯕꯅꯣ ꯍꯥꯏꯕ ꯈꯪꯗ꯭ꯔꯤ꯫ ꯑꯩꯒꯤ ꯈꯨꯠꯁꯤꯗ ꯂꯥꯇꯦꯜ ꯑꯁꯤ ꯄꯥꯏꯗꯨꯅ" ꯑꯁꯨꯝꯅ ꯍꯥꯏꯔꯒ ꯃꯍꯥꯛꯅ ꯂꯥꯇꯦꯜ ꯑꯗꯨ ꯌꯦꯡꯉꯛꯄꯗꯗꯤ ꯂꯥꯇꯦꯜ ꯑꯗꯨꯁꯨ ꯄꯥꯏꯔꯝꯗ꯭ꯔꯤ꯫ ꯃꯇꯝ ꯑꯗꯨꯗ ꯂꯩꯔꯤꯕꯁꯤꯡ ꯑꯗꯨꯅ, "ꯅꯪ ꯀꯩꯁꯨ ꯋꯥꯔꯨꯒꯅꯨ, ꯁꯤꯗꯩꯁꯤꯗ ꯑꯗꯨꯃꯛ ꯂꯦꯡꯗꯅ ꯂꯩꯔꯣ꯫ ꯅꯪꯕꯨ ꯂꯧꯕ ꯂꯥꯛꯄ ꯃꯤ ꯌꯧꯔꯛꯂꯒꯅꯤ ꯍꯥꯏꯔꯝꯂꯒ ꯃꯈꯣꯏꯁꯤꯡ ꯑꯗꯣ ꯆꯠꯈ꯭ꯔꯦ꯫ ꯁꯅꯥꯇꯣꯟ ꯇꯧꯐꯝ ꯈꯪꯗꯦ꯫ ꯇꯨꯃꯤꯟꯅ ꯑꯃꯨꯛ ꯐꯝ ꯑꯃꯨꯛ ꯂꯦꯞ ꯇꯧꯗꯨꯅ ꯂꯩꯔꯤꯉꯩ ꯇꯨꯡꯂꯣꯝꯗꯒꯤ ꯑꯍꯜ ꯑꯣꯏꯔꯕ ꯍꯅꯨꯕ ꯍꯅꯨꯕꯤ ꯑꯃ ꯂꯥꯛꯂꯒ, "ꯍꯥꯏ, ꯅꯪꯕꯨ ꯆꯠꯄ ꯌꯥꯔꯕ꯭ꯔꯣ? ꯑꯩꯈꯣꯏ ꯉꯥꯏꯕ ꯋꯥꯕ꯭ꯔꯥꯅꯦ?" ꯑꯗꯨꯝꯅ ꯍꯪꯂꯛꯄꯗꯨꯗ ꯁꯅꯥꯇꯣꯟꯅ, "ꯑꯦ, ꯑꯍꯜ ꯑꯅꯤ ꯂꯥꯛꯀꯅꯤ ꯍꯥꯏꯕꯗꯨ ꯃꯣꯏ ꯑꯣꯏꯔ ꯃꯥꯜꯂꯦ꯫" ꯑꯁꯨꯝꯅ ꯈꯜꯂꯒ ꯂꯩꯔꯤꯉꯩ ꯑꯍꯜ ꯍꯅꯨꯕ ꯑꯗꯨꯅ, "ꯂꯥꯛꯑꯣ, ꯂꯥꯛꯑꯣ, ꯑꯩꯈꯣꯏꯒ ꯄꯨꯟꯅ ꯆꯠꯈ꯭ꯔꯁꯤ, ꯅꯪꯒꯤ ꯂꯩꯐꯝꯗꯣ ꯑꯩꯈꯣꯏ ꯇꯥꯛꯂꯒꯦ꯫" ꯑꯁꯨꯝꯅ ꯍꯥꯏꯔꯒ ꯁꯅꯥꯇꯣꯟꯕꯨ ꯄꯨꯗꯨꯅ ꯂꯥꯛꯂꯤ꯫ ꯑꯁꯨꯝ ꯂꯥꯛꯄ ꯃꯇꯝꯗ ꯑꯍꯜ ꯑꯣꯏꯔꯕ ꯑꯅꯤꯗꯨꯅ ꯑꯁꯨꯝ ꯂꯝꯖꯤꯡꯉꯒ ꯂꯥꯏꯔꯤꯛ ꯑꯃꯁꯨ ꯄꯤꯔꯛꯂꯤ꯫ ꯃꯇꯝ ꯑꯗꯨꯗ ꯁꯅꯥꯇꯣꯟꯅ "ꯀꯔꯤ ꯂꯥꯏꯔꯤꯛꯅꯣ ꯁꯤꯕꯣ?" ꯍꯥꯏꯗꯨꯅ ꯍꯥꯡꯗꯣꯛꯂꯒ ꯌꯦꯡꯂꯨꯕꯗ ꯂꯧꯁꯤꯡ ꯎꯕꯒꯤ ꯅꯤꯌꯣꯝꯁꯤꯡ ꯑꯃꯗꯤ ꯏꯁꯤꯡ ꯃꯥꯏꯁꯤꯡ ꯊꯥꯗꯣꯛ ꯊꯥꯖꯤꯟ ꯇꯧꯕ ꯑꯃꯗꯤ ꯑꯇꯩ ꯑꯇꯩꯒꯤ ꯐꯤꯁꯥ ꯂꯣꯟꯁꯥ, ꯐꯤꯁꯨ ꯐꯤꯖꯥꯝ, ꯆꯥꯛ ꯏꯟꯖꯥꯡ ꯊꯣꯡꯕꯅꯆꯤꯡꯕ ꯀꯌꯥ ꯑꯃꯒꯤ ꯂꯥꯏꯔꯤꯛ ꯑꯣꯏꯗꯨꯅ ꯂꯩꯔꯝꯂꯤ꯫ ꯃꯗꯨ ꯎꯕꯗ ꯁꯅꯥꯇꯣꯟꯅ "ꯀꯔꯤꯒꯤꯗꯃꯛꯇ ꯑꯩꯉꯣꯟꯗ ꯑꯁꯤꯒꯨꯝꯂꯕ ꯂꯥꯏꯔꯤꯛꯁꯦ ꯄꯤꯕꯤꯔꯤꯕꯅꯣ?" ꯍꯥꯏꯗꯨꯅ ꯍꯪꯉꯤ꯫ ꯋꯥꯐꯝ ꯑꯗꯨ ꯇꯥꯕꯗ ꯑꯍꯜ ꯑꯗꯨꯅ, "ꯍꯧꯖꯤꯛꯇꯤ ꯅꯪꯅ ꯄꯥꯏꯔꯤꯕ ꯂꯥꯏꯔꯤꯛ ꯑꯗꯨꯒꯤ ꯃꯇꯨꯡ ꯏꯟꯅ ꯊꯕꯛ ꯇꯧꯒꯗꯕꯅꯤ꯫ ꯑꯗꯨꯗ ꯏꯕ ꯄꯣꯠꯇꯨ ꯅꯠꯇꯕ ꯑꯇꯣꯞꯄ ꯊꯕꯛ ꯑꯃꯠꯇ ꯇꯧꯕ ꯌꯥꯗꯦ꯫ ꯂꯥꯏꯔꯩꯄꯥꯛꯇꯗꯤ ꯑꯣꯏꯗꯕ ꯉꯥꯡꯕ ꯆꯠꯅꯗꯦ, ꯑꯗꯨꯒ ꯇꯧꯒꯅꯤ ꯍꯥꯏꯈ꯭ꯔꯕ ꯊꯕꯛ ꯑꯗꯣ ꯇꯧꯗꯅꯁꯨ ꯇꯣꯛꯅꯗꯦ꯫ ꯃꯔꯝ ꯑꯗꯨꯅ ꯅꯍꯥꯛꯁꯨ ꯃꯗꯨꯒꯤ ꯆꯠꯅꯕꯤ ꯑꯗꯣ ꯉꯥꯛꯀꯗꯕꯅꯤ꯫" ꯑꯗꯨꯝꯅ ꯍꯥꯏꯔꯛꯄ ꯑꯗꯨꯗ ꯁꯅꯥꯇꯣꯟꯅ, "ꯀꯔꯤ? ꯑꯩꯁꯤ ꯁꯤꯔꯦ ꯍꯥꯏꯕ? ꯂꯥꯏꯔꯩꯄꯥꯛꯀꯤ ꯅꯤꯌꯣꯝ?" ꯑꯗꯨꯝꯅ ꯃꯨꯔꯨꯝ ꯃꯨꯔꯨꯝ ꯁꯣꯜꯂꯤꯉꯩ ꯑꯍꯜ ꯑꯗꯨꯅ, "ꯌꯦꯡꯉꯨ, ꯁꯤꯗ ꯂꯩꯔꯤꯕ ꯄꯨꯟ ꯃꯌꯥꯝ ꯑꯁꯦ, ꯃꯁꯤꯒꯤ ꯄꯨꯟ ꯑꯁꯤꯒꯤ ꯃꯅꯨꯡꯗ ꯃꯤ ꯑꯃꯃꯝ ꯍꯥꯞꯄ ꯆꯟꯒꯗꯧꯔꯤꯕꯅꯤ꯫ ꯍꯥꯏꯔꯤꯕ ꯄꯨꯟ ꯑꯁꯤꯗ ꯃꯥꯅ ꯃꯥꯅ ꯇꯧꯖꯔꯨꯔꯤꯕ ꯄꯥꯞ ꯑꯗꯨꯒꯤ ꯃꯇꯨꯡ ꯏꯟꯅ ꯇꯤꯡꯒꯗꯧꯔꯤꯕꯅꯤ꯫ ꯄꯨꯟ ꯑꯁꯤꯒꯤ ꯃꯅꯨꯡꯗ ꯃꯩꯇꯥꯟ ꯃꯌꯥꯝ ꯑꯃ ꯍꯥꯞꯆꯤꯜꯂꯒ ꯃꯤ ꯑꯗꯨꯕꯨ ꯇꯤꯡꯗꯨꯅ ꯊꯝꯕ, ꯅꯠꯇ꯭ꯔꯒꯅ ꯍꯥꯒꯖꯕꯅ ꯈꯥꯡꯕ ꯉꯝꯗꯕ ꯃꯈꯩ ꯈꯣꯠꯅꯤꯡꯂꯒꯗꯕ ꯌꯥꯝꯅ ꯃꯣꯠꯂꯕ ꯄꯨꯟ ꯑꯁꯤꯗꯅ ꯌꯥꯝꯅ ꯐꯠꯇꯕ ꯃꯤꯁꯤꯡ ꯊꯝꯒꯗꯧꯔꯤꯕꯅꯤ꯫" ꯑꯁꯨꯝꯅ ꯑꯍꯜꯁꯤꯡ ꯑꯗꯨꯅ ꯃꯊꯪ ꯃꯊꯪ ꯇꯥꯛꯂꯕꯒꯤ ꯇꯨꯡꯗ, ꯐꯅꯌꯥꯝ ꯁꯥꯡꯅ ꯂꯥꯛꯂꯕꯒꯤ ꯇꯨꯡꯗ ꯑꯆꯧꯕ ꯈꯣꯡꯅꯥꯡ ꯄꯥꯝꯕꯤ ꯑꯃꯒꯤ ꯃꯈꯣꯡ ꯌꯧꯔꯛꯂꯤ꯫ ꯃꯗꯨ ꯎꯕꯗ ꯁꯅꯥꯇꯣꯟꯅ ꯉꯥꯏꯍꯥꯛ ꯄꯣꯊꯥꯈꯤꯁꯤ ꯍꯥꯏꯗꯨꯅ ꯑꯍꯜ ꯑꯃꯗꯤ ꯍꯅꯨꯕꯤꯗꯨꯗ ꯍꯥꯏꯔꯤ꯫ ꯃꯇꯝ ꯑꯗꯨꯗ ꯑꯍꯜ ꯑꯅꯤ ꯑꯗꯨꯅ, "ꯁ꯭ꯋꯥꯏꯗ ꯀꯨꯏꯅ ꯂꯩꯕ ꯌꯥꯕ ꯅꯠꯇꯦ, ꯅꯪꯒꯤ ꯁꯤꯟꯊꯥ ꯋꯥꯠꯂꯤ, ꯆꯠꯂꯁꯤ ꯂꯥꯛꯑꯣ" ꯍꯥꯏꯗꯨꯅ ꯁꯅꯥꯇꯣꯟꯕꯨ ꯅꯝꯗꯨꯅ ꯑꯗꯨꯃꯛ ꯄꯨꯈ꯭ꯔꯦ꯫ ꯑꯁꯨꯝ ꯂꯥꯛꯄꯅ ꯍꯧꯖꯤꯛꯇꯤ ꯑꯇꯣꯞꯄ ꯂꯝ ꯑꯃ ꯌꯧꯔꯛꯂꯤ꯫ ꯍꯥꯏꯔꯤꯕ ꯂꯝ ꯑꯗꯨꯗꯗꯤ ꯂꯩꯔꯤꯕ ꯈꯨꯗꯤꯡꯃꯛ, ꯃꯤ ꯄꯨꯝꯅꯃꯛ ꯑꯗꯣ ꯃꯥꯒꯤ ꯃꯥꯒꯤ ꯊꯕꯛ ꯂꯣꯏꯅꯃꯛ ꯁꯨꯅꯔꯤ꯫ ꯃꯥꯒꯤ ꯃꯥꯒꯤ ꯌꯨꯝ ꯑꯃꯃꯝ ꯂꯣꯏꯅꯃꯛ ꯂꯩ꯫ ꯑꯗꯨꯒꯤꯁꯨ ꯃꯊꯛꯇ ꯌꯨꯝꯁꯤꯡ ꯑꯗꯨꯒꯤ ꯁꯨꯃꯥꯡ ꯃꯥꯡꯒꯣꯟꯁꯤꯡꯗꯁꯨ ꯐꯖ ꯐꯖꯕ ꯂꯩ ꯀꯌꯥ ꯑꯃ ꯊꯥꯔꯤ꯫ ꯃꯗꯨ ꯎꯕꯗ ꯁꯅꯥꯇꯣꯟꯅ, "ꯀꯔꯤꯅꯣꯅꯦ, ꯁꯨꯃꯥꯡꯒꯤ ꯃꯇꯥꯏꯗꯕꯨ ꯂꯩ ꯊꯥꯕ? ꯃꯁꯤꯗꯤ ꯇꯥꯏꯕꯪꯄꯥꯟꯒ ꯆꯞ ꯃꯥꯟꯅꯕꯒꯨꯝ ꯇꯧꯏꯅ꯫ ꯑꯩꯅ ꯂꯥꯛꯂꯤꯕꯁꯤꯕꯨ ꯇꯥꯏꯕꯪꯄꯥꯜꯂꯅꯦ? ꯅꯠꯇ꯭ꯔꯒꯅ ꯑꯩꯁꯤꯕꯨ ꯃꯄꯣꯛ ꯑꯃ ꯄꯣꯛꯂꯕ ꯖꯥꯠꯂꯥ?" ꯑꯁꯨꯝꯅ ꯃꯊꯃꯣꯏꯗ ꯃꯇꯣꯟꯇ ꯃꯈꯜ ꯃꯈꯜ ꯀꯌꯥ ꯈꯟꯖꯤꯜꯂꯤꯉꯩ ꯑꯍꯜ ꯑꯗꯨꯅ, "ꯁꯤ ꯌꯧꯔꯕꯅꯤꯅ ꯅꯪꯒꯤꯁꯨ ꯅꯪꯒꯤ ꯌꯨꯝ ꯑꯃ ꯁꯥꯖꯔꯣ꯫ ꯑꯗꯨꯒ ꯇꯨ, ꯑꯁꯣꯝꯗ ꯂꯩꯔꯤꯕ ꯂꯧꯄꯥꯛ ꯑꯁꯤꯅ ꯅꯪꯒꯤ ꯑꯣꯏꯖꯔꯣ꯫ ꯃꯁꯤꯗꯩꯁꯤꯗ ꯅꯍꯥꯛꯅ ꯂꯧꯎ ꯁꯤꯡꯎ ꯇꯧꯔꯦ ꯍꯥꯏꯔꯒ ꯃꯗꯨꯗꯒꯤ ꯂꯣꯛꯂꯛꯄ ꯃꯍꯩ ꯃꯔꯣꯡꯁꯤꯡ ꯑꯗꯨꯅ ꯅꯪꯒꯤ ꯆꯥꯅꯕ ꯑꯣꯏꯒꯗꯕꯅꯤ꯫ ꯀꯨꯝꯑꯣꯟ ꯈꯨꯗꯤꯡꯅ ꯂꯥꯛꯄꯗ ꯅꯪꯒꯤ ꯃꯔꯤ ꯃꯇꯥꯁꯤꯡ, ꯅꯪꯒꯤ ꯂꯣꯏꯅꯕꯤ ꯑꯃꯗꯤ ꯅꯆꯥ ꯅꯁꯨꯁꯤꯡꯅ ꯀꯜꯂꯛꯄ ꯍꯩꯔꯥꯡ ꯂꯩꯔꯥꯡ ꯆꯤꯟꯖꯥꯛ ꯑꯗꯣ ꯆꯥꯔꯒ ꯅꯪꯒꯤ ꯃꯊꯪꯒꯤ ꯃꯄꯣꯛꯀꯤ ꯑꯐꯕ ꯀꯔꯃ ꯑꯣꯏꯒꯗꯧꯔꯤꯕꯅꯤ꯫ ꯐꯔꯦ ꯐꯔꯦ, ꯄꯣꯊꯥꯍꯧꯔꯣ꯫ ꯇꯥꯏꯕꯪ ꯁꯦꯝꯕ ꯃꯄꯨꯒꯤ ꯁꯤꯟꯊꯥ ꯂꯥꯛꯂꯕꯗ ꯁꯤꯟꯊꯥꯗ ꯑꯣꯏꯅ ꯄꯥꯡꯖꯔꯣ꯫ ꯍꯧꯖꯤꯛꯇꯤ ꯅꯍꯥꯛꯀꯤ ꯂꯩꯐꯝ ꯌꯧꯔꯕꯅꯤꯅ ꯑꯩꯈꯣꯏꯁꯨ ꯑꯃꯨꯛ ꯍꯟꯈ꯭ꯔꯒꯦ꯫" ꯑꯁꯨꯝꯅ ꯍꯥꯏꯔꯝꯂꯒ ꯑꯍꯜ ꯍꯅꯨꯕꯤ ꯑꯗꯨꯒ ꯍꯅꯨꯕ ꯑꯗꯨꯒ ꯆꯠꯃꯤꯟꯅꯈ꯭ꯔꯦ꯫ ꯑꯗꯨꯒ ꯃꯐꯝ ꯃꯔꯥꯡ ꯈꯪꯗꯅ ꯑꯗꯨꯃꯛ ꯃꯥꯡꯈ꯭ꯔꯦ꯫ ꯁꯣꯝꯗꯅ ꯁꯅꯥꯇꯣꯟ ꯇꯧꯐꯝ ꯈꯪꯗꯦ꯫ ꯃꯍꯥꯛꯅ ꯂꯩꯔꯤꯕ ꯃꯐꯝ ꯑꯗꯨꯗ ꯑꯗꯨꯃꯛ ꯂꯦꯞꯂꯒ ꯂꯩꯔꯤ꯫ ꯃꯁꯤꯗꯒꯤꯗꯤ ꯃꯈꯣꯏ ꯃꯤꯑꯣꯏ ꯀꯌꯥ ꯆꯪꯁꯤꯜꯂꯛꯂꯒ, "ꯀꯩꯗꯧꯔꯦ ꯏꯕꯨꯡꯉꯣ, ꯅꯪꯗꯤ ꯉꯁꯤꯇꯪ ꯂꯥꯛꯄ꯭ꯔꯣ?" ꯍꯥꯏꯗꯨꯅ ꯍꯪꯉꯤ꯫ ꯃꯇꯝ ꯑꯗꯨꯗ ꯁꯅꯥꯇꯣꯟꯅ, "ꯍꯣꯏ, ꯑꯩ ꯉꯁꯤꯇꯪ ꯂꯥꯏꯔꯩꯕꯥꯛ ꯑꯁꯤꯗ ꯊꯨꯡꯂꯨꯔꯕꯅꯤ" ꯍꯥꯏꯔꯤ꯫ ꯃꯁꯤꯗꯒꯤꯗꯤ ꯂꯩꯔꯝꯂꯤꯕ ꯃꯌꯥꯝꯁꯤꯡ ꯑꯗꯨꯅ, "ꯑꯗꯨ ꯑꯣꯏꯔꯕꯗꯤ ꯐꯔꯦ, ꯑꯩꯈꯣꯏ ꯇꯥꯛꯄꯤꯒꯦ ꯂꯥꯛꯑꯣ" ꯍꯥꯏꯗꯨꯅ ꯂꯧꯁꯤꯡ ꯎꯕꯒꯤ ꯅꯤꯌꯣꯝꯁꯤꯡ ꯑꯃꯗꯤ ꯌꯨꯝ ꯁꯥꯕꯒꯤ ꯅꯤꯌꯣꯝ, ꯆꯥꯛ ꯏꯁꯤꯡ ꯊꯣꯡꯕꯒꯤ ꯅꯤꯌꯣꯝ ꯂꯣꯏꯅꯃꯛ ꯇꯥꯛꯄꯤ ꯇꯝꯕꯤꯈ꯭ꯔꯦ꯫ ꯇꯁꯦꯡꯅ ꯃꯍꯥꯛꯅ ꯀꯜꯂꯤꯉꯩꯗ ꯍꯩꯈꯤꯕꯁꯤꯡ ꯑꯗꯣ ꯂꯣꯏꯅꯃꯛ ꯀꯥꯎꯈ꯭ꯔꯕꯅꯤ꯫ ꯅꯧꯅ ꯑꯃꯨꯛ ꯂꯣꯏꯅꯃꯛ ꯇꯝꯅꯔꯤ꯫ ꯃꯇꯧ ꯑꯁꯨꯝꯅ ꯁꯅꯥꯇꯣꯟ ꯌꯨꯝ ꯑꯃ ꯁꯥꯖꯔꯦ꯫ ꯑꯗꯨꯒ ꯃꯍꯥꯛꯁꯨ ꯂꯧꯎ ꯁꯤꯡꯎ ꯇꯧꯗꯨꯅ ꯃꯇꯝ ꯈꯔ ꯂꯩꯔꯛꯈꯤ꯫ ꯃꯇꯝꯅ ꯑꯁꯨꯝ ꯍꯧꯈꯤꯕꯅ ꯆꯍꯤ ꯑꯃ ꯐꯥꯖꯤꯜꯂꯛꯂꯕꯗ ꯃꯍꯥꯛꯀꯤ ꯂꯣꯏꯅꯕꯤ ꯊꯣꯏꯅꯨꯅ ꯃꯍꯥꯛꯀꯤ ꯆꯍꯤꯒꯤ ꯐꯤꯔꯣꯏ ꯀꯠꯂꯛꯈꯤ꯫ ꯐꯤꯔꯣꯏ ꯀꯠꯂꯛꯄ ꯑꯗꯨꯗ ꯁꯅꯥꯇꯣꯟ ꯌꯥꯝꯅ ꯍꯔꯥꯎꯅ ꯂꯥꯏꯔꯩꯕꯥꯛꯇꯒꯤ ꯇꯥꯏꯕꯪꯄꯥꯟꯗ ꯀꯨꯝꯊꯔꯛꯇꯨꯅ ꯃꯍꯥꯛꯀꯤ ꯂꯣꯏꯅꯕꯤꯅ ꯀꯠꯂꯤꯕꯁꯤꯡ ꯑꯗꯣ ꯃꯍꯥꯛꯅ ꯐꯪꯈꯤ꯫ ꯃꯇꯧ ꯑꯁꯨꯝꯅ ꯁꯅꯥꯇꯣꯟ ꯃꯍꯥꯛ ꯃꯇꯝ ꯈꯔ ꯂꯥꯏꯔꯩꯕꯥꯛꯇ ꯂꯩꯔꯝꯂꯕꯒꯤ ꯇꯨꯡꯗ ꯁꯅꯥꯇꯣꯟ ꯃꯍꯥꯛꯁꯨ ꯇꯥꯏꯕꯪ ꯃꯄꯣꯛꯇ ꯑꯃꯨꯛ ꯍꯟꯅ ꯄꯣꯛꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤ ꯑꯩꯅ ꯄꯥꯊꯣꯛꯆꯕ ꯃꯇꯝꯗ ꯁꯣꯏꯈꯤ ꯂꯥꯟꯈꯤꯕ, ꯑꯔꯣꯟ ꯑꯔꯥꯟ ꯈꯤꯕꯤꯛ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯇꯨꯡ ꯇꯥꯔꯛꯄꯗꯁꯨ ꯅꯨꯡꯉꯥꯏ ꯅꯨꯡꯉꯥꯏꯕ ꯋꯥꯔꯤ ꯀꯌꯥ ꯄꯨꯗꯨꯅ ꯂꯥꯛꯆꯒꯦ꯫ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫